ꯁꯤꯐꯥꯏꯒꯤ ꯁꯤꯐꯥꯏ ꯉꯥꯛꯇ ꯉꯥꯛꯇꯨꯅ ꯂꯩꯔꯕ ꯃꯐꯝꯁꯤꯗꯕꯨ ꯀꯅꯥꯕꯨ ꯀꯤꯗꯨꯅ ꯂꯣꯜꯂꯤꯕ ꯊꯣꯡꯅꯣ? ꯍꯩ! ꯍꯩ! ꯑꯩꯈꯣꯏ ꯏꯇꯩꯃꯁꯤꯅ ꯀꯤꯒꯟꯕꯁꯤꯅꯕ ꯁꯩꯇꯥ꯫ ꯆꯤꯐ ꯃꯤꯅꯤꯁꯇꯔꯒꯤ ꯕꯪꯒ꯭ꯂꯣꯁꯤꯗ ꯂꯩꯔꯤꯁꯤ ꯐꯥꯎꯕ ꯀꯅꯥꯕꯨ ꯀꯤꯗꯨꯅ ꯂꯣꯜꯂꯤꯕ ꯊꯣꯡꯅꯣ ꯈꯪꯗꯦꯅꯦ꯫ ꯀꯤꯒꯗꯕ ꯃꯕꯨꯡ ꯑꯣꯏꯗꯤ ꯀꯤꯗ꯭ꯔꯗꯅ, ꯀꯤꯔꯣꯏꯗꯕ ꯀꯅꯥꯕꯨ ꯀꯤꯗꯨꯅ ꯂꯣꯜꯂꯤꯕ ꯊꯣꯡꯅꯣ? ꯍꯩ! ꯍꯩ, ꯁꯟꯇ꯭ꯔꯤ ꯇꯥ ꯃꯆꯥ, ꯅꯈꯣꯏ ꯂꯩꯔꯕ ꯈꯪ꯫ ꯍꯩ! ꯍꯣꯏ꯫ ꯍꯣꯏ, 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 ꯁꯨꯕꯣ꯫ ꯀꯔꯤ ꯅꯪ ꯂꯥꯎ ꯈꯣꯡ ꯇꯧꯔꯤꯗꯨꯕ, ꯍꯥ? ꯃꯁꯤ ꯑꯉꯥꯡ ꯑꯁꯤꯗꯤ, ꯑꯉꯥꯡꯁꯤ ꯀꯤꯕꯅ ꯑꯃꯠꯇ ꯃꯄꯥꯟ ꯊꯣꯛꯄ ꯉꯝꯃꯔꯣꯏꯅꯦ꯫ ꯅꯪ ꯉꯔꯥꯡ ꯂꯥꯛꯏꯕꯁꯤ ꯄꯥꯎ ꯇꯥꯔꯦ꯫ ꯃꯄꯥꯟꯒꯤ ꯄꯥꯎ ꯀꯔꯤ ꯂꯩꯔꯕ? ꯂꯥꯎ, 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 ꯀꯜꯀꯇꯥ ꯐꯝꯃꯨ ꯂꯥꯎ꯫ ꯃꯅꯤꯄꯨꯔ ꯚꯕꯟꯒꯤ ꯔꯦꯁꯤꯗꯦꯟꯠ ꯀꯝ ꯁ꯭ꯇꯥꯐ ꯉꯁꯤꯃꯨꯛ ꯁꯤꯟꯗꯣꯛꯄꯤꯌꯨ, ꯇꯥꯆꯧ꯫ ꯀꯩꯗꯧꯔꯒꯦꯅꯦ? ꯃꯤ ꯃꯁꯛ ꯈꯪꯗꯦꯅꯦ, ꯇꯥꯆꯧ꯫ ꯑꯗꯨꯅ ꯃꯅꯤꯄꯨꯔꯒꯤ ꯈꯨꯗꯣꯡ ꯊꯤꯅꯤꯡꯉꯥꯏ ꯑꯣꯏꯔꯕ ꯆꯤꯡꯒꯤ ꯂꯝꯗꯝ ꯑꯃꯗ ꯉꯁꯤꯃꯛ, ꯍꯧꯖꯤꯛꯃꯛ ꯇ꯭ꯔꯥꯟꯁꯐꯔ ꯑꯣꯔꯗꯔ ꯊꯣꯛꯇꯕ ꯁꯨꯛꯌꯥꯃꯛ ꯌꯥꯔꯣꯏ꯫ ꯇ꯭ꯔꯥꯟꯁꯐꯔꯕꯨ ꯈꯨꯗꯛꯇ ꯊꯣꯛꯄ ꯌꯥꯕ꯭ꯔꯣ? ꯀꯩꯗꯧꯔꯒꯦ ꯍꯥꯏꯌꯨꯅꯦ꯫ ꯑꯩ ꯁꯨꯕꯣꯟꯅꯤ, ꯆꯤꯐ ꯃꯤꯅꯤꯁꯇꯔꯒꯤ ꯃꯅꯥꯎ ꯅꯨꯄꯥꯅꯤ ꯍꯥꯏꯗꯨꯅ ꯁꯛ ꯇꯥꯛꯂꯕ ꯐꯥꯎ ꯃꯕꯨꯡ ꯑꯩꯕꯨ ꯃꯁꯛ ꯈꯪꯗꯦ, ꯇꯥꯆꯧ꯫ ꯑꯗꯨꯅ ꯇꯥꯆꯧ, ꯀꯂꯀꯇꯥ ꯃꯅꯤꯄꯨꯔ ꯚꯕꯟꯒꯤ ꯑꯦꯗꯃꯤꯅꯤꯁꯇ꯭ꯔꯦꯇꯤꯚ ꯑꯣꯐꯤꯁꯥꯔ ꯑꯣꯏꯔꯤꯕ ꯏꯕꯨꯡꯉꯣ ꯁꯨꯔꯦꯟꯗ꯭ꯔꯗꯣ, ꯃꯥ ꯂꯩꯔꯝꯗ꯭ꯔꯕ ꯃꯕꯨꯡꯉꯣ ꯑꯩꯒꯤ ꯏꯀꯨꯟ ꯆꯞ ꯆꯥꯅ ꯈꯪꯒꯗꯕꯅꯤ꯫ ꯃꯤ ꯎꯁꯤꯠꯇꯕ ꯁꯥꯔ꯫ ꯍꯥꯏ, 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 ꯁꯨꯕꯣꯜ, ꯅꯪ ꯑꯉꯥꯡ ꯅꯠꯇ꯭ꯔꯕꯅꯤ꯫ ꯆꯍꯤ 80 ꯍꯦꯜꯂꯕꯅꯤ꯫ ꯅꯪꯒꯤ ꯆꯍꯤ ꯃꯇꯥꯡꯒꯤ ꯁꯥꯎꯒꯠꯄ ꯆꯠꯆꯗꯦ꯫ ꯇꯞꯊꯧ, ꯇꯞꯊꯧ, ꯇꯞꯊꯧ꯫ ꯑꯗꯨ ꯑꯗꯥ ꯈꯪꯗꯦ, ꯇꯥꯆꯧ, ꯉꯁꯤꯃꯛ, ꯍꯧꯖꯤꯛꯃꯛ ꯇ꯭ꯔꯥꯟꯁꯐꯔ ꯑꯣꯔꯗꯔ ꯊꯣꯛꯇꯕ ꯁꯨꯛꯌꯥꯃꯛ ꯌꯥꯔꯣꯏ, ꯇꯥꯆꯧ꯫ ꯍꯣꯏ, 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 ꯍꯣꯏ꯫ ꯌꯥꯔꯣꯏ, ꯌꯥꯔꯣꯏ, ꯅꯪꯒꯤ ꯇ꯭ꯔꯥꯟꯁꯐꯔꯗꯣ ꯌꯥꯝ ꯊꯨꯅ ꯊꯣꯛꯄ ꯌꯥꯔꯣꯏ꯫ ꯉꯁꯤꯁꯨ ꯁꯨꯇꯤꯅꯤ꯫ ꯅꯪꯅ ꯊꯣꯛꯇꯕ ꯌꯥꯗꯦ ꯍꯥꯏꯔꯒ ꯍꯪꯆꯤꯠ ꯅꯤꯡꯊꯧꯀꯥꯕ ꯅꯨꯃꯤꯠꯇ ꯌꯦꯡꯉꯁꯤ꯫ ꯌꯥꯗꯦ, ꯌꯥꯗꯦ, ꯌꯦꯡꯕ ꯁꯨꯡꯌꯥꯃꯛ ꯌꯥꯔꯣꯏ꯫ ꯍꯧꯖꯤꯛꯃꯛ ꯊꯣꯛꯄꯤꯌꯨ, ꯇꯥꯆꯧ꯫ ꯃꯁꯤ ꯑꯉꯥꯡ ꯑꯁꯤꯒꯤ ꯃꯔꯩꯁꯤꯗꯤ꯫ ꯐꯔꯦ, ꯐꯔꯦ, ꯐꯔꯦ꯫ ꯑꯩ ꯑꯣꯔꯗꯔꯗꯣ ꯌꯥꯝ ꯊꯨꯅ ꯊꯣꯛꯅꯕ ꯍꯣꯠꯅꯔꯒꯦ꯫ ꯑꯗꯨꯒ ꯇꯥꯆꯧ, ꯆꯦꯟꯅꯥꯏꯗ ꯂꯩꯔꯤꯕ ꯅꯁꯨ ꯅꯨꯄꯥ ꯑꯍꯟꯗꯣ ꯀꯔꯤ ꯀꯔꯤꯅꯣ ꯗ꯭ꯔꯒ ꯆꯥꯏ ꯍꯥꯏꯕ꯭ꯔꯥ? ꯗꯤꯜꯂꯤꯗ ꯂꯩꯕ ꯃꯃꯥꯟꯅꯕ ꯑꯃꯅ ꯑꯩꯉꯣꯟꯗ ꯄꯥꯎ ꯇꯝꯃꯤ꯫ ꯃꯗꯨꯒꯤ ꯑꯉꯥꯡꯗꯣ ꯌꯣꯛꯄꯒꯤ ꯍꯤꯡꯉꯔꯣꯏꯗꯕ ꯑꯉꯥꯡꯅꯤ, ꯃꯄꯥ ꯃꯄꯨ ꯅꯣꯔꯣꯛ ꯇꯥꯅꯕ ꯄꯣꯛꯂꯕ ꯑꯉꯥꯡ꯫ ꯍꯤꯡꯉꯔꯣꯏꯗꯕ꯫ ꯑꯩ ꯃꯄꯥ ꯊꯥꯒꯦ꯫ ꯌꯥꯝ ꯊꯨꯅ ꯀꯧꯊꯣꯛꯂꯨꯒꯦ꯫ ꯑꯗꯨꯒ ꯇꯥꯆꯧ, ꯗꯤꯜꯂꯤꯗ ꯂꯩꯔꯤꯕ ꯑꯩꯒꯤ ꯐ꯭ꯂꯦꯠꯇꯨꯒꯤ ꯍꯦꯛ ꯃꯈꯥ ꯊꯪꯕꯗ ꯂꯩꯔꯤꯕ ꯐ꯭ꯂꯦꯠ, ꯕꯔꯨꯟ ꯃꯤꯇ꯭ꯔꯅ ꯂꯩꯔꯝꯕ ꯐ꯭ꯂꯦꯠꯇꯣ, ꯃꯗꯨ ꯌꯣꯜꯂꯅꯤ ꯍꯥꯏꯔꯤ꯫ ꯍꯥꯏ, ꯍꯥꯏ꯫ ꯑꯗꯨꯗꯤ ꯏꯆꯥ ꯅꯨꯄꯥ ꯑꯇꯣꯝꯕꯒꯤ ꯂꯩꯕꯤꯔꯁꯤꯗꯅ꯫ ꯌꯥꯏ, ꯌꯥꯏ, ꯌꯥꯏ꯫ ꯑꯩꯗꯤ ꯌꯥꯏ, ꯌꯥꯏ꯫ ꯏꯆꯥ ꯏꯁꯨꯁꯤꯡꯁꯦ ꯃꯅꯤꯄꯨꯔꯁꯤꯗ ꯑꯃꯠꯇ ꯊꯝꯅꯤꯡꯗ꯭ꯔꯦ꯫ ꯆꯤꯐ ꯃꯤꯅꯤꯁꯇꯔ ꯑꯣꯏꯔꯤꯕ ꯑꯩ ꯐꯥꯎꯕꯅ ꯂꯩꯕ ꯅꯨꯡꯉꯥꯏꯇꯕ ꯂꯝꯗꯝꯁꯤꯗ ꯀꯅꯥꯅꯣ ꯂꯩꯕ ꯅꯨꯡꯉꯥꯏꯒꯗꯧꯔꯤꯁꯤꯕꯣ? ꯂꯩꯕ ꯅꯨꯡꯉꯥꯏꯕ ꯍꯥꯏꯕꯁꯤꯗꯤ ꯂꯩꯕ ꯍꯩꯕꯒꯤ ꯃꯈꯥ ꯌꯥꯝꯅ ꯄꯣꯜꯂꯤ, ꯇꯥꯆꯧ꯫ ꯁꯨꯕꯣ꯫ ꯑꯩꯗꯤ ꯅꯨꯡꯉꯥꯏꯔꯤꯕꯅꯤꯅꯦ꯫ ꯑꯉꯥꯡꯁꯤꯡ ꯅꯣꯡꯃꯩ ꯄꯥꯏꯕ ꯂꯥꯜꯍꯧꯕꯁꯤꯡꯒꯤ ꯃꯈꯣꯏꯒꯤ ꯆꯥꯛꯊꯥꯛ ꯈꯔ ꯈꯔ ꯈꯥꯏꯕꯤꯈ꯭ꯔꯒ ꯂꯣꯏꯔꯦ꯫ ꯃꯗꯨꯒꯤ ꯗꯕꯟꯗ ꯑꯃꯨꯛ ꯏꯆꯤꯜ ꯏꯅꯥꯎꯅ ꯄꯨꯂꯞ ꯇꯥꯟꯁꯤꯜꯂꯒ ꯂꯣꯏꯔꯦ꯫ ꯇꯥꯆꯧ, ꯂꯥꯏ ꯐꯠꯇꯕ ꯇꯥꯏꯅꯕ ꯍꯩꯇꯕꯁꯦ ꯃꯤ ꯋꯥꯕꯅꯤ, ꯇꯥꯆꯧ꯫ ꯅꯣꯡꯃꯇ ꯀꯥꯡꯗꯦ꯫ ꯑꯗꯨꯗ ꯍꯥꯠꯂꯦꯒ, ꯑꯗꯨꯗ ꯀꯥꯞꯄꯦꯒ꯫ ꯗ꯭ꯔꯥꯅꯥ, ꯕꯟ, ꯏꯁꯇ꯭ꯔꯥꯏꯛ꯫ ꯉꯁꯤꯅ ꯁꯤꯄꯥꯏꯅ ꯃꯤ ꯑꯃ ꯀꯥꯞꯄꯝꯃꯤ ꯋꯥꯀꯠ ꯑꯃ ꯂꯥꯛꯀꯅꯤ꯫ ꯍꯌꯦꯡꯅ ꯅꯍꯥꯔꯣꯜꯅ ꯀꯥꯞꯄꯝꯃꯦꯅ ꯋꯥꯀꯠ ꯑꯃ ꯂꯥꯛꯀꯅꯤ꯫ ꯋꯥꯀꯠ ꯑꯃꯒꯤ ꯋꯥꯔꯤ ꯁꯥꯔꯤꯉꯩꯗ ꯑꯇꯣꯞꯄ ꯋꯥꯀꯠ ꯑꯃ ꯍꯦꯛꯇ ꯂꯥꯛꯀꯅꯤ꯫ ꯂꯝꯗꯝꯁꯤꯒꯤ ꯃꯩꯔꯥ ꯄꯥꯏꯕꯤ ꯁꯪꯁꯊꯥꯟꯒꯤ ꯂꯨꯞꯅ ꯃꯔꯣꯜ ꯑꯃ, ꯅꯨꯄꯥꯁꯤꯡꯒꯤ ꯂꯨꯞꯅ ꯃꯔꯣꯜ ꯑꯃ, ꯂꯥꯏꯔꯤꯛ ꯂꯥꯏꯁꯨ ꯍꯩꯔꯕ ꯅꯍꯥꯔꯣꯜꯁꯤꯡꯅ ꯃꯔꯣꯜ ꯑꯃ, ꯁꯔꯀꯥꯔꯒꯤ ꯀꯔꯃꯆꯥꯔꯤꯁꯤꯡꯅ ꯊꯕꯛ ꯁꯨꯅꯤꯡꯗꯅ ꯇꯣꯂꯣꯞ ꯍꯦꯟꯒꯠꯍꯟꯅꯤꯡꯂꯕ ꯂꯝꯗꯝꯁꯤꯗ ꯏꯌꯥꯝꯕꯅ ꯆꯤꯐ ꯃꯤꯅꯤꯁꯇꯔ ꯑꯣꯏꯕꯁꯦ ꯃꯩꯊꯛꯇ ꯐꯝꯕꯅꯤ, ꯁꯨꯕꯣꯙ꯫ ꯒꯨꯟꯗꯥ ꯇꯧꯕ ꯇꯥꯏ, ꯇꯥꯆꯧ꯫ ꯊꯥꯏꯅ ꯖꯄꯥꯟ ꯂꯥꯟ ꯃꯅꯨꯡꯗ ꯅꯅꯥꯎꯅ ꯁꯤꯕ ꯅꯥꯕ ꯈꯪꯗ ꯃꯈꯩ ꯇꯥꯟꯁꯤꯜꯂꯨꯕ ꯂꯟ ꯃꯌꯥꯝ ꯑꯗꯨ ꯍꯩ, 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 ꯁꯨꯕꯣꯙ, ꯁꯨꯕꯣꯙ꯫ ꯋꯥꯐꯝꯗꯨ ꯃꯇꯥꯡ ꯁ꯭ꯋꯥꯏꯗ ꯄꯟꯕ ꯌꯥꯕ ꯅꯠꯇꯦꯅꯦ, ꯃꯁꯤ꯫ ꯑꯗꯨꯅ ꯇꯥꯆꯧ, ꯂꯥꯏ ꯂꯥꯏꯕꯁꯤꯡꯁꯦ ꯊꯦꯡꯅꯅꯕ ꯃꯟꯇ꯭ꯔꯤ ꯑꯩꯈꯣꯏ ꯅꯣꯡꯃ ꯌꯦꯞꯄ ꯇꯥꯏ꯫ ꯁꯨꯕꯣꯙ꯫ ꯑꯍꯜ ꯑꯣꯏꯔꯦ ꯍꯥꯏꯗꯨꯅ ꯋꯥꯈꯜ ꯄꯨꯛꯅꯤꯡ ꯑꯗꯨꯛ ꯌꯥꯝ ꯁꯣꯟꯊꯕꯤꯒꯗꯕ ꯅꯠꯇꯦ꯫ ꯍꯧꯖꯤꯛꯀꯤ ꯃꯇꯝꯁꯦ ꯒꯨꯟꯗꯥ ꯔꯥꯖ ꯃꯇꯝꯅꯤ꯫ ꯇꯥꯆꯧꯅ ꯁꯥꯁꯟ ꯇꯧꯔꯤꯕ ꯂꯩꯕꯥꯛꯁꯦ ꯂꯥꯟꯒꯤ ꯂꯩꯕꯥꯛ꯫ ꯃꯤꯠ ꯅꯥ ꯆꯣꯏꯕ ꯌꯥꯕ ꯃꯇꯝ ꯅꯠꯇꯦ ꯇꯥꯆꯧ, ꯁꯤꯕ ꯃꯇꯝꯗ ꯁꯤꯔꯒ ꯂꯣꯏꯔꯦ ꯀꯥ꯫ ꯍꯣꯏ, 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 ꯍꯣꯏ꯫ ꯑꯩ ꯒꯨꯟꯗꯥ ꯍꯩꯇꯦ꯫ ꯅꯪꯒꯤ ꯀꯣꯛꯇꯣ ꯏꯌꯥꯝꯕꯗ ꯄꯥꯜꯂꯨ ꯌꯥꯗꯦ꯫ ꯅꯈꯣꯏꯅ ꯀꯟꯅ ꯍꯣꯠꯅꯗꯨꯅ ꯏꯌꯥꯝꯕꯕꯨ ꯆꯤꯐ ꯃꯤꯅꯤꯁꯇꯔ ꯑꯣꯏꯍꯜꯂꯕꯁꯨ ꯏꯌꯥꯝꯕꯁꯦ ꯄꯣꯊꯥꯕ ꯁꯨꯡꯉꯝ ꯉꯝꯗꯦ꯫ ꯑꯍꯜꯁꯨ ꯑꯣꯏꯔꯦ꯫ ꯍꯟꯗꯛꯀꯤ ꯇꯥꯔꯝꯁꯤ ꯂꯣꯏꯕꯒꯗꯤ ꯏꯆꯥꯁꯤꯡ ꯑꯃ ꯊꯥꯗꯣꯛꯂꯁꯤꯔꯥ ꯍꯥꯏꯅ ꯈꯜꯂꯕꯅꯤ꯫ ꯀꯥꯏꯗꯦ, ꯀꯥꯏꯗꯦ, ꯇꯥꯆꯧ꯫ ꯑꯩꯒꯤ ꯏꯆꯥꯅꯨꯄꯥ ꯑꯇꯣꯝꯕ, ꯅꯆꯥꯅꯨꯄꯥ ꯑꯇꯣꯝꯕꯗꯣ, ꯃꯗꯨ ꯑꯣꯏꯅ ꯇꯥꯆꯧꯒꯤ ꯃꯍꯨꯠ ꯍꯦꯛꯇ ꯁꯤꯜꯍꯟꯖꯒꯦ꯫ ꯍꯣꯏ, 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 ꯍꯣꯏ꯫ ꯆꯟꯗ꯭ꯔꯕꯤꯗꯤ ꯃꯃꯥꯡꯒꯤ ꯆꯦꯡ ꯁꯄ꯭ꯂꯥꯏꯒꯤ ꯁ꯭ꯀꯦꯟꯗꯜꯗ ꯆꯦꯟꯅꯕꯅꯤꯅ, ꯅꯍꯥꯔꯣꯜ ꯅꯣꯡꯃꯩ ꯄꯥꯏꯕꯁꯤꯅ ꯏꯔꯥꯡ ꯍꯧꯔꯛꯀꯅꯤ꯫ ꯃꯥꯗꯤ ꯗꯤꯜꯂꯤꯗ ꯑꯗꯨꯝ ꯂꯩꯖꯁꯅꯨ꯫ ꯑꯩꯈꯣꯏꯅ ꯕꯨꯙꯤ ꯂꯧꯁꯤꯡ ꯆꯥꯎꯔꯛꯇ꯭ꯔꯤꯉꯩꯁꯤꯗ ꯑꯉꯥꯡꯁꯤꯡꯒꯤ ꯑꯗꯨꯛ ꯈꯟꯊꯕꯤꯕ ꯍꯥꯏꯕꯗꯨꯅꯦ꯫ ꯁꯨꯕꯣꯙ꯫ ꯅꯍꯥꯔꯣꯜ ꯅꯣꯡꯃꯩ ꯄꯥꯏꯕꯁꯤꯡꯒ ꯍꯥꯏꯔꯨꯔꯒꯗꯤ ꯃꯈꯣꯏꯒꯤ ꯂꯨꯄꯥ ꯂꯥꯈ ꯈꯔ ꯈꯔ ꯈꯥꯏꯕꯤꯈ꯭ꯔꯒ ꯂꯣꯏꯔꯦ꯫ ꯍꯣꯏ꯫ ꯂꯩꯕꯥꯛ ꯄ꯭ꯔꯖꯥꯁꯨ ꯃꯗꯨ ꯃꯉꯥꯏ, ꯃꯈꯣꯏꯒꯤꯁꯨ ꯂꯨꯄꯥ ꯈꯔ ꯈꯔ ꯌꯦꯟꯊꯣꯛꯄꯤꯈ꯭ꯔꯒ ꯂꯣꯏꯔꯦ꯫ ꯃꯆꯤꯟ ꯃꯅꯥꯎ ꯑꯁꯨꯛ ꯌꯥꯝꯅ ꯈꯨꯀꯟ ꯄꯥꯡꯒꯟꯅ ꯂꯩꯔꯤꯉꯩꯁꯤꯗ ꯃꯥ ꯅꯠꯇꯔꯗꯤ ꯇꯥꯆꯧꯒꯤ ꯃꯍꯨꯠ ꯁꯤꯟꯅꯕ ꯂꯩꯔꯣꯏ, ꯂꯩꯔꯣꯏ꯫ ꯍꯣꯏ, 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 ꯍꯣꯏ꯫ ꯋꯥꯐꯝꯗꯣ ꯏꯆꯤꯜ ꯏꯅꯥꯎ ꯌꯥꯝ ꯆꯤꯛꯅ ꯏꯪꯅ ꯇꯥꯟꯅꯕ ꯇꯥꯕꯅꯤꯀꯣ꯫ ꯍꯜꯂꯣ, ꯀꯅꯥꯅꯣ? ꯂꯩ, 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 ꯄꯥꯏꯍꯜꯂꯛꯀꯦ, ꯄꯥꯏꯍꯜꯂꯛꯀꯦ꯫ ꯉꯥꯏꯍꯥꯛ ꯄꯥꯏꯈꯣꯀꯣ, ꯑꯩ ꯄꯥꯏꯒꯦ, ꯑꯩ ꯄꯥꯏꯒꯦ꯫ ꯀꯦꯟꯗ꯭ꯔꯒꯤ ꯑꯉꯥꯡꯁꯤꯡ ꯑꯣꯏꯔ ꯃꯥꯜꯂꯦ꯫ ꯀꯔꯤ ꯀꯔꯤꯅꯣ ꯏꯟꯊꯤꯖꯅ ꯑꯝꯇ ꯍꯥꯏꯕꯤꯈꯣ, ꯇꯥꯆꯧ꯫ ꯀꯅꯥꯅꯣ? ꯍꯥꯏ, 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 ꯍꯥꯏ꯫ ꯑꯦꯗꯨꯀꯦꯁꯟ ꯃꯤꯅꯤꯁꯇꯔꯗ ꯍꯥꯏꯈ꯭ꯔꯕꯅꯤꯅꯦ꯫ ꯅꯣꯏ ꯅꯣꯡꯃ ꯅꯤꯅꯤ ꯉꯥꯏꯔꯣꯗꯅ꯫ ꯌꯥꯔꯦ, ꯌꯥꯔꯦ, ꯊꯝꯃꯣ, ꯊꯝꯃꯣ, ꯊꯝꯃꯣ꯫ ꯇꯥꯆꯧ, ꯁꯤꯐꯥꯏ ꯕꯇꯥꯂꯤꯌꯟ ꯑꯍꯨꯝ ꯍꯥꯡꯒꯅꯤ ꯍꯥꯏꯕꯁꯦ ꯆꯨꯝꯕ꯭ꯔꯥ, ꯇꯥꯆꯧ? ꯑꯅꯤ ꯑꯃ ꯍꯥꯟꯅ ꯍꯥꯡꯅꯕꯗꯤ ꯄ꯭ꯂꯥꯟ ꯂꯣꯏꯔꯦ꯫ ꯑꯩꯈꯣꯏꯒꯤ ꯂꯝꯗꯝꯁꯤꯗꯗꯤ ꯏꯟꯗꯁꯇ꯭ꯔꯤ ꯂꯤꯡꯈꯠꯂꯨꯕ, ꯆꯥꯎꯈꯠꯅꯕ ꯊꯧꯔꯥꯡ ꯇꯧꯔꯨꯕ ꯑꯃꯠꯇ ꯃꯥꯏ ꯄꯥꯛꯇꯦ꯫ ꯁꯦꯜ ꯇꯤꯡꯅ ꯇꯣꯛꯏ꯫ ꯑꯗꯨꯒꯤ ꯁꯔꯨꯛ ꯃꯤꯁꯤꯡꯒꯤ ꯇꯪꯈꯥꯏ ꯑꯃꯗꯤ ꯁꯤꯐꯥꯏ ꯑꯣꯏꯍꯟꯕ, ꯁꯤꯐꯥꯏ ꯔꯥꯏꯖ ꯑꯣꯏꯍꯟꯕꯅ ꯆꯞ ꯆꯥꯔꯕꯅꯤ꯫ ꯑꯩꯅ ꯇꯥꯆꯧꯒꯤ ꯃꯅꯥꯛꯇ ꯆꯠꯂꯨꯅꯤ ꯍꯥꯏꯕꯗꯨꯗ ꯅꯃꯧ ꯅꯨꯄꯤ ꯑꯇꯣꯝꯕꯤꯗꯨꯒ ꯅꯆꯥꯅꯨꯄꯥ ꯑꯍꯟꯗꯨꯒꯅ ꯀꯔꯤ ꯀꯔꯤꯅꯣ ꯃꯈꯣꯏꯒꯤ ꯃꯃꯥꯟꯅꯕꯁꯤꯡꯒꯤ ꯃꯃꯤꯡ ꯃꯊꯥ ꯌꯥꯎꯕ ꯃꯤꯒꯤ ꯂꯤꯁ ꯑꯣꯏꯔ ꯃꯥꯜꯂꯦ꯫ ꯃꯁꯤ ꯇꯥꯆꯧꯗ ꯑꯃꯨꯛꯇ ꯄꯤꯕꯤꯌꯨ ꯍꯥꯏꯗꯨꯅ ꯑꯉꯥꯡꯁꯤꯡꯗꯨꯅ ꯁꯤꯟꯅꯔꯛꯄꯅꯤ, ꯇꯥꯆꯧ꯫ ꯁꯤꯐꯥꯏ ꯈꯟꯕ, ꯁꯔꯀꯥꯔꯒꯤ ꯊꯕꯛ ꯂꯧꯕꯁꯤꯗꯤ ꯑꯩꯈꯣꯏꯒꯤ ꯏꯆꯥ ꯏꯃꯧ ꯑꯣꯏꯅ ꯇꯧꯍꯟ ꯐꯔꯦꯅꯦ꯫ ꯍꯥ? ꯑꯩꯈꯣꯏꯅ ꯇꯧꯕ ꯊꯕꯛꯁꯤꯗ ꯃꯈꯣꯏꯅ ꯑꯁꯨꯛ ꯌꯥꯝ ꯈꯨꯠ ꯊꯤꯡꯖꯤꯜꯂꯤꯁꯤ ꯀꯔꯤꯒꯤꯅꯣ? ꯑꯥꯏ, ꯑꯥꯏ, ꯁꯨꯕꯣꯜ, ꯇꯥꯆꯧ꯫ ꯅꯪꯁꯨ ꯒ꯭ꯌꯥꯟ ꯇꯥꯎ꯫ ꯑꯣ꯫ ꯑꯉꯥꯡꯁꯤꯡꯒꯤ ꯃꯇꯧꯁꯤꯅ꯫ ꯍꯣꯏ, ꯍꯣꯏ, ꯑꯗꯨꯕꯨꯗꯤ ꯌꯦꯡꯗꯁꯨ ꯌꯥꯄꯣꯠꯇꯦꯀꯣ꯫ ꯍꯅꯨꯊꯪꯁꯦ ꯅꯪꯕꯣ, ꯃꯤꯅ ꯅꯨꯡꯁꯤꯔꯔꯣꯏ ꯍꯥꯏꯕꯅꯤꯅꯦ ꯅꯪꯕꯣ꯫ ꯅꯅꯥꯅꯒ ꯃꯔꯣꯜ ꯑꯃ ꯇꯥꯊꯤꯔꯦ꯫ ꯔꯤꯛꯁꯣ ꯗ꯭ꯔꯥꯏꯚꯔ ꯑꯗꯨꯅ ꯑꯍꯜ ꯑꯅꯤꯁꯤ ꯅꯨꯡꯁꯤꯔꯦ, ꯂꯨꯄꯥ 10 ꯈꯛꯇꯪ ꯂꯧꯖꯔꯒꯦꯅ ꯍꯥꯏꯕꯗꯨꯕꯨ, ꯂꯨꯄꯥ 20 ꯂꯧꯒꯦ ꯍꯥꯏꯕꯁꯨ ꯅꯠꯇꯕꯗꯨ ꯃꯔꯩ ꯌꯦꯠꯂꯤꯗꯨ ꯀꯩꯗꯧꯕꯩ ꯅꯥꯄꯣ? ꯀꯩꯅꯣꯅꯦ ꯍꯩ? ꯍꯩꯃꯥ! ꯍꯥꯏ, ꯍꯥꯏ, ꯂꯥꯡꯂꯦꯟ, ꯀꯩꯗꯧꯅꯔꯒꯦꯅꯦ ꯍꯩꯃꯥ, ꯍꯩꯃꯥ꯫ ꯍꯥ? ꯏꯇꯩ꯫ ꯂꯥꯡꯂꯦꯟ꯫ ꯑꯩꯈꯣꯏ ꯂꯥꯛꯆꯔꯤꯌꯦ, ꯏꯇꯩ꯫ ꯂꯥ, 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 ꯐꯝꯃꯨ ꯂꯥꯎ, ꯐꯝꯃꯨ ꯂꯥꯎ꯫ ꯉꯥꯏꯈꯣ, ꯅꯪꯕꯨ ꯇꯥꯆꯧꯗ ꯀꯔꯤ ꯀꯔꯤ ꯍꯥꯏꯒꯦ ꯂꯥꯛꯏꯕꯅꯣ? ꯏꯁꯨ ꯅꯨꯄꯥ ꯑꯉꯥꯎꯕ ꯑꯃꯈꯛ ꯌꯥꯎꯔꯤꯕꯗꯣ꯫ ꯑꯣꯟꯊꯣꯛꯅ ꯃꯉꯥꯎ ꯊꯤꯈꯔꯦ꯫ ꯏꯇꯩꯒꯤ ꯅꯥꯛꯇ ꯆꯠꯄꯤꯗꯦꯅ ꯑꯃꯨꯛꯇꯣꯏꯕ ꯂꯥꯎꯕꯨ ꯂꯥꯎꯕꯨ, ꯈꯣꯡꯕꯨ ꯈꯣꯡꯕꯨ꯫ ꯈꯥꯡꯕ ꯉꯝꯗꯗꯅ ꯃꯄꯨꯕꯣꯛꯁꯤꯒ ꯂꯥꯛꯃꯤꯟꯅꯔꯤꯕ ꯏꯇꯩ꯫ ꯏꯍꯦ, ꯃꯥꯂꯦꯝꯖꯥꯎ, ꯅꯪꯁꯨ ꯌꯥꯎꯔꯛꯏ꯫ ꯆꯥꯛꯄꯨꯗꯤ ꯆꯥꯖꯔꯦ ꯇꯥꯗ꯫ ꯈꯣꯏꯔꯝꯖꯔꯤ ꯇꯥꯗꯁꯦ꯫ ꯌꯥꯔꯦ, ꯌꯥꯔꯦ, ꯌꯥꯔꯦ꯫ ꯀꯔꯤ ꯇꯧꯍꯟꯁꯦ ꯍꯥꯏꯔꯤꯕ ꯃꯥꯂꯦꯝꯖꯥꯎ? ꯂꯥꯏꯔꯤꯛꯀꯤ ꯋꯥꯕꯨꯗꯤ ꯇꯥꯗ, ꯅꯨꯄꯥ ꯃꯆꯥꯗꯨ BAꯅꯤ꯫ ꯃꯁꯥ ꯃꯎ ꯀꯥꯁꯤꯅ ꯑꯣꯟꯊꯣꯛꯅ ꯐꯈ꯭ꯔꯕ ꯇꯥꯗ꯫ ꯑꯣꯟꯅꯔꯦꯅꯦ ꯅꯪ꯫ ꯍꯌꯦꯡ ꯇꯥꯗ ꯑꯩꯈꯣꯏꯒꯤ ꯃꯥꯏ ꯆꯣꯞꯀꯗꯕ ꯑꯉꯥꯡꯕꯨꯗꯤ ꯅꯠꯇꯦꯗ ꯇꯥꯗ꯫ ꯑꯗꯨꯕꯨ ꯀꯔꯤ ꯊꯕꯛꯄꯨ ꯇꯧꯍꯟꯁꯦ ꯍꯥꯏꯔꯤꯕꯅꯣ? ꯃꯌꯨꯝ ꯃꯀꯩꯒ ꯄꯥꯟꯄꯣꯠꯇ꯭ꯔꯤꯗ ꯇꯥꯗ꯫ ꯏꯕꯦꯝꯃ꯫ ꯅꯨꯄꯤ ꯊꯤꯗ꯭ꯔꯤꯌꯦ, ꯄꯥꯈꯪꯅꯤ ꯇꯥꯗ, ꯄꯥꯈꯪ꯫ ꯑꯩꯈꯣꯏ ꯃꯪꯂꯦꯝꯖꯥꯎꯁꯤꯗꯤ? ꯍꯥ? ꯋꯥꯔꯧꯕꯤꯕ ꯌꯥꯗ꯭ꯔꯤ ꯏꯇꯩ꯫ ꯃꯅꯥ ꯌꯦꯠ ꯊꯪꯕꯁꯤꯔ ꯈꯔ ꯇꯥꯊꯤꯔꯦ꯫ ꯁꯦ, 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 ꯁꯦ꯫ ꯑꯣꯏ ꯊꯪꯕꯁꯤꯔ ꯈꯔ ꯈꯔ ꯂꯥꯟꯁꯤꯜꯂꯛꯂꯦ꯫ ꯉꯥꯡꯅꯕ ꯑꯣꯟꯊꯣꯛꯅ ꯋꯥꯕꯅ꯫ ꯀꯩꯅꯣꯅꯦ ꯍꯩ? ꯍꯔꯦ ꯀ꯭ꯔꯤꯁꯅ꯫ ꯁꯦꯔꯥꯟ ꯇꯨꯔꯥꯟ ꯋꯥ ꯉꯥꯛꯇ ꯉꯥꯡꯉꯗꯅ꯫ ꯀꯩꯗꯧꯔꯦ? ꯇꯥꯗꯁꯦ, ꯆꯤꯐ ꯃꯤꯅꯤꯁꯇꯔ ꯑꯣꯏꯔꯤꯕꯅꯤꯅ ꯍꯦ꯫ ꯆꯥꯎꯈ꯭ꯔꯕ ꯃꯁꯤꯒꯤ ꯍꯅꯨ ꯑꯩꯈꯣꯏ ꯃꯪꯂꯦꯝꯖꯥꯎꯁꯤꯗꯤ ꯗꯤꯒ꯭ꯔꯤ ꯐꯖꯅ ꯌꯧꯔꯝꯃꯕ ꯖꯥꯠꯅꯤꯗꯅ꯫ ꯉꯥꯏꯈꯣ, ꯅꯪꯕꯨ ꯇꯥꯆꯧꯗ ꯀꯔꯤ ꯍꯥꯏꯒꯦ ꯂꯥꯛꯏꯕꯅꯣ? ꯇꯥꯔꯣꯏ, ꯇꯥꯔꯣꯏ꯫ ꯏꯇꯩ, ꯈꯔ ꯀꯟꯈꯠꯄꯤꯌꯨ, ꯈꯔ ꯀꯟꯈꯠꯄꯤꯌꯨ꯫ ꯑꯣ, ꯇꯥꯆꯧꯗ ꯀꯔꯤ ꯍꯥꯏꯒꯦ ꯂꯥꯛꯏꯕꯅꯣ? ꯑꯣ, ꯇꯣ, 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 ꯇꯣ꯫ ꯑꯁꯨꯃꯥꯏꯅ ꯏꯪꯅ ꯇꯞꯅ ꯒ꯭ꯌꯥꯟ ꯇꯥꯅ ꯍꯥꯏꯔꯗꯤ ꯐꯩꯗꯅ꯫ ꯃꯁꯤꯒꯤ ꯍꯅꯨꯕꯤꯁꯤꯗꯤ ꯅꯠꯇ꯭ꯔꯥ ꯁꯦꯟꯗ꯭ꯔꯥꯟꯅꯗꯅ ꯆꯩꯁꯨꯁꯤꯅ꯫ ꯍꯩ, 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 ꯃꯪꯂꯦꯝꯖꯥꯎ꯫ ꯃꯪꯂꯦꯝꯖꯥꯎ꯫ ꯅꯪꯕꯨ ꯑꯗꯨꯝꯅ ꯇꯧꯅꯨꯅꯦ, ꯑꯩꯕꯨ ꯏꯄꯥꯏ ꯍꯧꯋꯤꯅꯦ ꯅꯪꯕꯣ꯫ ꯍꯅꯨ ꯊꯪꯁꯤꯗ꯫ ꯁꯨꯝꯗꯧꯕꯅꯤ ꯇꯥꯗ꯫ ꯍꯥꯏꯌꯨ, ꯍꯥꯏꯌꯨ, ꯍꯥꯏꯌꯨ꯫ ꯏꯁꯨ ꯅꯨꯄꯥ ꯑꯉꯥꯎꯕ ꯑꯃ ꯂꯩꯔꯤꯕꯗꯣ, ꯇꯥꯗꯅ ꯁꯤꯐꯥꯏ ꯂꯧꯅꯤꯅ ꯍꯥꯏꯕꯗꯨꯗ ꯈꯔ ꯌꯥꯎꯍꯟꯕꯤꯌꯨ ꯍꯥꯏꯖꯕ ꯂꯥꯛꯆꯕꯅꯤ ꯇꯥꯗ꯫ ꯏꯁꯨ ꯅꯨꯄꯥꯗꯣ ꯑꯣꯟꯊꯣꯛꯅ ꯃꯉꯥꯎ ꯊꯤꯈ꯭ꯔꯦ ꯏꯇꯩ꯫ ꯂꯥꯡꯂꯦꯟ꯫ ꯏꯇꯩꯅ ꯊꯕꯛꯁꯤ ꯃꯇꯝ ꯍꯥꯞꯄꯤꯗ꯭ꯔꯗꯤ ꯑꯩꯈꯣꯏꯕꯨ꯫ ꯍꯥ? ꯌꯥꯔꯦ, ꯌꯥꯔꯦ, ꯌꯥꯔꯦ꯫ ꯃꯅꯨꯡꯗ ꯆꯪꯉꯣ꯫ ꯅꯆꯦꯒ ꯎꯅꯔꯣ꯫ ꯑꯉꯥꯡꯁꯤꯡꯒꯤ ꯃꯃꯤꯡ ꯃꯊꯥꯗꯣ ꯆꯦ ꯆꯥꯡ ꯑꯃꯗ ꯁꯦꯡꯅ ꯏꯔꯒ ꯅꯆꯦꯗ ꯁꯤꯟꯅꯔꯝꯃꯣ꯫ ꯐꯔꯦ, ꯐꯔꯦ, ꯐꯔꯦ꯫ ꯁꯦꯜꯗꯤ ꯄꯤꯔꯣꯏ꯫ ꯃꯌꯥꯝꯅ ꯁꯦꯜ ꯄꯤꯅꯔꯕꯁꯨꯅꯦ, ꯑꯩꯒꯤꯗꯤ ꯁꯦꯜ ꯂꯩꯇꯦ꯫ ꯇꯥꯗ, ꯑꯩ ꯁꯦꯜꯒ ꯂꯩꯖꯗꯦꯀꯣ, ꯇꯥꯗ꯫ ꯃꯥꯂꯦꯝꯖꯥꯎ, ꯌꯥꯔꯦ, ꯌꯥꯔꯦ, ꯌꯥꯔꯦ꯫ ꯑꯩ, ꯁꯨꯕꯣ꯫ ꯇꯥꯆꯧ꯫ ꯁꯦ, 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 ꯃꯅꯨꯡꯗ ꯑꯗꯨꯝ ꯄꯨꯁꯜꯂꯨꯁꯦ꯫ ꯃꯪꯂꯦꯝꯖꯥꯎ, ꯂꯥꯎ, ꯆꯪꯁꯦ ꯂꯥꯎ, ꯆꯪꯁꯦ ꯂꯥꯎ꯫ ꯑꯩ, ꯑꯩ, ꯑꯩ꯫ ꯃꯅꯨꯡꯗ ꯆꯪꯁꯦ ꯂꯥꯎ, ꯃꯅꯨꯡꯗ, ꯃꯅꯨꯡꯗ ꯂꯥꯎ꯫ ꯀꯔꯤꯅꯣꯗ ꯇꯥꯗ? ꯀꯔꯤ ꯑꯣꯏꯅ ꯑꯃꯨꯛ ꯇꯥꯔꯕꯅꯣꯅꯦ? ꯑꯩ ꯑꯍꯜ ꯑꯣꯏꯖꯔꯕꯁꯨ ꯏꯟꯗ꯭ꯔꯤ ꯌꯥꯝꯅ ꯁꯦꯡꯂꯤ꯫ ꯉꯟꯇꯥ ꯍꯧꯒꯠꯂꯒ ꯃꯅꯨꯡꯒꯤ ꯊꯕꯛ ꯄꯨꯝꯅꯃꯛ ꯁꯦꯡꯗꯣꯛꯆꯔꯒ ꯂꯥꯛꯆꯕꯅꯤ ꯇꯥꯗ꯫ ꯍꯔꯦ ꯀ꯭ꯔꯤꯁꯅ, ꯍꯔꯦ꯫ ꯑꯣ, ꯊꯣꯛꯄ ꯑꯩꯈꯣꯏ ꯇꯥ ꯁꯨꯕꯣꯁꯤꯅ, ꯑꯣ꯫ ꯑꯩꯅ ꯁꯤꯖꯅꯤꯡꯉꯩꯗꯀꯣ ꯇꯧꯔꯤꯕ ꯊꯕꯛꯁꯦ꯫ ꯃꯁꯤ ꯊꯣꯛꯀꯅꯤ ꯍꯥꯏꯗꯨꯅ ꯑꯩꯗꯤ ꯉꯁꯥꯏꯅ ꯏꯇꯣꯟꯕ ꯆꯠꯆꯒꯦ ꯍꯥꯏꯖꯕꯅꯦ꯫ ꯋꯥꯔꯦꯗꯤ ꯆꯥ ꯊꯛꯎꯁꯦ, ꯃꯅꯨꯡꯗ ꯆꯪꯉꯨꯁꯦ ꯍꯥꯏꯕ꯫ ꯏꯆꯦꯒ ꯋꯥꯔꯤ ꯁꯥꯟꯅꯔꯨꯁꯦ ꯍꯥꯏꯕꯅꯤꯅꯦ ꯅꯪꯕꯣ꯫ ꯍꯔꯦ ꯀ꯭ꯔꯤꯁꯅ꯫ ꯋꯥꯅꯤꯗꯀꯣ꯫ ꯍꯔꯦ ꯀ꯭ꯔꯤꯁꯅ꯫ ꯑꯩꯈꯣꯏ ꯇꯥ ꯁꯨꯕꯣꯜ ꯍꯥꯏꯕꯁꯤꯅꯕ꯫ ꯀꯩꯅꯣ? ꯀꯩꯅꯣ ꯇꯧꯔꯤꯁꯤꯕꯣ? ꯐꯥꯒꯤ ꯇꯧꯒꯟꯕꯁꯤꯗꯤ꯫ ꯏꯃꯥ ꯏꯕꯦꯝꯃ꯫ ꯁꯤꯔꯦ꯫ ꯑꯁꯤꯅꯅꯤ ꯍꯧꯖꯤꯛ ꯐꯥꯎꯕ ꯅꯍꯥ ꯃꯥꯟꯗꯨꯅ ꯑꯗꯨꯝ ꯂꯩꯔꯤꯕꯁꯦ꯫ ꯁꯨꯕꯣ꯫ ꯇꯥꯆꯧ꯫ ꯌꯥꯔꯦ꯫ ꯃꯪꯂꯦꯝꯖꯥꯎ, ꯂꯥꯡꯂꯦꯟ꯫ ꯁꯦ, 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 ꯆꯪꯃꯤꯟꯅꯔꯣ꯫ ꯐꯅꯤ, ꯆꯪꯃꯤꯟꯅꯔꯣ, ꯂꯥꯎ, ꯂꯥꯎ, ꯂꯥꯎ꯫ ꯐꯅꯤ, ꯐꯅꯤ, ꯏꯇꯩ꯫ ꯆꯪꯖꯔꯛꯑꯒꯦ, ꯆꯪꯖꯔꯛꯑꯒꯦ꯫ ꯑꯣꯟꯊꯣꯛꯄꯅꯤꯗꯀꯣ, ꯁꯤꯔꯝꯗꯥꯏꯁꯤꯗ ꯅꯨꯡꯁꯤꯔꯔꯣꯏꯀꯣ꯫ ꯑꯩꯅꯅꯦ, ꯐꯅꯕ ꯍꯥꯏꯈ꯭ꯔꯕꯅꯤ꯫ ꯍꯣ, ꯍꯣ꯫ ꯂꯥꯛꯑꯣ, ꯂꯥꯛꯑꯣ, ꯆꯪꯉꯣ, ꯆꯪꯉꯣ, ꯆꯪꯉꯣ꯫ ꯐꯅꯤ, ꯐꯅꯤ, ꯂꯦꯡꯁꯤꯜꯂꯝꯃꯣ, ꯂꯦꯡꯁꯤꯜꯂꯝꯃꯣ꯫ ꯅꯪꯕꯨ ꯂꯦꯡꯕ ꯊꯤꯟꯕ ꯑꯃ ꯍꯧꯔꯕ꯭ꯔꯣ? ꯏꯍꯦ꯫ ꯑꯣ, ꯂꯦꯡꯁꯤꯜꯂꯝꯃꯣ, ꯂꯦꯡꯁꯤꯜꯂꯝꯃꯣ꯫ ꯍꯣꯏ, ꯁꯦ, ꯁꯦ꯫ ꯑꯣꯟꯊꯣꯛꯄꯅꯤꯗꯀꯣ꯫ ꯑꯣ꯫ ꯃꯤꯅ ꯑꯃ ꯉꯥꯡꯉꯤ, ꯃꯥꯅ ꯑꯃ ꯈꯨꯝꯃꯤ꯫ ꯏꯇꯩ, ꯋꯥꯔꯧꯕꯤꯕ ꯌꯥꯗ꯭ꯔꯦ, ꯏꯇꯩ꯫ ꯀꯔꯤꯒꯤ ꯋꯥꯔꯧꯒꯗꯒꯦꯅꯦ? ꯏꯁꯨꯁꯤꯡꯗꯨꯕꯨ ꯑꯃꯠꯇꯕꯨ ꯎꯗꯦ꯫ ꯀꯗꯣꯝꯗ ꯂꯩꯈ꯭ꯔꯕꯅꯣꯅꯦ, ꯏꯇꯩ? ꯃꯕꯣꯛꯀ ꯂꯣꯏꯅ ꯂꯩꯔꯝꯒꯅꯤ꯫ ꯏꯆꯦꯗꯣ ꯎꯅꯗꯕ ꯀꯨꯏꯔꯦ꯫ ꯑꯃꯨꯛꯇ ꯎꯅꯔꯝꯈꯤꯒꯦ꯫ ꯑꯩ ꯏꯆꯦ ꯑꯃꯨꯛꯇ ꯎꯅꯔꯝꯈꯤꯒꯦ꯫ ꯆꯪꯉꯣ, ꯆꯪꯉꯣ, ꯆꯪꯉꯣ꯫ ꯆꯥꯛ ꯏꯁꯤꯡ ꯆꯥꯔꯒ ꯏꯪꯅ ꯇꯞꯅ ꯍꯜꯂꯣꯀꯣ꯫ ꯍꯣꯏ, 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 ꯍꯣꯏ꯫ ꯑꯣ, ꯑꯍꯜ ꯑꯣꯏꯁꯜꯂꯛꯄ ꯍꯥꯏꯕꯁꯤꯗꯤ ꯐꯖꯐꯝ ꯁꯨꯡꯂꯩ ꯍꯦꯛ ꯂꯩꯇꯦꯗ꯫ ꯃꯇꯝ ꯑꯃꯗ ꯃꯁꯛ ꯃꯇꯧ ꯐꯖꯔꯝꯈ꯭ꯔꯕ ꯑꯩꯈꯣꯏꯒꯤ ꯃꯥꯡꯂꯦꯝꯖꯥꯎꯅꯤ꯫ ꯏꯔꯥꯡ ꯂꯥꯡꯖꯔꯝꯕꯤ ꯂꯥꯡꯂꯦꯟꯅꯤ꯫ ꯑꯩꯈꯣꯏꯒꯤ ꯃꯥꯝꯃꯗꯨꯅ ꯃꯆꯥꯅꯨꯄꯤꯁꯤꯒꯤꯗꯃꯛ ꯋꯥꯖꯔꯝꯕꯗꯣ꯫ ꯆꯪꯉꯣꯅꯦ, ꯆꯪꯉꯣꯅꯦ, ꯆꯪꯉꯣꯅꯦ꯫ Good morning, sir. Good morning, sir. ꯑꯩ ꯔꯥꯁꯦꯁꯣꯔꯤ, ꯃꯦꯝꯕꯔ ꯕꯤꯔꯕꯥꯕꯨꯒꯤ ꯃꯆꯥꯅꯨꯄꯤ ꯔꯥꯁꯦꯁꯣꯔꯤ꯫ ꯑꯣ, ꯑꯩ ꯀꯥꯎꯖꯗ꯭ꯔꯤ, ꯅꯤꯡꯁꯤꯡꯖꯔꯤ꯫ ꯏꯕꯨꯡꯉꯣ ꯁꯤꯕꯨ ꯍꯦꯛ ꯎꯕꯗ ꯑꯩ ꯇꯨ ꯆꯨꯈꯤꯕ ꯈꯪꯍꯧꯗꯦ꯫ ꯑꯩꯈꯣꯏꯒꯤ ꯇꯥꯏꯕꯨꯡꯉꯣ ꯑꯍꯟꯒꯤ ꯃꯆꯥꯅꯨꯄꯥꯅꯦ꯫ ꯑꯣ꯫ ꯃꯃꯤꯡꯅ ꯔꯅꯦꯟꯗ꯭ꯔꯖꯤꯠ꯫ ꯍꯧꯖꯤꯛ ꯗꯦꯄꯨꯇꯤ ꯗꯥꯏꯔꯦꯛꯇꯔ ꯑꯣꯏꯖꯔꯤ, ꯁꯥꯔ꯫ ꯏꯕꯨꯡꯉꯣꯒꯤꯅ ꯀꯔꯤ ꯊꯕꯛ ꯂꯩꯔꯕ? ꯁꯥꯔ, ꯑꯩꯒꯤ ꯄ꯭ꯔꯃꯣꯁꯟꯁꯤ ꯖꯣꯏꯟꯠ ꯗꯥꯏꯔꯦꯛꯇꯔ ꯑꯣꯏꯖꯒꯗꯕꯗ ꯇꯥ ꯃꯅꯦꯁꯣꯔꯤ ꯑꯩꯒꯤ ꯖꯨꯅꯤꯌꯔꯅ꯫ ꯑꯣꯀꯦ, ꯑꯣꯀꯦ꯫ ꯏꯕꯨꯡꯉꯣꯒꯤ ꯋꯥꯐꯝꯗꯣ ꯑꯩ ꯄꯨꯝꯅꯃꯛ ꯈꯪꯉꯦ꯫ ꯑꯩ ꯂꯣꯏꯅ ꯐꯅꯕ ꯁꯤꯜꯂꯒꯦ꯫ Thank you, sir. ꯑꯩꯈꯣꯏꯒꯤ ꯂꯥꯡꯉꯦꯟꯁꯨ ꯂꯥꯛꯈꯤꯕꯅꯤ꯫ ꯎꯅꯒꯦ ꯍꯥꯏꯔꯕꯁꯨ ꯎꯅꯈꯣ, ꯔꯥꯁꯦꯁꯣꯔꯤ꯫ ꯏꯇꯥ ꯂꯥꯡꯂꯦꯟꯕꯨ ꯂꯥꯛꯑꯦ ꯍꯥꯏꯕ? ꯁꯥꯍꯦꯕ, ꯑꯩ ꯆꯠꯇ꯭ꯔꯤꯉꯩꯗ ꯎꯅꯖꯔꯝꯒꯦ꯫ ꯑꯗꯣ ꯁꯥꯍꯦꯕ, ꯍꯟꯗꯛꯀꯤ ꯑꯩꯒꯤ ꯏꯌꯥꯅꯨꯄꯥꯒꯤꯁꯤ ꯁꯥꯍꯦꯕꯅ ꯈꯔ ꯁꯣꯏꯗꯅꯕ ꯍꯣꯠꯅꯕꯤꯌꯨ꯫ ꯑꯉꯥꯡꯁꯤꯡ ꯑꯁꯤꯒꯤ ꯃꯇꯧ ꯑꯁꯤꯗ ꯑꯩ ꯅꯨꯡꯉꯥꯏꯃꯟꯗꯗꯨꯅ ꯌꯥꯝꯅ ꯏꯀꯥꯏ ꯏꯀꯥꯏꯅ ꯁꯥꯍꯦꯕꯀꯤ ꯅꯥꯛꯇ ꯍꯦꯛꯇ ꯂꯥꯛꯆꯔꯕꯅꯤ꯫ ꯑꯗꯣ ꯁꯥꯍꯦꯕꯀꯤ ꯑꯋꯥꯃꯟ ꯃꯌꯥꯝꯅ ꯀꯠꯅꯕ ꯀꯠꯐꯝ ꯊꯣꯛꯄꯗꯣ ꯑꯩꯈꯣꯏꯁꯨ ꯑꯗꯨꯝ ꯀꯠꯆꯒꯦ, ꯁꯥꯍꯦꯕ꯫ ꯑꯗꯨꯝꯅ ꯍꯥꯏꯅꯒꯨꯝꯁꯦ, ꯔꯥꯁꯦꯁꯣꯔꯤ꯫ ꯑꯁꯨꯛ ꯃꯇꯤꯛ ꯃꯒꯨꯟ ꯂꯩꯈ꯭ꯔꯕꯤ ꯔꯥꯁꯦꯁꯣꯔꯤꯃꯛꯅ ꯂꯦꯡꯕꯤꯔꯛꯇꯨꯅ ꯇꯥꯛꯄꯤꯔꯤꯕ ꯋꯥꯐꯝꯗꯕꯨ ꯑꯩꯅ ꯀꯔꯤꯒꯤ ꯄꯥꯡꯊꯣꯛꯆꯔꯣꯏ? ꯁꯥꯍꯦꯕ꯫ ꯑꯩ ꯁꯣꯏꯗꯅ ꯄꯥꯡꯊꯣꯛꯆꯒꯦ꯫ ꯑꯗꯨꯒꯤꯁꯨ ꯃꯊꯛꯇ ꯑꯩꯈꯣꯏꯗꯤ ꯂꯥꯏꯑꯣꯏꯈ꯭ꯔꯕ ꯈꯨꯔꯥꯏ ꯏꯕꯨꯡꯉꯣ ꯃꯦꯝꯕꯔꯒꯤ ꯆꯥꯎꯔꯕ ꯂꯃꯟꯁꯨ ꯇꯣꯟꯁꯤꯟꯖꯔꯤꯕꯅꯤ꯫ ꯂꯦꯡꯁꯤꯟꯕꯤꯌꯣ꯫ ꯍꯣꯏꯅꯦ, ꯁꯥꯍꯦꯕ꯫ ꯑꯩ ꯂꯥꯡꯂꯦꯟ ꯀꯧꯊꯣꯛꯆꯔꯛꯀꯦ꯫ ꯏꯕꯨꯡꯉꯣ, ꯐꯝꯃꯨ, ꯐꯝꯃꯨ꯫ Thank you, sir. ꯆꯥ ꯅꯨꯡ ꯊꯛꯈꯤꯁꯤꯀꯣ꯫ ꯐꯅꯤ, ꯁꯥꯔ꯫ ꯐꯝꯃꯨ, ꯐꯝꯃꯨ, ꯐꯝꯃꯨ꯫ ꯑꯁꯤꯅꯤ ꯏꯕꯦꯝꯃ, ꯑꯩꯈꯣꯏ CM ꯁꯥꯍꯦꯕꯁꯤꯗꯤꯅꯦ, ꯄꯩꯁꯥꯒ ꯌꯥꯎꯗ꯭ꯔꯦ, ꯐꯥꯏꯟꯁꯦ ꯍꯟꯅ ꯌꯦꯡꯕ ꯃꯤꯇꯥ ꯅꯠꯇꯦꯀꯣ꯫ ꯃꯇꯝꯒꯤ ꯑꯣꯏꯕ ꯇꯧꯁꯤ, ꯀꯌꯥꯅꯣ ꯆꯪꯒꯗꯕꯗꯤ ꯏꯅꯦ ꯍꯥꯏꯕ꯫ ꯑꯣ, ꯋꯥꯔꯨꯔꯅꯨ, ꯋꯥꯔꯨꯔꯅꯨ꯫ ꯏꯅꯦꯅ ꯍꯥꯏꯈ꯭ꯔꯦꯗꯅ꯫ ꯍꯣꯏ꯫ ꯍꯧꯖꯤꯛꯇ ꯃꯆꯤꯟꯅ ꯍꯥꯏꯔꯝꯂꯤꯕꯗꯨꯅꯤ, "ꯁꯦꯜ ꯂꯧꯔꯣꯏ, ꯊꯕꯛ ꯇꯧꯒꯅꯤ" ꯍꯥꯏꯗꯨꯅ꯫ ꯃꯈꯣꯏ ꯑꯁꯦ ꯂꯩꯈꯤꯗ꯭ꯔꯕ ꯄꯥꯕꯨꯡ ꯃꯦꯝꯕꯔ ꯑꯗꯨꯒꯤ ꯂꯃꯟ ꯌꯥꯝꯅ ꯇꯣꯜꯂꯛꯈ꯭ꯔꯕ ꯃꯤꯁꯛꯅꯤꯗ ꯃꯈꯣꯏꯁꯦ꯫ ꯑꯣ, ꯏꯅꯦ ꯏꯕꯦꯝꯃ꯫ ꯑꯗꯣ ꯍꯌꯦꯡ ꯊꯕꯛꯀꯤ ꯐꯣꯜ ꯈꯪꯉꯀꯥꯟꯗ ꯀꯩꯅꯣꯝ ꯍꯦꯛ ꯂꯩꯔꯒ ꯊꯤꯟ꯫ ꯐꯅꯤ, ꯑꯗꯨꯕꯨꯗꯤ ꯏꯅꯦ ꯏꯕꯦꯝꯃ ꯆꯣꯞꯇꯅꯕ ꯍꯣꯠꯅꯖꯔꯒꯦ꯫ ꯋꯥꯔꯤ ꯂꯣꯏꯔꯝꯃꯤꯅ ꯆꯠꯂꯁꯤꯔ, ꯏꯅꯦ ꯏꯕꯦꯝꯃ? ꯉꯥꯏꯈꯣ, ꯉꯥꯏꯈꯣ꯫ ꯑꯩ ꯏꯇꯥꯒ ꯑꯃꯨꯛꯇ ꯎꯅꯔꯝꯒꯦ꯫ ꯀꯩꯅꯣ, ꯆꯤꯐ ꯃꯤꯅꯤꯁꯇꯔꯒꯤ ꯕꯪꯒꯂꯣꯁꯤ ꯎꯗ꯭ꯔꯁꯨ ꯃꯌꯨꯝ ꯇꯥꯛꯄꯤꯌꯣ, ꯅꯣꯡꯃ ꯂꯦꯝꯅ ꯑꯩ ꯒꯥꯔꯤꯗ ꯊꯤꯟꯒꯦ꯫ ꯀꯨꯏꯔꯦ ꯎꯅꯈꯤꯗꯕ꯫ ꯃꯇꯝꯁꯦ ꯑꯩ ꯊꯕꯛ ꯑꯃ꯫ ꯏꯇꯥ ꯔꯥꯖꯦꯁꯣꯔꯤ꯫ ꯂꯥꯡꯂꯦꯟ꯫ ꯅꯪ ꯂꯥꯛꯑꯦ ꯇꯥꯕꯗ ꯑꯩ ꯆꯦꯟꯊꯣꯔꯛꯏꯅꯤꯅꯦ ꯅꯪꯕꯣ꯫ ꯀꯔꯤ ꯂꯩꯒꯦ ꯅꯪꯕꯣ? ꯑꯩꯈꯣꯏꯒꯤ ꯇꯥꯏꯕꯨꯡ ꯑꯍꯟꯒꯤ ꯃꯆꯥꯅꯨꯄꯥꯅꯤ꯫ ꯍꯥ? ꯃꯥꯒꯤ ꯊꯕꯛꯀꯤ ꯋꯥ ꯑꯃ ꯍꯥꯏꯅꯅꯕ ꯑꯩ ꯃꯤꯅꯤꯁꯇꯔ ꯁꯥꯍꯦꯕ ꯎꯅꯕ ꯂꯥꯛꯆꯔꯤꯕꯅꯤ, ꯏꯇꯥ꯫ ꯏꯌꯥꯒꯤ ꯁꯛꯐꯝꯁꯤꯗꯤ ꯂꯩꯈꯤꯗ꯭ꯔꯕ ꯄꯥꯕꯨꯡ ꯃꯦꯝꯕꯔꯒꯤ ꯁꯛꯐꯝꯗꯨꯒ ꯑꯣꯟꯊꯣꯛꯅ ꯃꯥꯟꯅꯈ꯭ꯔꯦꯗꯀꯣ꯫ ꯏꯅꯦ ꯏꯕꯦꯝꯃ, ꯑꯩ ꯃꯄꯥꯟꯗ ꯉꯥꯏꯖꯔꯝꯃꯒꯦ꯫ ꯑꯩ ꯒꯥꯔꯤ ꯃꯃꯥꯏ ꯊꯣꯛꯆꯔꯝꯃꯒꯦ꯫ ꯀꯝꯗꯧꯔꯤ? ꯅꯨꯡꯉꯥꯏꯔꯤꯗꯅ? ꯁ꯭ꯔꯤ ꯔꯥꯙꯥ ꯒꯣꯕꯤꯟꯗ ꯑꯅꯤꯃꯛꯅ ꯊꯧꯖꯥꯟꯕꯤꯔꯦ꯫ ꯍꯧꯖꯤꯛꯃꯛꯀꯤꯗꯤ ꯍꯛꯆꯥꯡꯒꯤ ꯑꯣꯏꯕ ꯑꯅꯥ ꯑꯌꯦꯛ ꯑꯃꯠꯇ ꯌꯥꯎꯗꯦ꯫ ꯑꯗꯨ ꯏꯇꯥ, ꯇꯥꯗ ꯃꯪꯂꯦꯝꯆꯥꯎꯗꯤ ꯀꯝꯗꯧꯔꯤ? ꯌꯥꯎꯔꯛꯏ꯫ ꯃꯅꯨꯡꯗ ꯋꯥꯀꯥꯏ ꯉꯥꯡꯍꯧꯔꯤ꯫ ꯏꯁꯦ, ꯏꯁꯦ꯫ ꯃꯤꯅ ꯑꯃ ꯍꯪꯉꯤ, ꯃꯥꯅ ꯑꯃ ꯈꯨꯝꯃꯤ꯫ ꯍꯅꯨꯕꯒ ꯂꯩꯃꯤꯟꯅꯕ ꯍꯧꯅꯗꯦꯗ ꯏꯇꯥ꯫ ꯅꯨꯡꯁꯤꯗꯕꯅꯁꯨ ꯑꯃꯨꯛꯇꯕ ꯂꯣꯏꯔꯦ꯫ ꯏꯇꯥ, ꯅꯪꯅ ꯍꯦꯛ ꯉꯥꯡꯊꯣꯔꯛꯄꯁꯤꯗꯤ꯫ ꯏꯇꯥ ꯂꯥꯛꯏꯅꯦ꯫ ꯔꯥꯖꯦꯁꯣꯔꯤ꯫ ꯇꯥ ꯁꯨꯕꯣꯟꯗꯤ ꯌꯥꯝꯅ ꯅꯨꯡꯉꯥꯏꯔꯦ ꯍꯥꯏꯗꯨꯅ ꯑꯩꯈꯣꯏꯗꯤ ꯃꯃꯥꯡꯉꯩꯗꯒꯤ ꯇꯥꯈꯤ ꯇꯥꯗ꯫ ꯈꯪꯗꯦꯗ ꯏꯕꯦꯝꯃ, ꯑꯩꯈꯣꯏ ꯇꯥꯆꯧꯁꯦ ꯑꯩꯅ ꯁꯦꯝꯃꯛꯏꯕꯅꯤ꯫ ꯅꯪ ꯇꯥ ꯁꯨꯕꯣꯟꯒ ꯃꯉꯥꯎ ꯊꯤꯕꯅꯦ, ꯂꯝꯗꯝꯁꯤꯒꯤ ꯅꯨꯄꯤꯁꯤꯡꯅꯒ ꯑꯩꯕꯨ ꯅꯨꯡꯁꯤꯕꯤꯕꯅꯦ, ꯅꯅꯝꯃ ꯇꯔꯨꯛ꯫ ꯏꯇꯩ, ꯃꯥꯁꯤꯕꯨ ꯋꯥꯅꯦꯗꯅ꯫ ꯍꯥꯏ, ꯑꯉꯥꯎꯕꯤ, ꯃꯌꯥꯝꯒꯤ ꯁꯦꯕꯥ ꯇꯧꯕ ꯍꯥꯏꯕꯁꯤ ꯁꯤꯅꯤꯅꯦ ꯍꯩ꯫ ꯌꯦꯡꯉꯨꯅꯦ, ꯅꯇꯥꯁꯤ ꯌꯦꯡꯉꯣ꯫ ꯑꯩꯅ ꯅꯣꯡꯃꯇ ꯑꯩꯒꯤ ꯌꯨꯝꯗ ꯂꯥꯛꯑꯣ ꯀꯧꯕꯁꯦ ꯂꯥꯛꯄꯤꯕꯖꯥꯠ ꯅꯠꯇꯦ ꯃꯥ꯫ ꯃꯥꯒꯤ ꯊꯕꯛ ꯂꯩꯔꯀꯥꯟꯗꯗꯤ ꯕꯪꯒ꯭ꯂꯣꯁꯤꯗꯗꯤ ꯂꯥꯛꯏꯅꯦ ꯃꯥꯁꯨ꯫ ꯂꯥꯛꯆꯅꯤꯡꯗꯦ, ꯂꯥꯛꯆꯅꯤꯡꯗꯦ꯫ ꯅꯨꯡꯉꯥꯏ ꯌꯥꯏꯐꯕ ꯏꯅꯥꯛ ꯀꯩꯔꯥꯛ ꯈꯨꯟꯕ ꯏꯃꯨꯡꯗ ꯆꯪꯅꯤꯡꯗꯤꯌꯦ꯫ ꯑꯎꯕꯅ ꯎꯈ꯭ꯔꯒ ꯅꯤꯕ ꯂꯥꯛꯄ ꯃꯥꯟꯗꯣꯔꯤꯕꯅꯤꯅꯦ ꯏꯇꯥ ꯅꯪꯕꯣ꯫ ꯑꯉꯥꯡ ꯃꯆꯥꯁꯨ ꯑꯃꯠꯇ ꯅꯠꯇ꯭ꯔꯕ ꯃꯇꯝ ꯑꯁꯤꯗꯕꯨ ꯀꯅꯥꯕꯨ ꯌꯦꯡꯗꯨꯅ ꯏꯀꯥꯏꯒꯗꯧꯔꯤꯕꯅꯣ? ꯅꯈꯣꯏ ꯑꯅꯤ ꯄꯨꯟꯅ ꯎꯕꯁꯤꯗꯤ ꯑꯩꯗꯤ ꯄꯨꯛꯅꯤꯡ ꯅꯨꯡꯕꯨ ꯅꯨꯡꯁꯤꯔꯦꯗ꯫ ꯀꯩꯗꯧꯔꯒꯦꯅꯦ ꯏꯇꯥ? ꯍꯦ, ꯉꯥꯏꯈꯣꯅꯦ ꯍꯦ꯫ ꯀꯩꯗꯧꯕ ꯌꯥꯎꯔꯦ? ꯅꯈꯣꯏ ꯑꯅꯤꯗꯤ ꯑꯩꯉꯣꯟꯗꯒꯤꯕꯨ ꯍꯦꯟꯅ ꯑꯍꯜ ꯌꯥꯝ ꯑꯣꯏꯁꯜꯂꯝꯃꯦꯅꯦ꯫ ꯍꯥ? ꯍꯧꯖꯤꯛꯀꯥꯟꯒꯤ ꯂꯩꯁꯥꯕꯤ ꯃꯆꯥꯁꯤꯡꯅꯒ ꯇꯩꯅ ꯈꯣꯠꯅꯗ ꯇꯧꯔꯤꯕ, ꯃꯆꯨ ꯃꯃꯦꯟ ꯁꯪ ꯈꯣꯠꯇ ꯇꯧꯔꯤꯕ, ꯅꯈꯣꯏꯕꯨ ꯑꯝꯇ ꯁꯪ ꯈꯣꯠꯇ ꯇꯧꯗꯕ꯭ꯔꯅꯦ ꯍꯦ? ꯀꯔꯤꯕꯨ ꯀꯥꯟꯅꯗꯅ ꯁꯪꯉꯨꯗꯣꯏꯅꯣ? ꯆꯍꯤꯅ ꯅꯝꯕꯨ ꯄꯣꯔꯀꯥꯟꯁꯤꯗꯕꯨ꯫ ꯌꯥꯄꯨꯗ꯭ꯔꯦ, ꯌꯥꯄꯨꯗ꯭ꯔꯦ, ꯌꯥꯄꯪꯒꯥꯁꯦ ꯑꯃꯠꯇ ꯌꯥꯎꯄꯨꯗ꯭ꯔꯦ ꯏꯇꯩ꯫ ꯍꯥꯏ, ꯑꯉꯥꯎꯕꯤ, ꯅꯪ ꯅꯇꯩꯒꯤ ꯌꯥꯁꯦ ꯑꯍꯥꯞꯄꯅꯤ, ꯑꯍꯥꯞꯄ꯫ ꯁꯝꯒꯁꯦ ꯃꯆꯨ ꯁꯪꯉꯤꯕꯅꯤ ꯏꯕꯦꯝꯃ꯫ ꯃꯥꯏꯁꯦ ꯁꯝꯅꯥꯒꯁꯦ ꯀꯛꯄꯤꯕꯖꯥꯠ ꯅꯠꯇꯦ ꯔꯥꯖꯦꯁꯣꯔꯤ, ꯅꯍꯥ ꯃꯥꯟꯅꯅꯕꯅꯤ ꯍꯥꯏꯗꯨꯅ꯫ ꯑꯣ, ꯍꯣ, ꯍꯣ, ꯍꯣ꯫ ꯑꯗꯨꯕꯨ ꯔꯥꯁꯦꯁꯣꯔꯤ, ꯃꯥꯏꯒꯤ ꯑꯀꯣꯏꯕꯁꯤꯗꯗꯤ ꯇꯤꯡꯊꯣꯡꯕ ꯌꯥꯗ꯭ꯔꯦ꯫ ꯑꯣ, ꯇꯥꯗ꯫ ꯑꯍꯜ ꯑꯣꯏꯁꯜꯂꯛꯄꯁꯤꯗꯗꯤ ꯂꯤꯡꯖꯦꯜꯒ ꯃꯆꯤꯡꯒꯗꯗꯤ ꯃꯉꯥꯏꯔꯦꯗꯣ꯫ ꯑꯦ, ꯉꯥꯏꯈꯣ, ꯑꯩ ꯅꯪ ꯂꯥꯛꯑꯦ ꯇꯥꯕꯗ ꯅꯨꯡꯁꯤꯃꯟꯗ ꯅꯨꯡꯉꯥꯏꯃꯟꯗ ꯆꯦꯟꯊꯣꯔꯛꯏꯕꯅꯦ꯫ ꯍꯣꯏ, ꯀꯦꯟꯗ꯭ꯔꯒꯤ ꯑꯉꯥꯡ ꯈꯔ ꯂꯥꯎꯔꯤ, ꯋꯥꯔꯤ ꯋꯥꯇꯥꯏ ꯉꯥꯏꯍꯥꯛ ꯁꯥꯕꯅꯤ꯫ ꯑꯗꯣ ꯂꯥꯡꯂꯦꯟ, ꯋꯥꯔꯤ ꯋꯥꯇꯥꯏ ꯁꯥꯎ꯫ ꯆꯥ ꯅꯨꯡ ꯊꯛꯈꯤꯁꯤꯀꯣ ꯏꯕꯦꯝꯃ, ꯇꯞꯅ ꯍꯜꯂꯨ, ꯇꯞꯅ ꯍꯜꯂꯨ꯫ ꯂꯩꯁꯤꯜꯂꯁꯤ, ꯂꯩꯁꯤꯜꯂꯁꯤ, ꯇꯥꯗ꯫ ꯁꯦ, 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 ꯔꯥꯁꯦꯁꯣꯔꯤ, ꯑꯩꯈꯣꯏ ꯇꯥꯆꯧ ꯁꯦꯝꯕꯁꯦ ꯑꯣꯟꯊꯣꯛꯅ ꯋꯥꯈ꯭ꯔꯕꯅꯤ ꯏꯕꯦꯝꯃ, ꯋꯥꯈ꯭ꯔꯦ, ꯋꯥꯈ꯭ꯔꯦ꯫ ꯋꯥꯔꯤ ꯁꯥꯎꯀꯣ, ꯆꯥ ꯅꯨꯡ ꯊꯛꯁꯤ ꯏꯕꯦꯝꯃ꯫ ꯃꯤꯑꯣꯏꯕꯒꯤ ꯂꯥꯏꯕꯛ ꯍꯥꯏꯕꯁꯤꯁꯨ ꯑꯉꯛꯄꯅꯤꯀꯣ ꯏꯇꯥ꯫ ꯅꯠꯇꯦ, ꯇꯥꯗ ꯁꯨꯕꯣꯟ ꯑꯁꯨꯝꯅ ꯑꯣꯏꯔꯛꯀꯅꯤ ꯍꯥꯏꯕꯁꯤꯕꯨ ꯅꯪꯕꯨ ꯊꯥꯖꯕ꯭ꯔꯅꯦ ꯏꯇꯥ? ꯅꯪ ꯑꯩ ꯑꯁꯨꯝꯅ ꯎꯅꯔꯛꯀꯅꯤ ꯍꯥꯏꯕꯁꯤꯕꯨ ꯊꯥꯖꯕꯔꯣ? ꯏꯇꯥ꯫ ꯃꯤꯑꯣꯏꯕꯒꯤ ꯂꯥꯏꯕꯛ ꯍꯥꯏꯕꯁꯤ ꯃꯁꯤꯅꯤꯅꯦ ꯏꯇꯥ ꯅꯪꯕꯣ꯫ ꯑꯗꯨꯗꯤ ꯑꯩ ꯁꯨꯇꯤ ꯅꯨꯃꯤꯠ ꯑꯃꯗ ꯀꯣꯏꯊꯣꯛꯆꯔꯒꯦ, ꯏꯇꯥ꯫ ꯉꯥꯏꯈꯣ, ꯉꯥꯏꯈꯣ꯫ ꯅꯪꯕꯣ ꯆꯠꯂꯒꯦ ꯍꯥꯏꯔꯤꯕꯔꯅꯦ? ꯑꯉꯥꯡꯁꯤ ꯉꯥꯏꯗꯨꯅ ꯂꯩꯔ ꯃꯥꯜꯂꯦ, ꯏꯇꯥ꯫ ꯆꯥ ꯒꯤꯂꯥꯁ ꯑꯃꯁꯨ ꯊꯛꯃꯤꯟꯅꯗꯦꯗꯣ꯫ ꯒꯦꯠ ꯐꯥꯎꯕ ꯊꯤꯟꯗꯣꯛꯀꯦ꯫ ꯂꯦꯡꯊꯣꯛꯑꯁꯤ, ꯏꯇꯥ꯫ ꯃꯔꯛ ꯃꯔꯛꯇ ꯎꯅꯁꯤꯅꯦ, ꯏꯇꯥ ꯅꯪꯕꯣ꯫ ꯂꯥꯛꯑꯣ, ꯂꯥꯛꯑꯣ꯫ ꯍꯣꯂꯤꯗꯦ ꯅꯨꯃꯤꯠꯁꯤꯗ ꯊꯕꯛ ꯑꯃ ꯆꯠꯊꯣꯛꯀꯦꯅ ꯈꯟꯕꯅꯤ꯫ ꯃꯇꯝꯁꯦ ꯌꯥꯝ ꯊꯦꯡꯗꯣꯛꯈ꯭ꯔꯦꯅ ꯇꯧꯔꯤꯁꯦ꯫ ꯁꯨꯇꯤ ꯅꯨꯃꯤꯠꯁꯤꯅ ꯃꯤꯅ ꯆꯤꯟꯈ꯭ꯔꯦꯕ꯫ ꯂꯩꯀꯥꯏꯒꯤ, ꯀ꯭ꯂꯕꯀꯤ, ꯃꯔꯨꯞ ꯃꯄꯥꯡꯒꯤ ꯀꯔꯤꯅꯣ ꯈꯪꯗꯅ ꯃꯇꯝꯁꯦ ꯍꯧꯈꯤꯕꯁꯤ ꯑꯣꯏꯔ ꯃꯥꯜꯂꯦ꯫ ꯃꯤꯑꯣꯏꯕꯒꯤ ꯊꯧꯗꯣꯛ ꯍꯥꯏꯕꯁꯦ, ꯃꯤꯑꯣꯏꯕꯁꯤꯡꯅ ꯅꯣꯡꯃꯒꯤ ꯃꯇꯝ ꯃꯥꯡꯈꯤꯕꯁꯦ ꯈꯪꯍꯧꯗꯦ꯫ ꯑꯗꯨꯕꯨ ꯆꯍꯤꯗꯤ ꯃꯌꯥꯏ ꯆꯟꯁꯤꯜꯂꯦ꯫ ꯏꯆꯥ ꯂꯩꯁꯥꯕꯤ ꯄꯥꯈꯪ ꯐꯥꯔꯦ꯫ ꯑꯉꯛꯄꯅꯤꯀꯣ ꯄꯨꯟꯁꯤ ꯍꯥꯏꯕꯁꯦ꯫ ꯑꯩ ꯑꯝꯇ ꯆꯪꯖꯔꯛꯀꯦ, ꯇꯥꯃꯣ꯫ ꯀꯅꯥ, ꯅꯣꯏ ꯁꯥꯃꯨꯔꯧꯒꯤꯗꯨꯔꯥ? ꯑꯩꯕꯨ ꯁꯛ ꯈꯪꯕꯤꯗ꯭ꯔꯕ꯭ꯔꯣ? ꯑꯣ꯫ ꯌꯥꯖꯔꯦ, ꯇꯥꯃꯣ꯫ ꯑꯩ ꯐꯝꯖꯔꯔꯣꯏ꯫ ꯇꯥꯃꯣꯗ ꯑꯩꯈꯣꯏꯅ ꯍꯥꯏꯖꯈꯤꯕ ꯁꯦꯟꯐꯝ ꯑꯗꯨ ꯊꯧꯔꯥꯡ ꯇꯧꯕꯤꯔꯕ ꯅꯠꯇ꯭ꯔꯥ? ꯑꯩ ꯁꯦꯜ ꯂꯧꯕ ꯂꯥꯛꯆꯔꯕꯅꯤ꯫ ꯏꯕꯨꯡꯉꯣ, ꯅꯣꯏ ꯀꯔꯝꯕ ꯄꯥꯔꯇꯤꯅꯣ? ꯃꯤꯌꯥꯝꯗꯒꯤ ꯄꯩꯁꯥ ꯈꯥꯏꯔꯨꯔꯦꯗꯅ ꯈꯕꯔꯗꯒꯤ ꯌꯥꯝ ꯆꯥꯎꯅ ꯍꯥꯞꯄꯤꯗꯨꯅ, ꯑꯗꯨꯅ ꯀꯔꯝꯕ ꯄꯥꯔꯇꯤꯅꯣ? ꯃꯗꯨ ꯑꯩꯈꯣꯏꯒꯤ ꯏꯔꯛꯇꯒꯤ ꯐꯦꯛꯁꯟ ꯒ꯭ꯔꯨꯞꯀꯤ ꯃꯤꯑꯣꯏꯁꯤꯡꯅꯤ, ꯍꯪꯂꯥꯏ ꯀꯥꯡꯕꯨꯒꯤ ꯃꯤꯑꯣꯏꯁꯤꯡꯅꯤ꯫ ꯑꯩꯈꯣꯏꯒꯤ ꯃꯤꯌꯥꯝꯒꯤ ꯊꯧꯗꯣꯛ ꯋꯥꯊꯣꯛꯁꯤꯡꯗ ꯁꯔꯨꯛ ꯌꯥꯅꯤꯡꯗꯕꯁꯤꯡꯕꯨ ꯑꯩꯈꯣꯏꯅ ꯆꯩꯔꯥꯛ ꯄꯤꯗꯨꯅ ꯈꯛꯇꯣꯛꯄꯤ꯫ ꯇꯥꯃꯣ, ꯁꯦꯜ ꯊꯧꯔꯥꯡ ꯇꯧꯕꯤꯔꯕ ꯅꯠꯇ꯭ꯔꯥ? ꯏꯕꯨꯡꯉꯣ ꯍꯣꯏ ꯂꯥꯛꯀꯅꯤ ꯈꯪꯗꯕꯗꯒꯤ ꯃꯗꯨꯃꯛꯇꯤ ꯑꯩ ꯊꯧꯔꯥꯡ ꯇꯧꯖꯍꯧꯗ꯭ꯔꯦ꯫ ꯑꯗꯨ ꯏꯕꯨꯡꯉꯣ, ꯂꯅꯥꯏꯒꯤ ꯁꯦꯟꯒꯥꯎꯗ꯭ꯔꯥ ꯃꯤꯌꯥꯝꯒꯤ ꯁꯦꯟꯒꯥꯎꯗ꯭ꯔꯥ, ꯑꯩ ꯑꯉꯝꯕ ꯃꯇꯦꯡ ꯄꯥꯡꯖꯒꯦ꯫ ꯂꯥꯛꯀꯗꯕ ꯅꯨꯃꯤꯠ ꯑꯃꯒ ꯍꯥꯏꯕꯤꯌꯨ, ꯌꯥꯅꯤ? ꯑꯩꯈꯣꯏꯒꯤ ꯂꯥꯛꯀꯗꯕ ꯅꯨꯃꯤꯠ ꯍꯥꯏꯕ ꯌꯥꯗꯦ꯫ ꯑꯩꯈꯣꯏꯅ ꯁꯦꯜꯒꯤ ꯗꯤꯃꯥꯟ ꯇꯧꯔꯤꯕꯁꯦ ꯃꯤ ꯃꯤꯗꯨꯒꯤ ꯁꯦꯟꯊꯣꯛ ꯂꯝꯕꯤ ꯌꯦꯡꯂꯒ ꯇꯧꯖꯔꯤꯕꯅꯤ꯫ ꯂꯨꯄꯥ ꯂꯥꯈ 1 ꯍꯥꯏꯕ ꯁꯦꯟꯐꯝꯁꯦ ꯇꯥꯃꯣꯗꯗꯤ ꯀꯩꯁꯨ ꯂꯩꯕ ꯁꯦꯟꯐꯝ ꯅꯠꯇꯦ ꯈꯪꯖꯕꯒꯤ ꯑꯩꯅ ꯍꯥꯏꯖꯔꯤꯕꯅꯤ꯫ ꯑꯩ ꯂꯥꯛꯏꯉꯩꯁꯤꯗ ꯑꯔꯩꯕꯗꯨ ꯄꯨꯖꯔꯒꯦ꯫ ꯑꯋꯥꯠꯄꯗꯨ ꯃꯊꯪ ꯂꯥꯛꯄꯗ ꯍꯥꯞꯄꯤꯕ ꯌꯥꯒꯅꯤ꯫ ꯅꯠꯇꯦ ꯏꯕꯨꯡꯉꯣ, ꯑꯩ ꯊꯃꯣꯏ ꯁꯦꯡꯅ ꯕ꯭ꯔꯥꯍꯃꯟ ꯑꯣꯏꯅ ꯑꯩꯅ ꯍꯥꯏꯖꯔꯤ꯫ ꯑꯩꯒꯤ ꯇꯣꯂꯣꯞꯁꯤꯅꯅꯦ, ꯑꯉꯥꯡꯁꯤꯡꯁꯦ ꯁꯦꯝꯕꯗ ꯀꯣꯟꯅꯖꯕ ꯅꯠꯆꯗꯦ, ꯋꯥꯔꯧꯕꯤꯕ ꯌꯥꯗꯦ꯫ ꯑꯁꯦꯡꯕꯅꯦ ꯑꯩꯅ ꯍꯥꯏꯖꯔꯤꯁꯦ꯫ ꯅꯪꯅ ꯇꯣꯡꯂꯤꯕ ꯀꯥꯔ, ꯁꯥꯔꯤꯕ ꯌꯨꯝ ꯑꯁꯤ ꯇꯣꯂꯣꯞ ꯀꯣꯟꯅꯗꯕꯒꯤꯔꯥ? ꯍꯥꯏꯌꯣ! ꯇꯣꯂꯣꯞ ꯀꯣꯟꯅꯗꯕꯒꯤꯔꯣ? ꯅꯠꯇꯦ, ꯑꯩꯅ ꯇꯣꯡꯉꯤꯕ ꯀꯥꯔ, ꯑꯩꯅ ꯁꯥꯔꯤꯕ ꯌꯨꯝꯁꯦ, ꯃꯁꯤ ꯂꯣꯟ ꯂꯧꯔꯒ ꯇꯣꯡꯖꯕꯅꯦ꯫ ꯑꯁꯦꯡꯕꯅꯦ ꯑꯩꯅ ꯍꯥꯏꯖꯔꯤ, ꯃꯤꯌꯥꯝꯒꯤ ꯃꯥꯟꯅꯅꯕ ꯁꯨꯝ ꯍꯣꯠꯅꯖꯕꯅꯦ꯫ ꯍꯣꯏ! ꯑꯩꯈꯣꯏꯅ ꯁꯦꯜ ꯄꯤꯕ ꯉꯝꯂꯣꯏꯗꯕ ꯃꯤꯗ ꯁꯦꯜꯒꯤ ꯗꯤꯃꯥꯟ ꯈꯛ ꯇꯧꯗꯦ꯫ ꯑꯩꯈꯣꯏ ꯌꯥꯎꯂꯣꯏ ꯏꯆꯤꯜ ꯏꯅꯥꯎꯁꯤꯡꯅ ꯃꯐꯝ ꯑꯁꯤꯗ ꯁꯦꯜ ꯂꯧꯕ ꯆꯪꯂꯤꯕꯁꯦ ꯃꯔꯤ ꯃꯉꯥꯔꯛ ꯁꯨꯔꯝꯃꯤ꯫ ꯇꯥꯃꯣꯁꯤ ꯑꯣꯜꯂꯩ ꯄꯥꯜꯂꯩ ꯌꯥꯝꯅ ꯇꯧꯕ ꯍꯩꯕ ꯃꯤꯁꯛ ꯑꯃꯅꯤ꯫ ꯑꯩ ꯏꯁꯥꯃꯛ ꯂꯥꯛꯂꯤꯕꯅꯤ꯫ ꯑꯩ ꯗꯤꯁꯇ꯭ꯔꯤꯛ ꯀꯃꯥꯟꯗꯔ ꯊꯣꯏꯕꯅꯤ꯫ ꯑꯩꯕꯨ ꯋꯥ ꯌꯥꯝ ꯉꯥꯡꯍꯟꯒꯅꯨ꯫ ꯅꯠꯇꯦ ꯏꯕꯨꯡꯉꯣ, ꯋꯥꯔꯧꯒꯅꯨ꯫ ꯑꯩꯅ ꯇꯣꯡꯖꯔꯤꯕ ꯀꯥꯔꯁꯦ, ꯃꯁꯤꯁꯨ ꯗꯤꯄꯣꯖꯤꯠ ꯇꯧꯅꯤꯡꯉꯥꯏ ꯂꯩꯇꯗꯨꯅ ꯅꯪꯒꯤ ꯊꯧꯔꯥꯡꯅꯤꯒ ꯑꯩꯒꯤ ꯏꯆꯥꯅꯨꯄꯤꯒꯤꯅꯅꯦ ꯍꯋꯥꯏꯖꯥꯔ ꯂꯣꯜꯂꯒ ꯇꯥꯜꯂꯛꯄ ꯁꯦꯟꯐꯝ ꯌꯥꯎꯈ꯭ꯔꯦ꯫ ꯃꯈꯥ ꯇꯥꯒꯅꯨ! ꯑꯁꯦꯡꯕꯅꯦ ꯑꯩꯅ ꯍꯥꯏꯖꯔꯤꯁꯦ꯫ ꯀꯗꯥꯏꯗꯒꯤ, ꯀꯔꯝꯕ ꯂꯝꯕꯤꯗ, ꯀꯔꯝꯕ ꯍꯨꯔꯥꯟꯕ ꯂꯝꯕꯤꯗ ꯁꯦꯟ ꯇꯥꯜꯂꯦ ꯍꯥꯏꯕꯁꯦ ꯑꯩ ꯃꯨꯟꯅ ꯈꯪꯏ꯫ ꯁꯦꯜ ꯄꯨꯊꯣꯛ꯫ ꯅꯠꯇꯦ ꯏꯕꯨꯡꯉꯣ! ꯅꯠꯇꯦ ꯏꯕꯨꯡꯉꯣ! ꯀꯩꯅꯣ? ꯍꯥ? ꯉꯥꯏꯈꯣ ꯏꯕꯨꯡꯉꯣ, ꯑꯩ ꯇꯁꯦꯡꯅ ꯂꯩꯖꯗꯕꯅꯦ꯫ ꯐꯔꯦ, ꯏꯕꯨꯡꯉꯣꯅ ꯑꯗꯨ ꯄꯤꯗꯕ ꯌꯥꯗꯦ ꯍꯥꯏꯔꯒꯅ ꯑꯩꯒꯤ ꯑꯣꯏ ꯊꯪꯕ ꯈꯣꯡꯁꯦ ꯃꯁꯤꯗ ꯀꯥꯞꯄꯤꯔꯣ꯫ ꯃꯗꯨꯁꯨ ꯁꯔꯨ ꯁꯣꯔꯤꯉꯩꯗ ꯃꯇꯣꯡꯗꯨꯅ ꯀꯥꯞꯄꯤꯌꯨ꯫ ꯍꯣꯏ! ꯃꯃꯜ ꯌꯥꯝꯅ ꯅꯊ꯭ꯋꯥꯏ ꯆꯦꯛꯂꯥꯗꯣ ꯀꯔꯤꯁꯨ ꯂꯩꯇꯕ ꯁꯦꯟꯐꯝ ꯑꯁꯤꯅ ꯀꯌꯥꯅ ꯈꯪꯕ? ꯅꯠꯇꯦ, ꯀꯔꯤꯁꯨ ꯂꯩꯇꯕ ꯁꯦꯟꯐꯝꯁꯤꯗ ꯅꯣꯏ ꯅꯍꯥꯔꯣꯜꯁꯤꯡꯅ ꯃꯤꯕꯨ ꯍꯥꯠꯀꯦ ꯈꯟꯕꯤꯒꯅꯨ꯫ Police, police! ꯃꯐꯝ ꯑꯁꯤꯗ ꯑꯩꯈꯣꯏ ꯂꯥꯛꯄꯒꯤ ꯄꯥꯎ ꯄꯤꯔꯕ ꯅꯪ ꯂꯣꯏꯔꯦ ꯍꯥꯏꯅ ꯈꯜꯂꯣ꯫ ꯀꯔꯤꯅꯣ ꯇꯧꯔꯤꯁꯤꯕꯣ? ꯉꯔꯥꯡ ꯅꯍꯥꯟꯗ ꯈꯨꯠꯂꯥꯏ ꯄꯥꯏꯕꯁꯤꯡꯅ ꯁꯦꯟ ꯄꯤꯌꯣꯗꯅ ꯂꯥꯛꯄꯗꯒꯤ ꯄꯤꯈ꯭ꯔꯦ, ꯑꯗꯨꯒ ꯉꯁꯤꯁꯨ ꯁꯦꯟ ꯄꯤꯌꯨ, ꯄꯤꯌꯨ꯫ ꯃꯈꯣꯏ ꯃꯃꯤꯠꯁꯤꯗ ꯑꯩꯈꯣꯏꯁꯤ ꯀꯔꯤꯅꯣ ꯎꯔꯕꯖꯥꯠꯅꯣ? ꯀꯤꯔꯝꯕꯗꯒꯤ ꯀꯤꯔꯝꯗꯦꯀꯣ꯫ ꯍꯩ! ꯌꯨꯝꯁꯤ ꯀꯨꯏꯁꯜꯂꯣ! ꯑꯁꯤꯗ ꯀꯅꯥ? ꯈꯨꯠꯂꯥꯏ ꯄꯥꯏꯕ ꯁꯦꯟ ꯈꯥꯏꯕ ꯆꯪꯕ ꯀꯥꯡꯕꯨꯗꯣ ꯂꯣꯏ ꯐꯥꯖꯔꯣ! ꯐꯥꯖꯔꯣ! ꯑꯁꯤ ꯀꯔꯝꯕ ꯄꯥꯔꯇꯤ? ꯃꯣꯏ ꯃꯆꯤꯟ ꯃꯅꯥꯎꯗꯣ ꯂꯣꯏ ꯀꯧꯊꯣꯔꯛꯑꯣ! ꯀꯧꯊꯣꯔꯛꯑꯣ! ꯀꯅꯥꯅꯣ ꯁꯤꯅ? ꯀꯔꯤꯅꯣ ꯂꯩꯕꯥꯛ ꯑꯁꯤ ꯇꯧꯔꯤꯁꯦ? ꯑꯩ ꯒ꯭ꯌꯥꯟ ꯑꯃ ꯇꯥꯗ꯭ꯔꯦ꯫ ꯑꯁꯤꯅ ꯀꯔꯝꯕ ꯄꯥꯔꯇꯤꯅꯣ ꯒ꯭ꯌꯥꯟ? ꯑꯣ, ꯄꯨꯂꯤꯁ꯫ ꯏꯁꯥꯃꯛꯅꯤ꯫ ꯑꯩ꯫ ꯃꯣꯏ ꯅꯍꯥꯔꯣꯟꯁꯤꯡꯅ ꯅꯣꯏꯗ ꯁꯦꯟ ꯈꯥꯏꯕꯤꯔꯛꯏꯗꯣ ꯂꯨꯄꯥ ꯀꯌꯥ, ꯂꯥꯈ ꯀꯌꯥꯅꯣ? ꯃꯣꯏ, ꯈꯨꯝꯃꯣ! ꯃꯣꯏ ꯂꯨꯄꯥ ꯂꯥꯈ 1꯫ ꯂꯥꯈ꯫ ꯊꯨꯅ ꯆꯪꯉꯨ꯫ ꯌꯨꯝꯁꯤꯗ ꯂꯩꯕ ꯃꯣꯏ ꯅꯣꯡꯃꯩ ꯄꯥꯏꯕ ꯅꯍꯥꯔꯣꯟ ꯁꯦꯟ ꯈꯥꯏꯕ ꯂꯥꯛꯄꯁꯤꯡꯗꯣ ꯊꯦꯡꯅꯕꯩ ꯂꯣꯏ ꯀꯥꯞꯊꯠꯂꯣ꯫ ꯅꯪ ꯀꯔꯤ ꯊꯕꯛ ꯇꯧꯕꯅꯣ? ꯑꯩ ꯇꯦꯛꯁꯦꯁꯟꯗ꯫ ꯑꯣ, ꯑꯗꯨꯗꯤ ꯁꯦꯟ ꯌꯥꯝ ꯊꯣꯛꯄ, ꯄꯩꯁꯥ ꯌꯥꯝ ꯂꯩꯕ ꯗꯤꯄꯥꯔꯠꯃꯦꯟꯅꯤꯅꯦ꯫ ꯅꯆꯤꯟ ꯅꯅꯥꯎ ꯀꯌꯥ ꯁꯨꯏ? ꯑꯩꯈꯣꯏ ꯏꯆꯤꯟ ꯏꯅꯥꯎ 12꯫ ꯑꯄꯣꯛꯄ ꯃꯤꯡ ꯀꯔꯤ? ꯔꯥꯙꯥꯃꯣꯍꯟ꯫ ꯅꯆꯤꯟ ꯅꯅꯥꯎ ꯃꯃꯤꯡ ꯂꯣꯏ ꯍꯥꯏꯔꯣ꯫ ꯔꯥꯝꯃꯣꯍꯟ, ꯔꯥꯝꯃꯣꯍꯟ, ꯀꯤꯁꯟꯃꯣꯍꯟ, ꯒꯧꯔꯃꯣꯍꯟ, ꯒꯧꯔꯤꯃꯣꯍꯟ, ꯆꯟꯗ꯭ꯔꯃꯣꯍꯟ, ꯃꯅꯤꯃꯣꯍꯟ, ꯀꯂꯥꯃꯣꯍꯟ, ꯀꯥꯂꯤꯃꯣꯍꯟ, ꯕꯥꯕꯨꯙꯣꯟ ꯃꯣꯍꯟ꯫ ꯌꯥꯔꯦ, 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 ꯇꯣꯛꯑꯣ, ꯇꯣꯛꯑꯣ! ꯂꯣꯏꯅꯃꯛ ꯃꯣꯍꯟ꯫ ꯅꯣꯏꯁꯦ ꯃꯣꯍꯟ ꯄꯥꯔꯇꯤꯅꯤꯅꯦ꯫ ꯍꯥ? ꯀꯔꯤꯒꯨꯝꯕ ꯆꯪꯈ꯭ꯔꯤꯕ ꯑꯉꯥꯡꯁꯤꯡꯁꯤꯅ ꯁꯦꯟ ꯈꯥꯏꯕ ꯂꯥꯛꯄ ꯀꯥꯡꯕꯨꯗꯣ ꯐꯪꯉꯕꯗꯤ ꯐꯪꯉꯦ, ꯐꯪꯗ꯭ꯔꯗꯤ ꯃꯤꯁꯇꯔ ꯁꯔꯃ, ꯅꯪ ꯄꯨꯂꯤꯁ ꯁ꯭ꯇꯦꯁꯟ ꯆꯠꯄ ꯇꯥꯏ꯫ ꯑꯩꯗꯤ ꯄꯨꯂꯤꯁ ꯁ꯭ꯇꯦꯁꯟꯗ ꯀꯔꯤꯒꯤ? ꯍꯧꯖꯤꯛꯇ ꯈꯨꯠꯂꯥꯏ ꯄꯥꯏꯕꯁꯤꯡꯅ ꯁꯦꯟ ꯄꯤꯌꯨ ꯍꯥꯏꯔꯝꯗ ꯉꯥꯏꯔꯤ꯫ ꯑꯩꯈꯣꯏ ꯁꯥꯔ ꯍꯣꯏ ꯂꯥꯛꯑꯒ ꯑꯩꯒꯤ ꯋꯥꯈꯜꯁꯦ ꯈꯤꯇꯪ ꯆꯥꯎꯊꯣꯛꯆꯔꯒ ꯈꯟꯒꯗ꯭ꯔꯥ? ꯀꯔꯤꯅꯣ ꯍꯥꯏꯕꯤꯔꯤꯁꯦ? ꯑꯩ ꯒ꯭ꯌꯥꯟ ꯑꯃ ꯑꯦ, ꯃꯐꯝꯁꯦ ꯏꯝꯐꯥꯜ ꯃ꯭ꯌꯨꯅꯤꯁꯤꯄꯥꯂꯤꯇꯤ ꯑꯦꯔꯤꯌꯥꯅꯤ꯫ Armed Forces Special Power Act ꯆꯠꯂꯤꯅꯦ꯫ ꯅꯪ ꯑꯥꯔꯃꯤ ꯑꯣꯏꯔꯝ ꯇꯥꯔꯗꯤ ꯀꯩ ꯑꯣꯏꯅꯤ? ꯑꯩ ꯀꯥꯞꯊꯈꯤꯕ ꯇꯥꯕꯅꯦ꯫ ꯍꯥ? ꯑꯩ ꯊꯔꯣ ꯃꯥꯔꯣ ꯑꯣꯟꯕ ꯇꯥꯕꯅꯦ, ꯑꯩ ꯁꯤꯕ ꯇꯥꯕꯅꯦ꯫ ꯍꯥ? ꯃꯅꯤꯡ ꯐꯥꯗꯣꯛ ꯂꯣꯏ ꯆꯦꯟꯈ꯭ꯔꯁꯦ꯫ ꯃꯔꯤꯡ ꯌꯥꯎꯗꯕ ꯄꯥꯡꯗꯕ ꯑꯉꯥꯡ ꯉꯥꯛꯇꯅꯤ꯫ ꯐꯪꯉꯝꯃꯗꯤ ꯃꯉꯛꯇꯣ ꯊꯥꯗꯠꯀꯦ, ꯂꯣꯏ ꯍꯨꯟꯗꯣꯛꯀꯦ ꯇꯧꯕꯅꯤ, ꯂꯣꯏ ꯀꯥꯞꯊꯠꯀꯦ ꯇꯧꯕꯅꯤ꯫ ꯁꯥꯔ, ꯁꯥꯔ, ꯆꯠꯄ ꯇꯥꯔꯒꯗꯤ ꯅꯍꯥꯔꯣꯟꯅ ꯄꯤꯅꯤ ꯊꯧꯔꯥꯡ ꯁꯦꯟꯐꯝꯗꯣ ꯃꯗꯨ ꯄꯨꯈꯤꯒꯗꯕꯅꯤ, ꯁꯥꯔ꯫ ꯂꯣꯏ ꯍꯥꯞꯀꯠꯂꯨ꯫ ꯅꯠꯇꯦ, ꯅꯠꯇꯦ꯫ ꯑꯩ, ꯅꯪꯅ ꯑꯩ ꯄꯩꯁꯥ ꯂꯩꯇꯕꯗꯒꯤ, ꯃꯣꯏꯗ ꯄꯩꯁꯥ ꯄꯤꯕ ꯉꯝꯗꯕꯗꯒꯤ ꯑꯣꯏ ꯊꯪꯕ ꯈꯣꯡꯁꯦ ꯃꯣꯏꯅ ꯀꯥꯞꯀꯦ ꯇꯧꯔꯝꯃꯕꯅꯦ꯫ ꯑꯗꯨꯕꯨ ꯗꯥꯎꯅ ꯍꯟꯕꯤꯔꯝꯃꯦ꯫ ꯐꯔꯦ, ꯑꯩ ꯄꯩꯁꯥ ꯂꯩꯖꯗꯦ꯫ ꯌꯦꯠ ꯊꯪꯕꯒꯤ ꯈꯣꯡꯁꯦ ꯁꯔꯀꯥꯔꯒꯤꯗꯃꯛꯇ ꯑꯣꯏꯅ ꯑꯩꯍꯥꯛ ꯊꯥꯡꯗꯣꯛꯆꯔꯦ꯫ ꯁꯤꯗ ꯑꯣꯏꯅ ꯀꯥꯞꯄꯤꯌꯨ꯫ ꯃꯁꯤ ꯃꯔꯤꯟ ꯌꯥꯝ ꯂꯩꯔ ꯃꯥꯜꯂꯦ ꯃꯁꯤ꯫ ꯀꯥꯞꯄꯤꯌꯨ, ꯁꯤꯗ ꯀꯥꯞꯄꯤꯌꯨ, ꯌꯥꯏ꯫ ꯁꯤꯗ ꯀꯥꯞꯄꯤꯌꯨ꯫ ꯍꯣꯏ, ꯀꯥꯞꯀꯦꯅꯦ ꯍꯦ꯫ ꯏꯒꯥꯝꯆꯥ꯫ ꯀꯩꯗꯧꯅꯕ ꯌꯥꯎꯔꯦ? ꯀꯩꯅꯣ, ꯃꯩꯔꯥ ꯄꯥꯏꯕꯤ ꯍꯧꯔꯦꯅ? ꯏꯕꯨꯡꯉꯣ, ꯑꯩ ꯃꯩꯔꯥ ꯄꯥꯏꯕꯤ ꯅꯠꯇꯦ, ꯏꯕꯨꯡꯉꯣ꯫ ꯆꯠꯂꯣ, ꯀꯥꯟꯗꯦ, ꯑꯩꯒ ꯆꯠꯂꯣ꯫ ꯅꯪ ꯏꯃꯨꯡꯁꯦ, ꯅꯣꯏ ꯂꯥꯜꯍꯧꯕ ꯌꯥꯝ ꯈꯨꯠꯆꯝ ꯂꯩꯕ ꯏꯃꯨꯡꯁꯦ꯫ ꯅꯠꯇꯦ, ꯅꯠꯇꯦ, ꯏꯕꯨꯡꯉꯣ꯫ ꯏꯃꯨꯡ ꯑꯁꯤꯗꯤꯅꯦ, ꯆꯍꯤ ꯀꯌꯥꯒꯤ ꯃꯃꯥꯡꯗꯒꯤ ꯏꯁꯣꯔꯒꯤ ꯁꯦꯕꯥ ꯇꯧꯗꯨꯅ ꯂꯥꯛꯂꯕ ꯏꯃꯨꯡꯅꯤ, ꯏꯕꯨꯡꯉꯣ꯫ ꯑꯗꯨꯝꯅ ꯍꯥꯏꯕꯤꯒꯅꯨ꯫ ꯀꯥꯟꯗꯦꯗ, ꯏꯃꯥ ꯍꯥꯏꯗ꯭ꯔꯥ, ꯕꯣꯛ ꯍꯥꯏꯗ꯭ꯔꯥ, ꯀꯩꯅꯣ, ꯍꯅꯨꯕꯤ꯫ ꯅꯣꯏꯅ ꯈꯪꯉꯣꯏ꯫ ꯏꯕꯨꯡꯉꯣ꯫ ꯅꯈꯗꯥꯡꯗꯣ ꯊꯥꯒꯠꯇꯅ ꯅꯌꯥꯒ ꯆꯣꯡꯊꯣꯛꯀꯅꯤꯀꯣ꯫ ꯏꯕꯨꯡꯉꯣ, ꯑꯩꯁꯦ ꯏꯕꯨꯡꯉꯣ, ꯃꯦꯝꯕꯔ ꯕꯤꯔꯕꯥꯕꯨꯒꯤ ꯃꯆꯥꯅꯨꯄꯤ ꯔꯥꯁꯦꯁꯣꯔꯤꯅꯤ, ꯏꯕꯨꯡꯉꯣ꯫ ꯀꯩꯅꯣ, ꯃꯦꯝꯕꯔꯗꯤ ꯀꯩꯅꯣ? ꯃꯣꯏꯒꯤ ꯄ꯭ꯔꯙꯥꯟ ꯃꯦꯝꯕꯔ ꯀꯥꯏꯅ ꯂꯩꯕꯗꯣ꯫ ꯅꯣꯏꯒꯤ ꯄꯟꯆꯥꯌꯠꯀꯤ ꯃꯦꯝꯕꯔꯗꯨꯔꯅꯦ? ꯅꯠꯇꯦ, ꯑꯗꯨꯝꯅ ꯈꯟꯕꯤꯒꯅꯨ꯫ ꯆꯣꯏꯆꯥꯟ ꯃꯍꯥꯔꯥꯖꯒꯤ ꯍꯥꯛꯇꯛꯇ ꯗꯔꯕꯥꯔ ꯃꯦꯝꯕꯔ ꯑꯣꯏꯕꯤꯔꯝꯕ ꯃꯦꯝꯕꯔ ꯕꯤꯔꯕꯥꯕꯨꯒꯤ ꯍꯦꯛ ꯃꯆꯥꯅꯨꯄꯤꯅꯤ꯫ ꯃꯐꯝ ꯑꯁꯦ ꯃꯦꯝꯕꯔ ꯃꯥꯟꯇꯣꯞ ꯑꯣꯏꯅ ꯈꯪꯅꯔꯤꯕꯅꯤ꯫ ꯑꯗꯨꯝꯅ ꯍꯥꯏꯕꯤꯒꯅꯨ꯫ ꯍꯥꯏꯔꯤꯁꯤ ꯌꯣꯠ ꯈꯤꯡꯉꯤꯉꯩ꯫ ꯏꯕꯨꯡꯉꯣ꯫ ꯖꯄꯥꯟ ꯂꯥꯟ ꯃꯃꯥꯡꯒꯤ ꯍꯅꯨꯕꯤꯅꯤꯅꯦ ꯑꯩꯈꯣꯏ ꯑꯍꯟꯁꯦ꯫ ꯑꯗꯨꯕꯨ ꯏꯃꯨꯡꯁꯤꯅ ꯅꯍꯥꯔꯣꯜꯒ ꯈꯨꯠꯁꯝꯅꯕꯁꯦ ꯑꯩꯈꯣꯏ ꯏꯟ ꯔꯤꯇꯔꯟ ꯄꯥꯎ ꯐꯪꯉꯒ ꯑꯩꯈꯣꯏ ꯂꯥꯛꯏꯅꯤ꯫ ꯀꯔꯤ ꯍꯥꯏꯕ ꯏꯕꯨꯡꯉꯣ? ꯆꯠꯂꯣ, ꯀꯥꯟꯗꯦ꯫ ꯆꯠꯂꯣ, ꯊꯨꯅ ꯃꯥꯡ ꯊꯥꯔꯣ꯫ ꯊꯨꯅ ꯆꯠꯂꯣ꯫ ꯅꯠꯇꯦ, ꯅꯠꯇꯦ ꯏꯕꯨꯡꯉꯣ, ꯑꯃꯨꯛꯇ ꯉꯥꯏꯈꯣ꯫ ꯅꯈꯣꯏꯅ ꯅꯈꯨꯠꯇ ꯈꯨꯠꯂꯥꯏ ꯄꯥꯏꯔꯦ ꯍꯥꯏꯗꯨꯅꯅꯦ, ꯄ꯭ꯔꯖꯥ ꯃꯤꯌꯥꯝꯁꯤꯡꯕꯨꯅꯦ ꯀꯤꯍꯟ ꯈꯪꯍꯟꯕꯒꯤ ꯊꯕꯛꯇꯣ ꯇꯧꯒꯅꯨ꯫ ꯃꯗꯣ ꯑꯥꯏꯟꯒꯤ ꯃꯥꯌꯣꯛꯇꯅꯤ, ꯄꯥꯞꯅꯤꯅꯦ ꯏꯕꯨꯡꯉꯣ꯫ ꯃꯇꯝ ꯑꯃꯗ ꯆꯩꯇꯨꯞ ꯄꯥꯏꯕ ꯁꯤꯐꯥꯏ ꯑꯃꯅ ꯆꯥꯎꯈ꯭ꯔꯕ ꯃꯐꯝ ꯑꯃꯕꯨ ꯏꯔꯥꯏ ꯂꯥꯏꯅ ꯉꯥꯛꯂꯝꯕ ꯂꯝꯗꯝꯅꯤ꯫ ꯑꯗꯨ ꯏꯕꯨꯡꯉꯣ, ꯑꯩꯁꯦ ꯂꯝꯗꯝ ꯑꯁꯤꯕꯨ ꯁꯥꯁꯣꯟ ꯄꯨꯔꯝꯂꯤꯕ ꯃꯦꯝꯕꯔ ꯕꯤꯔꯕꯥꯕꯨꯒꯤ ꯑꯍꯜ ꯑꯣꯏꯔꯕꯤ ꯃꯆꯥꯅꯤ ꯏꯕꯨꯡꯉꯣ꯫ ꯌꯥꯝ ꯅꯨꯡꯉꯥꯏ꯫ ꯑꯩꯈꯣꯏ ꯑꯍꯜꯒꯤ ꯋꯥꯗ, ꯑꯕꯣꯛꯀꯤ ꯋꯥ ꯇꯥꯕꯗ ꯃꯇꯝ ꯑꯃꯗ ꯅꯤꯡꯊꯧ ꯄꯥꯜꯂꯤꯉꯩ ꯋꯥꯔꯤꯗꯨꯅ ꯑꯩꯈꯣꯏꯕꯨ ꯑꯃꯨꯛꯁꯨ ꯋꯥꯈꯜꯁꯦ ꯂꯩꯇꯥꯍꯜꯂꯦ꯫ ꯐꯔꯦ, ꯑꯩꯈꯣꯏ ꯉꯁꯤꯗꯤ ꯑꯍꯜꯒꯤ ꯃꯥꯏ ꯌꯦꯡꯖꯔꯒ ꯑꯩꯈꯣꯏ ꯆꯠꯆꯈ꯭ꯔꯒꯦ꯫ ꯑꯗꯨꯒ ꯃꯤꯁꯇꯔ ꯁꯔꯃ, ꯀꯔꯤꯒꯨꯝꯕ ꯁꯦꯟ ꯈꯥꯏꯕ ꯀꯥꯡꯕꯨꯗꯨ ꯂꯥꯛꯑꯕ, ꯅꯣꯡꯃꯩ ꯄꯥꯏꯕ ꯀꯥꯡꯕꯨ ꯆꯪꯉꯛꯑꯕ, ꯅꯪ ꯑꯩꯈꯣꯏꯗ ꯄꯥꯎ ꯄꯤꯔꯛꯇ꯭ꯔꯕ, ꯅꯪ ꯇꯠꯂꯦ ꯀꯥꯎꯅꯨ꯫ ꯂꯩꯕꯥꯛ ꯑꯁꯤꯗ ꯇꯧꯔꯤꯁꯤ ꯀꯔꯤꯅꯣ? ꯅꯍꯥꯔꯣꯜꯁꯨ ꯃꯉꯥꯏ, ꯄꯨꯂꯤꯁꯁꯨ ꯃꯉꯥꯏ, ꯑꯩꯈꯣꯏꯗ ꯊꯝꯂꯤꯕ ꯋꯥꯈꯜ, ꯑꯩꯈꯣꯏꯗ ꯈꯜꯂꯤꯕ ꯋꯥꯈꯜꯁꯤ ꯀꯔꯤꯅꯣ? ꯄꯨꯝꯅꯃꯛꯁꯦ ꯈꯪꯅꯅꯦ, ꯅꯈꯣꯏ ꯅꯍꯥ ꯑꯣꯏꯕꯁꯤꯡꯗꯤ ꯒ꯭ꯌꯥꯟ ꯇꯥꯅ ꯆꯦꯛꯁꯤꯟꯅ ꯂꯩꯒꯗꯕꯅꯤꯅꯦ, ꯏꯕꯨꯡꯉꯣ꯫ ꯏꯅꯦ ꯏꯕꯦꯝꯃ꯫ ꯑꯗꯨꯗꯤ ꯏꯅꯦ ꯏꯕꯦꯝꯃ ꯌꯧꯔꯒꯦꯀꯣ꯫ ꯑꯩ ꯑꯁ꯭ꯋꯥꯏ ꯐꯥꯎꯕꯗ꯫ ꯂꯥꯛꯑꯣ, ꯂꯥꯛꯑꯣ꯫ ꯍꯜꯂꯣ꯫ ꯍꯥꯏ, ꯖꯣꯅꯤ꯫ ꯑꯩ ꯉꯔꯥꯡ ꯅꯉꯣꯟꯗ ꯐꯣꯟ ꯇꯧꯔꯕꯅꯦ꯫ ꯀꯅꯥ ꯅꯨꯄꯤ ꯄꯥꯏꯔꯛꯑꯦ? ꯈꯣꯏꯗꯧ ꯁꯥꯎꯅꯤꯡꯕꯅ꯫ ꯍꯥ? ꯅꯪꯒꯤ ꯅꯆꯟꯅꯨꯄꯤꯅꯦꯕ? Oh my God! ꯑꯁ, ꯑꯩꯗꯤ ꯋꯥꯈꯜ ꯖꯥꯠ ꯖꯥꯠ ꯈꯜꯂꯨꯔꯕꯅꯦ꯫ ꯀꯔꯤ? ꯑꯩꯕꯨ ꯉꯔꯥꯡ ꯇꯤꯡꯗꯤꯝ ꯂꯥꯏꯗ ꯅꯨꯄꯥ ꯑꯃ ꯒꯥꯔꯤꯗ ꯍꯥꯏꯊꯈꯤꯕ? ꯅꯨꯄꯥꯗꯣ ꯁꯤꯡꯖꯃꯩꯗꯩꯅꯦꯕ? ꯀꯩꯅꯣ ꯍꯥꯏꯁꯤꯕꯣ? ꯏꯕꯣ ꯏꯕꯨꯡꯉꯣ, ꯑꯩꯗꯤ ꯌꯨꯝꯒꯤ ꯃꯄꯥꯟ ꯁꯨꯡꯊꯣꯛ ꯊꯣꯛꯇꯅ꯫ ꯄ꯭ꯔꯣꯃꯤꯁ! ꯑꯩ ꯊꯣꯛꯇꯦ ꯃꯤ꯫ ꯑꯁ ꯏꯕꯨꯡꯉꯣ, ꯅꯪ ꯅꯊꯟꯗꯅ ꯊꯝꯃꯤꯁꯦ, ꯑꯩ ꯑꯇꯣꯞꯄ ꯊꯝꯖꯗꯦ꯫ ꯁꯦ, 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 ꯁꯦ꯫ ꯑꯩꯈꯣꯏ ꯄꯥꯕꯨꯡ ꯂꯥꯛꯑꯦ, ꯊꯝꯃꯒꯦ꯫ ꯃꯥꯗꯤ ꯀꯃꯥꯏꯅ ꯑꯩꯈꯣꯏ ꯆꯠꯃꯤꯟꯅꯕꯗꯣ ꯎꯔꯤꯖꯥꯠꯅꯣ? ꯑꯁ, ꯃꯊꯥ ꯌꯥꯝ ꯁꯥꯗꯣꯏ ꯃꯤꯠ ꯌꯥꯝꯕꯁꯤꯗꯤ꯫ ꯍꯜꯂꯣ? ꯍꯥꯏ, ꯕꯤꯀꯥꯁ! ꯌꯥꯝ ꯊꯥꯖꯅ ꯐꯣꯟ ꯇꯧꯔꯛꯏꯀꯣ꯫ ꯀꯔꯤ? ꯑꯩ ꯎꯅꯁꯦꯕ? ꯀꯗꯥꯏꯗ? ꯒꯕꯅꯃꯅꯤꯒꯤ ꯔꯦꯁꯇꯨꯔꯦꯟꯇ꯫ ꯀꯩꯅꯣꯅꯦ? ꯃꯈꯥꯗ ꯑꯃꯨꯛ ꯁꯩꯇ ꯕꯥꯃꯣꯟꯒꯤ ꯌꯨꯝꯂꯣꯟꯅꯕꯁꯤ ꯀꯣꯡ ꯀꯥꯡ ꯇꯧꯒ ꯒ꯭ꯌꯥꯟ ꯇꯥꯕ ꯖꯥꯠ ꯅꯠꯇꯦꯍꯦ꯫ ꯁꯩꯇ ꯃꯤꯠ ꯌꯥꯝꯕꯁꯤ ꯅꯥꯀꯟ ꯑꯃꯔꯣꯝ ꯅꯨꯡꯉꯥꯏꯖꯥꯠꯅꯤꯅ꯫ ꯐꯔꯦ, ꯐꯔꯦ, ꯐꯔꯦ꯫ ꯅꯣꯏꯅꯤ ꯒ꯭ꯌꯥꯟ ꯇꯥꯅ ꯋꯥꯔꯤ ꯁꯥꯎꯀꯣ꯫ ꯁꯥꯔꯣ, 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 ꯁꯥꯔꯣ꯫ ꯍꯣꯏꯗ, ꯈꯔ ꯅꯍꯥ ꯑꯣꯏꯔꯤ ꯉꯥꯎꯍꯧꯗꯅꯕꯨ ꯍꯌꯦꯡ ꯍꯅꯨꯔ ꯈ꯭ꯋꯥꯡ ꯀꯣꯜꯂꯒ ꯉꯥꯎꯔ ꯌꯥꯄꯣꯠꯇꯦ꯫ ꯉꯥꯎꯒꯗꯕꯅꯤ꯫ Come on, boys! ꯐꯖꯅ ꯒ꯭ꯌꯥꯟ ꯇꯥ ꯂꯥꯛꯎꯗꯅ꯫ ꯍꯜꯂꯣ? ꯍꯥꯏ, ꯗꯦꯕ꯫ ꯑꯩ ꯔꯦꯗꯤ ꯂꯩꯕꯅꯦ꯫ ꯀꯩꯅꯣꯅꯦ, ꯑꯩꯈꯣꯏ ꯏꯒꯥꯕꯣꯛꯇꯣ ꯎꯁꯣꯞ ꯑꯃ ꯌꯥꯎꯈ꯭ꯔꯦ꯫ ꯏꯃꯥꯕꯨꯗꯤ ꯑꯣꯐꯤꯁ ꯀꯥꯈ꯭ꯔꯦ꯫ ꯄꯥꯕꯨꯡꯗꯤ ꯊꯕꯛ ꯑꯃ ꯆꯠꯊꯣꯛꯀꯦ ꯍꯥꯏꯅ ꯑꯣꯐꯤꯁ ꯀꯥꯗꯣꯏꯕ ꯑꯃꯨꯛ꯫ ꯑꯗꯨꯝ ꯉꯥꯏꯔꯝꯃꯣ, ꯑꯩ ꯁꯣꯏꯗꯅ ꯂꯥꯛꯀꯦ ꯑꯝꯇ꯫ ꯑꯩ ꯔꯦꯗꯤꯗ ꯂꯩꯔꯕꯅꯦ, ꯊꯣꯔꯛ꯫ ꯍꯥ? ꯑꯩ ꯊꯣꯔꯛꯑꯒꯦ, ꯂꯩꯔꯝꯃꯣꯕ꯫ ꯑꯩꯈꯣꯏ ꯄꯥꯕꯨꯡ ꯂꯥꯛꯑꯦ, ꯑꯗꯨꯝ ꯉꯥꯏꯔꯝꯃꯨꯀꯣ꯫ ꯀꯅꯥꯅꯣ ꯎꯅꯗꯣꯏꯁꯤꯒꯦ? ꯇꯦꯂꯤꯐꯣꯟꯁꯦ ꯄꯥꯏꯈꯠꯂꯨꯗꯅ꯫ ꯄꯥꯕꯨꯡ, ꯀꯅꯥ ꯀꯅꯥꯅꯣ ꯃꯐꯝ ꯃꯔꯥꯡ ꯈꯪꯗꯦ ꯄꯪꯇꯧ ꯇꯧꯁꯜꯂꯛꯑꯦ꯫ ꯍꯜꯂꯣ? ꯍꯜꯂꯣ? ꯍꯥ? ꯀꯅꯥꯅꯣ ꯏꯕꯨꯡꯉꯣ? ꯀꯔꯤ ꯇ꯭ꯋꯤꯡꯀꯜꯒ ꯋꯥꯔꯤ ꯁꯥꯒꯦꯕ? ꯇ꯭ꯋꯤꯡꯀꯜꯒ ꯅꯕꯥꯅꯤꯗꯤ ꯀꯔꯤ ꯋꯥꯔꯤ ꯁꯥꯗꯣꯔꯤꯕ? ꯉꯥꯏꯈꯣꯅꯦꯍꯦ, ꯅꯕꯥꯅꯤꯁꯤꯕꯨ ꯅꯨꯡꯁꯤꯅꯔꯤꯕ ꯈꯥꯏꯗꯨꯔꯅꯦ? ꯅꯃꯤꯡ ꯀꯔꯤ ꯀꯧꯏ? ꯇ꯭ꯋꯤꯡꯀꯜ ꯄꯥꯏꯍꯜꯂꯛꯀꯦ꯫ ꯍꯥ? ꯁꯣꯃꯔꯦꯟꯗ꯭ꯔꯣ? ꯀꯩ ꯂꯩꯀꯥꯏꯗꯒꯤ? ꯇꯦꯔꯥ ꯕꯖꯥꯔ꯫ ꯇꯦꯔꯥ ꯕꯖꯥꯔꯗꯤ ꯀꯅꯥꯏ ꯃꯆꯥꯅꯣ? ꯍꯥꯏ, ꯅꯣꯏ ꯑꯍꯜ ꯂꯃꯟꯅ ꯅꯃꯥ ꯅꯄꯥꯏ ꯃꯃꯤꯡ ꯍꯥꯏꯔꯣ ꯍꯥꯏꯕꯅꯦ꯫ ꯍꯣꯏ, ꯍꯥꯏꯌꯣ, ꯑꯗꯨ ꯄꯥꯏꯍꯜꯂꯛꯀꯦꯕ꯫ ꯍꯥꯏꯌꯨꯅꯦ, ꯍꯥꯏꯌꯨꯅꯦ꯫ ꯍꯥ? ꯍꯥꯏꯕ ꯉꯝꯗꯦ? ꯍꯥꯏ, ꯍꯥꯏ꯫ ꯍꯥꯏ꯫ ꯊꯝꯈ꯭ꯔꯦꯅꯦ꯫ ꯆꯥꯕ ꯆꯥꯕꯁꯨ ꯑꯣꯏꯔꯝꯃꯣꯏꯗ꯫ ꯃꯃꯥ ꯃꯄꯥ ꯃꯁꯥꯒꯤ ꯃꯃꯤꯡ, ꯃꯗꯨꯒꯤ ꯑꯥꯏꯗꯦꯟꯇꯤꯇꯤ ꯇꯥꯛꯄ ꯉꯝꯗ꯭ꯔꯤꯁꯦ ꯃꯁꯥ ꯖꯨꯠ ꯆꯥꯅ ꯇꯧꯔꯤꯅꯤ꯫ ꯃꯥꯅꯤ, ꯄꯥꯕꯨꯡ꯫ ꯐꯤꯁꯦ ꯀꯥꯏ ꯆꯠꯀꯦ ꯇꯧꯔꯤꯕ? ꯄꯥꯕꯨꯡ, ꯊꯕꯛ ꯑꯃ ꯆꯠꯂꯨꯒꯦ ꯇꯧꯕꯅꯦ꯫ ꯀꯣꯂꯦꯖ ꯁꯨꯇꯤ ꯃꯅꯨꯡꯗ ꯀꯩ ꯊꯕꯛ? ꯏꯃꯥꯟꯅꯕꯤ ꯎꯅꯕ꯫ ꯎꯅꯕ ꯌꯥꯔꯣꯏ꯫ ꯍꯩꯃꯥ, ꯑꯩꯅ ꯆꯠꯇ꯭ꯔꯗꯤ ꯁꯥꯎꯅꯤ, ꯂꯥꯛꯀꯅꯤ ꯍꯥꯏꯈꯤ꯫ ꯑꯩꯅ ꯆꯠꯄ ꯌꯥꯔꯣꯏ ꯍꯥꯏꯗꯅ ꯅꯃꯥꯟꯅꯕꯤ ꯑꯝꯇ ꯎꯅꯕ ꯌꯥꯔꯣꯏ꯫ ꯏꯃꯥꯟꯅꯕ ꯑꯣꯏꯁꯅꯨ, ꯏꯃꯥꯟꯅꯕꯤ ꯑꯣꯏꯁꯅꯨ, ꯑꯃ ꯇꯨꯡ ꯀꯣꯏꯒꯗꯕ ꯅꯠꯇꯦ꯫ ꯅꯪꯅ ꯇꯨꯡ ꯀꯣꯏꯅ ꯌꯥꯝ ꯅꯛꯁꯟꯅꯅ ꯊꯥꯅꯗꯅ ꯆꯥꯟꯅꯅ ꯇꯤꯟꯅꯒꯗꯕ ꯅꯃꯥꯟꯅꯕꯤꯗꯤꯅꯦ ꯂꯥꯏꯔꯤꯛꯇꯨꯅꯦ꯫ ꯅꯪ ꯉꯥꯡꯅꯕꯗꯅ ꯑꯩ ꯃꯊꯥ ꯌꯥꯝ ꯁꯥꯗꯧꯔꯤ꯫ ꯍꯟꯗꯛꯀꯤ ꯑꯦꯛꯖꯥꯝꯁꯦ ꯍꯦꯛ ꯂꯣꯏꯕꯒ ꯅꯪ ꯑꯥꯗ ꯅꯕꯨꯡ ꯑꯔꯤꯃꯥꯒ ꯅꯪ ꯊꯥꯗꯣꯛꯑꯅꯤ꯫ ꯑꯩꯗꯤ ꯁꯤ ꯁꯨꯝ ꯇꯝꯖꯅꯤꯅ꯫ ꯑꯦ, ꯅꯪꯅ ꯈꯪꯉꯣꯏ ꯀꯥꯏꯗꯣ ꯑꯩ ꯈꯪꯉꯤꯃꯤꯅꯦ꯫ ꯅꯣꯡꯉꯥꯟꯕꯒ ꯇꯦꯂꯤꯐꯣꯟꯗ, ꯃꯣꯕꯥꯏꯜꯗ ꯄꯥꯈꯪ ꯃꯆꯥ ꯃꯌꯥꯝꯒ ꯋꯥꯔꯤ ꯋꯥꯇꯥꯏ ꯁꯥꯕ, ꯅꯨꯡꯁꯤ ꯅꯤꯉꯣꯟꯗ ꯑꯔꯦꯝꯕꯗ ꯃꯇꯝ ꯃꯥꯡꯉꯒ ꯇꯥꯎꯔ ꯂꯩꯕ ꯄꯨꯟꯁꯤ ꯃꯔꯦꯟꯗꯣ ꯑꯩꯒꯤ ꯏꯆꯥꯒꯤ ꯄꯨꯟꯁꯤ ꯑꯣꯏꯕ ꯌꯥꯔꯣꯏ, ꯃꯗꯨ ꯚꯥꯞ ꯇꯥꯎ꯫ ꯑꯩꯉꯣꯟꯗ ꯉꯥꯡꯕ ꯅꯠꯇꯗꯤ ꯄꯥꯕꯨꯡ ꯊꯕꯛ ꯑꯝꯇ ꯂꯩꯔꯝꯃꯔꯣꯏ꯫ ꯑꯦ, ꯅꯪ ꯑꯩ ꯏꯆꯥꯅꯤꯅꯦ꯫ ꯑꯩꯅ ꯉꯥꯡꯉꯤꯁꯤꯕꯨ ꯐꯩꯒꯣ ꯃꯆꯥꯗ ꯉꯥꯡꯕ ꯌꯥꯕ꯭ꯔꯥ? ꯑꯩꯅ ꯉꯥꯡꯉꯤ ꯇꯥꯁꯜꯂꯒ ꯅꯪ ꯅꯁꯥ ꯂꯩꯕ ꯑꯔꯥꯟ ꯃꯌꯥꯝꯁꯤꯡꯗꯣ ꯅꯪ ꯆꯨꯝꯊꯣꯛꯅꯕ ꯍꯣꯠꯅꯖꯒꯗꯕꯅꯤ꯫ ꯑꯩꯉꯣꯟꯗ ꯆꯨꯝꯊꯣꯛꯅ ꯂꯩꯇꯦꯅ꯫ ꯆꯨꯝꯊꯣꯛꯀꯗꯧꯔꯤꯕꯗꯤ ꯄꯥꯕꯨꯡꯅ ꯍꯦꯟꯖꯟꯅ ꯈꯟꯕꯤꯕ ꯋꯥꯈꯜ ꯑꯗꯨꯅꯤ꯫ ꯃꯩꯁꯛ ꯑꯁꯤ ꯃꯁꯤꯗꯤ꯫ ꯑꯩ ꯒ꯭ꯌꯥꯟ ꯌꯥꯎꯗ꯭ꯔꯕ ꯃꯤꯑꯣꯏꯕꯒꯤ ꯋꯥꯈꯜꯗꯤ ꯂꯥꯞꯊꯣꯛ ꯑꯉꯥꯎꯕꯤ ꯅꯠꯇꯦ꯫ ꯑꯩꯅ ꯂꯝꯗꯝꯁꯤ ꯅꯨꯄꯥꯁꯤꯡ ꯂꯤꯆꯠ ꯁꯥꯖꯠ ꯃꯌꯦꯛ ꯁꯦꯡꯅ ꯈꯪꯉꯤ꯫ ꯑꯗꯨꯒ ꯑꯩꯒꯤ ꯐ꯭ꯌꯨꯆꯔ ꯂꯥꯏꯐꯇ ꯑꯩꯅ ꯇꯧꯒꯗꯕ ꯏꯊꯧꯁꯨ ꯃꯌꯦꯛ ꯁꯦꯡꯅ ꯈꯪꯖꯩ꯫ ꯌꯥꯝ ꯁꯤꯡꯕ, ꯒ꯭ꯌꯥꯟꯁꯤ ꯌꯥꯝ ꯇꯥꯕ, ꯋꯥꯈꯜ ꯌꯥꯝ ꯂꯩꯕꯩ ꯋꯥꯅꯤꯅꯦ꯫ ꯏꯃꯥ, ꯄꯥꯕꯨꯡꯅ ꯌꯥꯝ ꯕꯦꯕꯥꯔ ꯇꯧꯅ ꯊꯝꯖꯔꯤꯕ ꯑꯩꯒ ꯄꯣꯛꯇꯨꯅ ꯍꯌꯦꯡ ꯁꯤꯕ ꯃꯇꯝꯗ ꯆꯨꯛ ꯁꯥꯕ ꯄꯥꯝꯖꯗ꯭ꯔꯦ꯫ ꯇ꯭ꯋꯤꯡꯀꯜ! ꯍꯧꯔꯗꯧꯅꯤ꯫ ꯑꯩꯈꯣꯏ ꯄꯥꯕꯨꯡ ꯌꯥꯎꯅꯕꯤ ꯑꯩꯒꯥꯕꯨꯒꯤ ꯋꯥ ꯄꯜꯂꯨꯗ ꯁꯥꯎꯅ ꯍꯜꯂꯗꯧꯅꯤ꯫ ꯑꯩꯅ ꯑꯩꯒꯥꯕꯨꯒꯤ ꯋꯥ ꯄꯟꯕ ꯃꯇꯝꯗ ꯑꯗꯨꯝ ꯄꯥꯕꯨꯡ ꯁꯥꯎꯕꯤꯔꯤ ꯀꯔꯤ ꯃꯔꯝꯒꯤꯅꯣ? ꯑꯩꯅ ꯉꯥꯡꯉꯤꯁꯦ ꯑꯆꯨꯝꯕ ꯉꯥꯛꯇꯅꯤ꯫ ꯑꯦ! ꯑꯍꯜ ꯑꯣꯏꯔꯕ, ꯃꯄꯥꯡꯒꯜ ꯁꯣꯜꯂꯕꯁꯤꯡꯕꯨ ꯅꯨꯡꯁꯤꯕꯤꯕ, ꯂꯨꯅ ꯆꯥꯟꯅ ꯇꯧꯕꯤꯕ ꯍꯥꯏꯕꯁꯦ ꯃꯆꯥ ꯃꯁꯨ ꯑꯣꯏꯕ, ꯅꯍꯥ ꯑꯣꯏꯔꯤꯕ ꯑꯩꯈꯣꯏꯒꯤ ꯙꯔꯃꯅꯤ꯫ ꯇꯥꯏꯕꯪ ꯃꯤꯌꯥꯝꯅ ꯙꯔꯃ ꯂꯩꯕꯅꯤ ꯉꯥꯡꯅꯔꯤꯕꯁꯦ ꯅꯤꯌꯣꯝ ꯆꯨꯝꯕ, ꯀꯥꯏꯗꯕ ꯑꯗꯨꯕꯨꯅꯤ꯫ ꯅꯪꯒꯤ ꯑꯩꯒꯥꯕꯣꯛ, ꯑꯩꯒꯤꯅ ꯏꯅꯦ ꯏꯕꯦꯝꯃꯁꯦ ꯉꯁꯤ ꯐꯥꯎꯕꯗ ꯀꯅꯥ ꯑꯃꯒꯤ ꯃꯐꯝ ꯙꯔꯃ ꯀꯥꯏꯕ ꯃꯤꯁꯛ ꯅꯠꯇꯦ꯫ ꯂꯩꯈꯤꯗ꯭ꯔꯕ ꯑꯩꯈꯣꯏꯒꯤ ꯏꯙꯧ ꯃꯦꯝꯕꯔꯗꯨꯅ ꯑꯃꯗꯤ ꯑꯩꯈꯣꯏ ꯄꯣꯛꯄꯤꯔꯝꯕ ꯑꯍꯜꯗꯨꯅ ꯅꯪ ꯑꯩꯒꯥꯕꯣꯛꯁꯦ ꯌꯥꯝ ꯂꯨꯅ ꯆꯥꯟꯅ ꯇꯧꯖꯔꯝꯕꯅꯤ꯫ ꯌꯦꯡꯉꯨ, ꯉꯁꯤ ꯑꯩꯈꯣꯏ ꯂꯩꯔꯤꯕ ꯆꯥꯎꯔꯕ ꯑꯔꯤꯕ ꯌꯨꯝ, ꯆꯥꯎꯔꯕ ꯏꯪꯈꯣꯜ, ꯂꯩꯔꯤꯕ ꯂꯧ ꯃꯌꯥꯝ, ꯗꯨꯀꯥꯟ ꯄꯣꯠ ꯃꯌꯥꯝ, ꯑꯁꯨꯛ ꯌꯥꯝꯕ ꯃꯥꯟ ꯁꯝꯄꯇꯤ ꯃꯌꯥꯝꯁꯦ ꯇꯪꯈꯥꯏ ꯑꯃꯗꯤ ꯏꯅꯦ ꯏꯕꯦꯝꯃꯒꯤ ꯃꯃꯤꯡꯗ ꯂꯩꯔꯤꯕꯅꯤꯅꯦ꯫ ꯑꯁ, ꯈꯪꯗꯕ ꯋꯥꯐꯝꯗ ꯍꯟꯖꯤꯟ ꯍꯟꯖꯤꯟ ꯉꯥꯡ ꯀꯩꯗꯧꯗꯣꯏꯅꯣ ꯑꯗꯨꯕꯨ? ꯈꯪꯉꯕ ꯋꯥꯗꯣ ꯈꯪꯗ꯭ꯔꯦ ꯇꯥꯛꯄ ꯇꯥꯕ, ꯑꯃꯨꯛ ꯍꯥꯏꯔꯛꯄ ꯇꯥꯕ꯫ ꯅꯪꯅꯅꯦ, ꯇꯥꯡꯉꯕ ꯃꯤꯑꯣꯏꯕ ꯃꯇꯝꯕꯨ ꯑꯔꯦꯝꯕꯗ ꯃꯥꯡꯍꯟꯕꯁꯦ ꯄꯥꯕꯨꯡ ꯄꯥꯝꯗꯦ꯫ ꯃꯇꯝꯅ ꯄꯣꯔꯛꯑꯒ ꯅꯤꯄꯥ ꯍꯥꯏꯕꯗꯨꯗꯤ ꯅꯣꯡꯃ ꯁꯣꯏꯗꯅ ꯅꯪꯒꯤꯗꯃꯛ ꯁꯣꯏꯗꯅ ꯂꯥꯛꯀꯅꯤ꯫ ꯍꯧꯖꯤꯛ ꯆꯥꯎꯈꯠꯄꯒꯤ ꯃꯇꯝ ꯑꯁꯤꯗ, ꯑꯃꯒ ꯑꯃꯒ ꯍꯤꯗꯥꯟꯅꯔ ꯃꯇꯝ ꯑꯁꯤꯗ, ꯅꯪꯅ ꯅꯨꯡꯁꯤ ꯅꯨꯡꯉꯣꯟ ꯇꯥꯎ ꯂꯩ ꯄꯨꯟꯁꯤ ꯃꯔꯦꯟꯁꯤꯅ ꯀꯔꯤ ꯃꯍꯥꯎꯅꯣ ꯅꯪꯒꯤ ꯂꯥꯏꯐꯇ ꯐꯪꯗꯧꯔꯤꯁꯦ? ꯑꯩꯁꯨ ꯈꯪꯉꯦꯕ꯫ ꯅꯣꯡꯉꯥꯟꯕꯒ ꯅꯤꯄꯥ ꯀꯅꯥꯒ ꯀꯔꯤ ꯒꯥꯔꯤꯗ ꯇꯣꯡꯉ ꯀꯣꯏꯁꯤꯒꯦꯅ ꯈꯟꯕꯗꯨꯔꯥ ꯅꯪꯅ ꯈꯪꯉꯤꯕꯁꯦ? ꯍꯥ? ꯃꯗꯨꯔꯥ ꯅꯪꯅ ꯈꯪꯉꯤꯁꯦ? ꯏꯔꯥꯡ ꯊꯥꯡꯁꯦ ꯅꯪꯅ ꯈꯪꯉꯤꯁꯦ? ꯉꯁꯥꯏ ꯌꯨꯝꯗꯩ ꯃꯄꯥꯟ ꯊꯣꯛꯈꯤꯕꯗꯩꯅꯤ꯫ ꯇꯦꯂꯤꯐꯣꯟꯁꯨ ꯃꯣꯕꯥꯏꯜꯁꯨ ꯑꯗꯨꯝ ꯑꯦꯡꯒꯦꯖ ꯂꯩꯕ꯫ ꯅꯪ ꯉꯁꯤ ꯌꯨꯝ ꯃꯄꯥꯟ ꯊꯣꯛꯄ ꯌꯥꯔꯣꯏ꯫ ꯃꯤꯅ ꯄ꯭ꯔꯣꯒ꯭ꯔꯥꯝ ꯂꯩ ꯍꯥꯏꯔꯤꯗꯅ꯫ ꯑꯩꯅ ꯆꯠꯄ ꯌꯥꯔꯣꯏ ꯍꯥꯏꯗꯅ꯫ ꯉꯁꯤ ꯍꯥꯏꯕ ꯅꯨꯃꯤꯠꯇꯒꯤꯅ ꯅꯪ ꯀꯣꯟꯊꯣꯡ ꯋꯥꯡꯃ ꯆꯠꯄ ꯁꯨꯡꯌꯥ ꯌꯥꯔꯣꯏ꯫ ꯏꯆꯝ ꯆꯝꯅ ꯏꯃꯥꯟꯅꯕꯤ ꯎꯅꯕꯅꯦ ꯍꯥꯏꯕꯅꯦ, ꯄꯥꯕꯨꯡ꯫ ꯅꯃꯥꯟꯅꯕꯤꯗꯣ ꯎꯅꯕ ꯌꯥꯔꯣꯏꯕ꯫ ꯀꯣꯂꯦꯖ ꯁꯨꯇꯤ ꯃꯅꯨꯡꯁꯤꯅ ꯄꯔꯤꯈꯥ꯫ ꯑꯣ, ꯅꯪ ꯂꯥꯏꯔꯤꯛ ꯄꯥꯕ ꯍꯣꯠꯅꯕ ꯇꯥꯕꯅꯤꯅꯦ꯫ ꯀꯅꯦꯟꯗ꯭ꯔꯖꯤꯠ꯫ ꯍꯣꯏ, ꯏꯅꯦ ꯏꯕꯦꯝꯃ꯫ ꯀꯩꯅꯣ? ꯅꯆꯥꯅꯨꯄꯤ ꯑꯉꯥꯡ ꯑꯁꯤꯒ ꯂꯥꯎꯅꯗꯅ ꯂꯩꯔꯤꯁꯤꯕꯣ? ꯅꯪꯕꯨ ꯊꯕꯛ ꯆꯠꯂꯔꯣꯏ ꯍꯥꯏꯔꯤꯕ꯭ꯔꯥꯅꯦ? ꯌꯥꯔꯦ, ꯏꯅꯦ ꯏꯕꯦꯝꯃ, ꯑꯩ ꯆꯠꯆꯔꯅꯤ꯫ ꯊꯦꯡꯃꯜꯂꯦꯅꯦ꯫ ꯍꯣꯏ, ꯍꯣꯏ꯫ ꯃꯇꯝꯁꯦ ꯑꯥ ꯌꯧꯈ꯭ꯔꯦ꯫ ꯍꯣꯏ, ꯐꯅꯤ꯫ ꯊꯕꯛ ꯇꯧꯕꯗ ꯃꯤꯅ ꯋꯥ ꯃꯊꯛ ꯊꯪꯍꯟꯕ ꯍꯧꯅꯗꯦꯅꯦ꯫ ꯐꯅꯤ, ꯏꯅꯦ ꯏꯕꯦꯝꯃ꯫ ꯆꯠꯂꯣ, ꯆꯠꯂꯣ꯫ ꯐꯅꯤ, ꯑꯩ ꯆꯠꯆꯔꯨꯈꯤꯒꯦ꯫ ꯑꯗꯨ ꯏꯅꯦ ꯏꯕꯦꯝꯃ, ꯑꯩ ꯀꯔꯤꯒꯨꯝꯕ ꯑꯝꯇ꯫ ꯀꯔꯤ ꯍꯥꯏꯒꯦ? ꯑꯩꯈꯣꯏ ꯂꯩꯇ꯭ꯔꯒꯁꯨ ꯅꯁꯨ ꯅꯨꯄꯤ ꯑꯉꯥꯎꯕꯤꯁꯦ ꯃꯄꯥꯟ ꯊꯣꯛꯍꯟꯕꯤꯅꯨ꯫ ꯃꯥꯒꯤ ꯍꯥꯛꯇꯛꯇ ꯂꯥꯏ ꯑꯣꯏꯈ꯭ꯔꯕ ꯑꯍꯜ ꯂꯃꯟ ꯅꯠꯇꯅ ꯑꯩꯈꯣꯏꯁꯨ ꯅꯣꯡꯃꯗꯤ ꯃꯤꯃꯥꯡ ꯊꯣꯛꯅ ꯆꯣꯞꯄ, ꯕꯗꯅꯥꯝ ꯆꯥꯕ ꯁꯣꯏꯗ꯭ꯔꯕꯅꯤꯀꯣ, ꯏꯅꯦ ꯏꯕꯦꯝꯃ꯫ ꯏꯁꯨꯅ ꯀꯩꯗꯧꯔꯗꯅ? ꯏꯁꯨ ꯀꯩꯁꯨ ꯇꯧꯗꯦ, ꯆꯠꯂꯣ, ꯆꯠꯂꯣ, ꯆꯠꯂꯣ꯫ ꯃꯃꯥꯅ ꯈꯔ ꯀꯟꯈꯠ, ꯌꯥꯔꯦ꯫ ꯏꯅꯦ ꯏꯕꯦꯝꯅ ꯈꯔ ꯀꯟꯈꯠ꯫ ꯑꯉꯥꯡꯁꯦ ꯋꯥ ꯉꯥꯡꯅꯕ ꯌꯥꯗ꯭ꯔꯕꯅꯤꯀꯣ꯫ ꯁꯥꯎꯔꯤꯃꯤ ꯀꯥꯏꯅ ꯇꯧꯔꯤꯁꯤ ꯎꯔꯕ꯭ꯔꯥ? ꯄꯩ ꯐꯥ! ꯑꯁꯤ ꯃꯈꯥ ꯐꯩꯌꯦꯡ ꯇꯧꯔꯤ꯫ ꯅꯪ ꯋꯥ ꯌꯥꯝꯅ ꯎꯁꯤꯠꯇꯕ꯭ꯔꯥ ꯉꯥꯡꯉꯨ꯫ ꯌꯨꯝ ꯑꯃꯒꯤ ꯑꯍꯜ ꯑꯣꯏꯕ ꯍꯥꯏꯕꯁꯤꯗꯤꯅꯦ, ꯃꯆꯪ ꯑꯣꯏꯕ ꯋꯥꯗꯒꯤ ꯍꯦꯟꯅ ꯄꯉꯥꯡ ꯉꯥꯡꯕ ꯍꯧꯅꯗꯦ꯫ ꯍꯣꯏ, ꯍꯣꯏ꯫ ꯑꯃꯨꯛ ꯉꯥꯡꯕꯗ ꯅꯈꯥ ꯊꯥꯕꯁꯤꯡꯅꯅꯦ ꯀꯤ ꯍꯪꯒꯣꯏꯅ ꯆꯠꯍꯟꯒꯗꯕꯅꯤ꯫ ꯐꯅꯤꯅꯦ, ꯏꯕꯦꯝꯃ꯫ ꯅꯆꯥꯅꯨꯄꯤ ꯑꯉꯥꯡ ꯑꯁꯤꯒ ꯂꯥꯎꯅꯔꯒ ꯅꯪꯅ ꯅꯆꯥꯕꯨ ꯍꯥꯏꯕ ꯏꯟꯗꯦ ꯍꯥꯏꯕꯗꯤ ꯌꯥꯔꯣꯏ꯫ ꯅꯨꯄꯤ ꯑꯣꯏꯖꯔꯁꯨ, ꯅꯆꯥꯅꯨꯄꯥ ꯑꯅꯤꯗꯨꯗꯒꯤꯗꯤ ꯏꯁꯨꯅ ꯍꯦꯟꯅ ꯒ꯭ꯌꯥꯟ ꯇꯥꯕꯅꯤ꯫ ꯐꯔꯛꯑꯅꯤ꯫ ꯆꯠꯂꯣ, ꯆꯠꯂꯣ, ꯆꯠꯂꯣ꯫ ꯐꯔꯅꯤ, ꯌꯥꯔꯦꯅꯦ꯫ ꯐꯔꯅꯤ, ꯐꯅꯤ, ꯑꯩ ꯆꯠꯆꯔꯨꯈꯤꯒꯦ, ꯑꯉꯥꯡ ꯌꯥꯝ ꯐꯔꯛꯑꯅꯤ꯫ ꯀꯩꯗꯧꯕꯒꯤ ꯅꯪꯕꯨ ꯀꯌꯥꯗꯅꯣꯅꯦ ꯁꯤꯕꯣ? ꯑꯩꯕꯨ ꯀꯔꯝꯅꯣꯅꯦ ꯇꯧꯔꯤꯁꯤꯕꯣ? ꯒ꯭ꯌꯥꯟ ꯌꯥꯝ ꯇꯥꯗꯕꯅꯤ꯫ ꯅꯨꯃꯤꯠ ꯆꯨꯞꯄ ꯉꯥꯡꯗꯣꯏꯗ ꯉꯥꯡꯗꯣꯏꯗ꯫ ꯀꯔꯤ ꯃꯤꯅꯣ ꯈꯪꯗꯦ꯫ ꯑꯁ, ꯑꯩꯗꯤ ꯑꯩꯈꯣꯏ ꯏꯉꯥꯕꯣꯛꯁꯦ ꯌꯥꯝ ꯅꯨꯡꯁꯤꯌꯦ꯫ ꯏꯉꯥꯕꯣꯛ, ꯑꯩꯗꯤ ꯅꯪꯁꯦ ꯌꯥꯝ ꯅꯨꯡꯁꯤꯕ, ꯏꯉꯥꯕꯣꯛ꯫ ꯏꯉꯥꯕꯣꯛ, ꯏꯉꯥꯕꯣꯛꯅ ꯅꯍꯥ ꯑꯣꯏꯔꯤꯉꯩ ꯁꯛꯇꯝꯗꯣ ꯑꯩꯗꯤ ꯌꯥꯝ ꯌꯦꯡꯅꯤꯡꯉꯤꯕ, ꯏꯉꯥꯕꯣꯛ꯫ ꯑꯉꯥꯎꯕꯤꯁꯤꯗꯤ꯫ ꯑꯗꯣ ꯄꯥꯕꯨꯡ ꯏꯃꯥꯒ ꯆꯠꯊꯣꯛꯈ꯭ꯔꯤꯉꯩꯁꯤꯗ ꯑꯩ ꯉꯥꯛꯇ ꯀꯣꯏꯔꯒꯦꯀꯣ꯫ ꯑꯩꯅ ꯍꯣꯔꯦꯟ ꯍꯜꯂꯛꯑꯒ ꯏꯉꯥꯕꯣꯛꯀꯤ ꯂꯩꯀꯣꯜꯗꯤ ꯂꯩ ꯐꯖꯕ ꯃꯌꯥꯝ ꯍꯦꯛꯑꯒ ꯂꯩꯅ ꯁꯨꯝ ꯁꯦꯝꯕꯤꯒꯦꯕ꯫ ꯑꯩ ꯌꯥꯝ ꯊꯨꯅ ꯍꯜꯂꯛꯀꯦ, ꯉꯥꯛꯇ ꯀꯣꯏꯔꯒꯦꯀꯣ, ꯏꯉꯥꯕꯣꯛ꯫ ꯌꯥꯔꯦ, ꯌꯥꯔꯦ, ꯌꯥꯔꯦ꯫ ꯆꯠꯂꯣ, ꯆꯠꯂꯣ, ꯆꯠꯂꯣ꯫ ꯅꯐꯤ ꯅꯔꯣꯟꯗꯣ ꯍꯣꯡꯗꯣꯛꯆꯔꯨꯔꯣ꯫ ꯑꯦ, ꯅꯕꯨꯛ ꯐꯠꯇꯕ ꯇꯧꯅꯨꯀꯣ, ꯏꯉꯥꯕꯣꯛ꯫ ꯑꯩ ꯌꯥꯝ ꯊꯨꯅ ꯍꯜꯂꯛꯀꯦꯕ, ꯕꯤꯗ꯭ꯌꯥ ꯁꯈꯤ꯫ ꯇ꯭ꯋꯤꯡꯀꯜ, ꯒ꯭ꯌꯥꯟ ꯇꯥꯕ ꯍꯥꯏꯕꯁꯤꯗꯤꯅꯦ, ꯑꯅꯤꯔꯛ ꯍꯟꯅ ꯋꯥ ꯉꯥꯡꯅꯔꯣꯏꯗꯕꯅꯤ꯫ ꯅꯪ ꯅꯨꯄꯤ ꯃꯆꯥꯅꯤ, ꯂꯩꯁꯥꯕꯤꯅꯤ, ꯌꯥꯝꯅ ꯅꯣꯜꯂꯛꯀꯗꯕꯅꯤꯅꯦ ꯏꯕꯦꯝꯃ꯫ ꯂꯩꯁꯥꯕꯤ ꯑꯣꯏꯕꯤ ꯀꯣꯏꯔꯒ ꯍꯥꯏ ꯋꯥꯅꯤ꯫ ꯂꯩꯁꯥꯔꯤ ꯀꯣꯏꯍꯧꯗꯅ ꯍꯌꯦꯡ ꯍꯅꯨꯔꯀꯥꯟꯗ ꯈ꯭ꯋꯥꯡ ꯀꯣꯜꯂꯀꯥꯟꯗ ꯃꯤ ꯒꯥꯔꯤ ꯃꯅꯤꯡꯗꯨꯗ ꯏꯁ, ꯈꯤꯇ ꯆꯪꯁꯤꯜꯂꯨꯅꯦ꯫ ꯍꯩꯃꯥ꯫ ꯅꯞꯄꯨ ꯌꯥꯕ꯭ꯔꯣ? ꯑꯩꯅ ꯍꯥꯏꯕꯗꯤ ꯍꯧꯖꯤꯛꯄꯨ ꯑꯩꯒꯥꯕꯕꯨ ꯂꯩꯁꯥꯕꯤ ꯍꯥꯏꯗꯅ ꯄꯥꯈꯪ ꯀꯅꯥꯅ ꯀꯣꯏꯔꯣꯁꯤ ꯍꯥꯏꯔꯛꯀꯗꯣꯏꯅꯣ? ꯇ꯭ꯋꯤꯡꯀꯜ꯫ ꯑꯩꯒꯥꯕꯕꯨ ꯂꯩꯁꯥꯕꯤꯅꯤ ꯍꯥꯏꯗꯅ ꯃꯣꯇꯣꯔ ꯕꯥꯏꯛ ꯇꯣꯡꯉꯒ ꯁꯦꯟꯗ꯭ꯔꯥꯗ ꯀꯣꯏꯃꯤꯟꯅꯔꯨꯁꯤ, ꯂꯧꯀꯣꯏ ꯄꯥꯠꯇ ꯍꯤ ꯇꯣꯡꯃꯤꯟꯅꯔꯨꯁꯤ, ꯀꯪꯂꯥꯒꯤ ꯐꯨꯔꯥ ꯃꯅꯨꯡ ꯃꯈꯣꯡꯗ ꯅꯥꯄꯤ ꯐꯣꯏꯃꯤꯟꯅꯔꯨꯁꯤꯅ ꯄꯥꯈꯪ ꯀꯅꯥꯅ ꯍꯥꯏꯔꯛꯀꯗꯣꯏꯅꯣ? ꯍꯩꯃꯥ꯫ ꯑꯩꯒꯥꯕꯣ, ꯃꯇꯝ ꯆꯥ ꯊꯕꯛ ꯇꯧꯕ ꯍꯥꯏꯕꯁꯦ ꯒ꯭ꯌꯥꯟ ꯇꯥꯕ ꯃꯤꯒꯤ ꯁꯥꯖꯠ ꯀꯧꯕꯅꯤꯀꯣ꯫ ꯃꯈꯥ ꯇꯥꯒꯅꯨ, ꯀꯩꯗꯧꯕꯒꯦ ꯅꯪꯕꯣ? ꯆꯩꯖꯧ ꯅꯩꯕꯨꯗꯤ ꯀꯔꯤꯁꯨ ꯀꯥꯏꯗꯦꯅꯦ꯫ ꯑꯗꯨꯒꯅꯦ ꯑꯩꯒꯥꯕꯣ, ꯃꯤꯑꯣꯏꯕꯒꯤ ꯃꯇꯝ ꯃꯇꯝꯒꯤ ꯑꯅꯤꯡꯕ ꯑꯄꯥꯝꯕꯗ ꯑꯌꯦꯠꯄ ꯑꯊꯤꯡꯕ ꯄꯤꯕꯁꯦ ꯄꯥꯞ ꯄꯨꯕꯅꯤ꯫ ꯑꯩꯈꯣꯏ ꯄꯥꯕꯨꯡ ꯅꯍꯥ ꯑꯣꯏꯖꯕꯒꯤ ꯁꯥꯎꯖꯔꯕꯁꯨ ꯑꯩꯒꯥꯕꯣꯛꯇꯤ ꯁꯥꯎꯐꯝ ꯊꯣꯛꯇꯦ꯫ ꯃꯔꯝꯗꯤ ꯑꯩꯒꯥꯕꯣꯛꯇꯤ ꯅꯨꯃꯤꯠ ꯈꯨꯗꯤꯡꯒꯤ ꯁꯟꯙ꯭ꯌꯥ ꯑꯥꯔꯇꯤ ꯒꯧꯔꯤ ꯁꯛꯏꯕꯅꯤ, ꯏꯁꯣꯔꯗ ꯆꯦꯠꯅ ꯊꯥꯖꯔꯤꯕꯅꯤ, ꯅꯠꯇ꯭ꯔꯅꯦ ꯑꯩꯒꯥꯕꯣꯛ? ꯏꯁꯨꯗꯤ ꯍꯩꯔꯦꯅꯦ꯫ ꯑꯗꯨꯕꯨꯅꯦ, ꯇꯥꯎ, ꯃꯤꯑꯣꯏꯕꯅꯅꯦ, ꯏꯁꯥꯒꯤ ꯑꯅꯤꯡꯕ ꯑꯄꯥꯝꯕ ꯊꯨꯡꯅꯕ ꯑꯣꯏꯗꯕ ꯑꯔꯥꯟꯕ ꯁꯛꯇꯤ ꯕꯨꯙꯤ ꯁꯤꯖꯤꯟꯅꯔꯒ ꯐꯪꯂꯤꯕ ꯅꯨꯡꯉꯥꯏꯕꯗꯣ ꯃꯤꯀꯨꯞ ꯑꯃꯠꯇꯒꯤ ꯑꯣꯏꯒꯗꯕꯅꯤ꯫ ꯅꯪꯅ ꯄꯥꯝꯂꯤꯕꯗꯣ ꯑꯩꯒꯥꯕꯣꯛ ꯈꯪꯉꯤ꯫ ꯆꯠꯂꯣ, ꯆꯠꯂꯣ, ꯆꯠꯂꯣ꯫ ꯅꯐꯤ ꯅꯔꯣꯟꯗꯣ ꯍꯣꯡꯗꯣꯛꯆꯔꯨꯔꯣ꯫ ꯑꯩꯒꯥꯕꯣꯛꯇꯤ ꯅꯨꯡꯁꯤꯕꯁꯦ ꯈꯪꯗꯕ, ꯑꯗꯨꯅ ꯅꯨꯡꯁꯤꯕ ꯑꯋꯥꯕ ꯎꯗ꯭ꯔꯤꯕꯅꯤ꯫ ꯗꯔꯕꯥꯔ ꯃꯦꯝꯕꯔꯒꯤ ꯃꯆꯥꯅꯨꯄꯤꯅꯦ ꯍꯥꯏꯗꯤ ꯃꯨꯛꯇꯨ ꯂꯩꯔꯤ ꯃꯇꯝꯗ ꯄꯥꯈꯪ ꯀꯅꯥꯒ ꯊꯦꯡꯅꯍꯧꯗꯕꯅꯤꯅ ꯍꯧꯖꯤꯛꯐꯥꯎ ꯂꯩꯁꯥꯕꯤ ꯑꯣꯏꯗꯨꯅ ꯑꯗꯨꯝ ꯂꯩꯗꯨꯅꯤ꯫ ꯇ꯭ꯋꯤꯡꯀꯜ, ꯑꯩꯁꯨ ꯅꯍꯥ ꯑꯣꯏꯕꯒꯤ ꯃꯇꯝ ꯀꯥꯟꯗꯨꯅ ꯂꯥꯛꯈꯤꯕ ꯅꯠꯇꯦ꯫ ꯑꯩꯒꯥꯕꯣꯛ, ꯅꯪ ꯀꯞꯂꯕ꯭ꯔꯥ ꯑꯩꯒꯥꯕꯣꯛ? ꯑꯩ ꯀꯞꯇꯦ꯫ ꯑꯗꯨꯕꯨꯅꯦ, ꯏꯃꯥꯗ, ꯄꯥꯕꯨꯡꯗ, ꯏꯊꯛ ꯊꯣꯡꯕ ꯑꯍꯜꯁꯤꯡꯗ ꯏꯆꯤꯜꯁꯤꯅ ꯍꯟꯒꯠꯅ ꯈꯨꯝꯕꯗꯤ ꯂꯥꯏꯔꯗꯅ, ꯑꯩꯒꯥꯕꯣꯛꯇꯤꯅꯦ, ꯏꯃꯤꯠꯁꯤꯅ ꯐꯥꯎꯕ ꯍꯟꯒꯠꯅ ꯌꯦꯡꯕ ꯉꯝꯖꯔꯛꯇꯦ꯫ ꯑꯩꯒꯥꯕꯣꯛ꯫ ꯅꯪ ꯏꯃꯨꯡꯁꯤꯗꯒꯤ ꯍꯧꯕꯤꯅꯤꯡꯉꯣꯅꯤ꯫ ꯅꯪꯒꯤ ꯁꯥꯖꯠ ꯑꯁꯦ ꯑꯩꯒꯥꯕꯣꯛ ꯄꯥꯝꯗꯦ꯫ ꯑꯩ ꯂꯥꯟꯈ꯭ꯔꯦ ꯑꯩꯒꯥꯕꯣꯛ꯫ ꯑꯩ ꯃꯇꯨꯡꯗ ꯃꯨꯟꯅ ꯍꯥꯏꯖꯔꯣꯏ, ꯑꯩ ꯂꯥꯟꯈ꯭ꯔꯦ ꯑꯩꯒꯥꯕꯣꯛ꯫ ꯏꯁꯨ ꯂꯥꯟꯗꯦ꯫ ꯃꯊꯣꯠ ꯀꯥꯔꯛꯄ ꯅꯍꯥ ꯑꯣꯏꯕꯒꯤ ꯄꯨꯟꯁꯤꯅꯅꯦ, ꯀꯅꯥꯕꯨꯁꯨ ꯑꯔꯥꯟꯕ ꯑꯣꯏꯍꯟꯗꯦ꯫ ꯉꯁꯤꯗꯤ ꯏꯁꯨꯗ ꯑꯩꯒꯤ ꯋꯥꯔꯤ ꯑꯁꯦ ꯂꯤꯔꯒꯦ꯫ ꯑꯩꯒꯥꯕꯣꯛꯀꯤ ꯋꯥꯔꯤ? ꯑꯩꯒꯥꯕꯣꯛꯀꯤ ꯀꯔꯝꯕ ꯋꯥꯔꯤꯅꯣ? ꯑꯩꯒꯥꯕꯣꯛ, ꯑꯩꯒꯥꯕꯣꯛꯀꯤ ꯀꯔꯝꯕ ꯋꯥꯔꯤꯅꯣ? ꯌꯦꯡꯉꯨ, ꯃꯥꯟꯗꯣꯞ ꯃꯅꯥꯛꯇ ꯍꯧꯔꯤꯕ ꯍꯩꯅꯧ ꯄꯥꯝꯕꯤ ꯑꯁꯦ, ꯍꯩꯅꯧ ꯑꯁꯦ ꯄꯥꯕꯨꯡꯅ ꯙꯥꯀꯥꯗꯒꯤ ꯄꯨꯔꯛꯂꯒ ꯊꯥꯈꯤꯕꯅꯦ꯫ ꯙꯥꯀꯥꯗꯒꯤ ꯄꯨꯔꯛꯂꯒ ꯊꯥꯈꯤꯕ? ꯅꯤꯡꯁꯤꯡꯂꯨꯕꯗ ꯉꯔꯥꯡꯇ ꯊꯣꯛꯈꯤꯕ ꯊꯧꯗꯣꯛꯀꯨꯝꯅ ꯈꯜꯂꯦ꯫ ꯅꯪꯗꯤꯅꯦ, ꯑꯩꯕꯨ ꯄꯣꯛꯄꯤ ꯏꯃꯥ ꯅꯕꯦꯟꯗꯧ ꯑꯗꯨꯒꯅꯦ, ꯑꯣꯟꯊꯣꯛꯅ ꯃꯥꯟꯅꯈ꯭ꯔꯕ ꯖꯥꯠꯅꯤ꯫ ꯀꯔꯤ? ꯑꯩꯕꯨ ꯏꯕꯦꯟꯗꯧꯒ ꯃꯥꯟꯅꯩ ꯍꯥꯏꯕ? ꯑꯩꯒꯥꯕꯣꯛ, ꯑꯩ ꯉꯁꯤꯗꯤ ꯀꯣꯏꯕ ꯆꯠꯂꯔꯣꯏ, ꯑꯩꯒꯥꯕꯣꯛ꯫ ꯁꯦ, ꯑꯩꯒꯥꯕꯣꯛꯀꯤ ꯋꯥꯔꯤꯗꯨ ꯂꯤꯕꯤꯔꯣ, ꯑꯩ ꯌꯥꯝ ꯇꯥꯅꯤꯡꯉꯦ꯫ ꯁꯦ, ꯑꯩ ꯀꯣꯏꯕ ꯆꯠꯂꯔꯣꯏꯌꯦ꯫ ꯂꯤꯒꯦ꯫ ꯋꯥꯔꯤꯗꯨ ꯂꯤꯕꯤꯔꯣ, ꯑꯩ ꯌꯥꯝ ꯇꯥꯅꯤꯡꯉꯦꯕ, ꯑꯩꯒꯥꯕꯣꯛ꯫ ꯅꯪꯒꯤ ꯅꯑꯣꯡ ꯃꯇꯧ ꯑꯁꯤꯗꯅꯦ, ꯅꯣꯡꯃꯇꯪꯗꯤ ꯅꯪꯕꯨ ꯆꯩꯒꯦ ꯈꯟꯈꯤ꯫ ꯑꯗꯨꯕꯨ ꯑꯩꯒꯥꯕꯣꯛ ꯉꯝꯈꯤꯗꯦ꯫ ꯑꯩꯒꯤ ꯋꯥꯔꯤ ꯑꯁꯤꯅꯅꯦ, ꯏꯁꯨꯒꯤ ꯑꯔꯥꯟꯕ ꯋꯥꯈꯜꯗꯣ ꯆꯨꯝꯊꯣꯛꯄ ꯑꯣꯏꯁꯅꯨ꯫ ꯑꯩꯒꯥꯕꯣꯛ꯫ ꯑꯩ ꯅꯨꯡꯁꯤꯕꯒꯤ ꯑꯋꯥꯕ ꯈꯪꯈꯤꯗꯕ ꯑꯃꯗꯤ ꯅꯠꯇꯦ꯫ ꯑꯩꯒꯥꯕꯣꯛꯁꯨ꯫ ꯏꯇꯥ ꯂꯥꯡꯂꯦꯟ, ꯇꯥꯗ ꯃꯪꯂꯦꯝꯖꯥꯎ, ꯑꯩꯒꯥ ꯔꯥꯙꯥ ꯃꯣꯍꯣꯟ, ꯄꯥꯕꯨꯡꯒꯤ ꯌꯥꯝꯂꯕ ꯃꯅꯥꯏ ꯃꯆꯜꯁꯤꯡ, ꯃꯆꯥꯇꯒꯤ ꯋꯥꯖꯕꯤ, ꯆꯤꯡꯂꯦꯝꯖꯔꯕꯤ ꯏꯃꯥ꯫ ꯃꯇꯝ ꯑꯗꯣ ꯁ꯭ꯔꯤꯖꯨꯠ ꯆꯨꯔꯆꯥꯟ ꯃꯍꯥꯔꯥꯖꯅ ꯄꯥꯜꯂꯤꯉꯩ ꯃꯇꯝꯅꯤ꯫ ꯖꯩ ꯖꯩ ꯁ꯭ꯔꯤ ꯁ꯭ꯔꯤ ꯒꯣꯕꯤꯟꯗ ꯃꯍꯥꯔꯥꯖꯀꯤ꯫ ꯃꯇꯝ ꯑꯗꯣ ꯀꯌꯥꯗ ꯅꯨꯡꯉꯥꯏꯈ꯭ꯔꯕ꯫ ꯂꯨꯄꯥ, ꯃꯈꯥꯏ, ꯁꯤꯀꯤ, ꯑꯅꯥ, ꯑꯅꯥ, ꯃꯇꯦꯛ, ꯃꯇꯦꯛ꯫ ꯄꯥꯏ ꯆꯠꯅꯔꯝꯃꯤ꯫ ꯄꯥꯏ ꯍꯥꯏꯕ? ꯄꯥꯏ 3ꯗꯅꯦ ꯄꯩꯁꯥ 1꯫ ꯄꯥꯏ 3ꯗ ꯄꯩꯁꯥ 1꯫ ꯄꯩꯁꯥ 4ꯅ ꯑꯅꯥ 1, ꯑꯅꯥ 8, ꯅꯠꯇ꯭ꯔꯒ ꯁꯤꯀꯤ 4ꯅꯅꯦ ꯂꯨꯄꯥ 1꯫ ꯑꯩꯒꯥꯕꯣꯛ꯫ ꯄꯣꯠ ꯍꯣꯡꯉꯤ, ꯁꯅꯥ ꯍꯣꯡꯉꯤ, ꯉꯥ ꯍꯣꯡꯉꯤ꯫ ꯑꯗꯨꯕꯨꯅꯦ, ꯁꯦꯜꯗꯤ ꯇꯥꯡꯉꯤ꯫ ꯁꯦꯜꯗꯤ ꯇꯥꯡꯕ꯫ ꯄꯥꯕꯨꯡ ꯃꯦꯝꯕꯣꯔꯅ ꯌꯨꯝꯗ ꯑꯩꯒꯥ ꯔꯥꯙꯥ ꯃꯣꯍꯣꯟ ꯊꯝꯗꯨꯅ ꯃꯟꯗꯤꯔ ꯁꯥꯗꯨꯅ ꯏꯔꯥꯠꯆꯕ ꯁ꯭ꯔꯤ ꯒꯣꯄꯥꯜ ꯗꯦꯕ ꯍꯔꯤ ꯎꯊꯥꯜꯒꯤꯗꯃꯛ ꯂꯩꯒꯤ ꯗꯣꯂꯥꯏ ꯇꯣꯡꯗꯨꯅ ꯂꯦꯡꯊꯣꯔꯛꯏ꯫ ꯃꯌꯥꯝ ꯂꯥꯛꯄꯤꯔꯣ, ꯂꯥꯛꯄꯤꯔꯣ, ꯀꯣꯟꯊꯣꯡ ꯌꯧꯁꯜꯂꯛꯑꯦ, ꯀꯣꯟꯊꯣꯡ ꯌꯧꯁꯜꯂꯛꯑꯦ꯫ ꯁꯛꯄꯤꯌꯨ, ꯑꯣꯖꯥꯁꯤꯡ, ꯁꯛꯄꯤꯌꯨ꯫ ꯂꯥꯡꯂꯦ꯫ ꯂꯥꯛꯑꯣ, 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 ꯂꯥꯛꯑꯣ꯫ ꯏꯃꯥ ꯏꯕꯦꯝꯃ ꯐꯖꯅ ꯑꯃꯨꯛ ꯍꯣꯠꯅꯈ꯭ꯔꯦꯗ꯫ ꯑꯇꯩ ꯑꯇꯩ ꯀꯣꯟꯊꯣꯡ ꯆꯪꯉꯨꯕꯗꯒꯤ ꯅꯣꯏ ꯀꯣꯟꯊꯣꯡꯅꯕꯨ ꯏꯍꯦꯟ ꯍꯦꯟꯅꯕꯨ ꯀꯠꯇꯣꯔꯤ ꯍꯥꯏ꯫ ꯏꯁꯣꯔꯅ ꯆꯥꯜꯂꯗꯕꯅꯤ, ꯀꯠꯀꯗꯕꯅꯤ ꯏꯁꯣꯔꯅꯅꯦ꯫ ꯀꯠꯄꯒꯤ ꯃꯄꯥꯟ ꯅꯥꯏꯕ ꯅꯠꯇꯦ꯫ ꯕꯥꯕꯨꯗꯤ? ꯑꯣꯍꯣ, ꯏꯃꯨꯡꯗ ꯊꯝꯈ꯭ꯔꯣ, ꯑꯗꯣ ꯈꯔ ꯃꯤ ꯒꯥꯔꯤꯗꯤ ꯊꯕꯛ ꯑꯃ ꯆꯠꯊꯣꯛꯈꯤꯌꯦ, ꯑꯩꯒ꯫ ꯌꯦ, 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 ꯌꯦ꯫ ꯑꯗꯣ ꯑꯩꯒ, ꯑꯩꯒ ꯁꯤ, ꯑꯣꯏꯒ꯫ ꯍꯥꯏꯌꯣ, ꯍꯥꯏꯌꯣ, ꯍꯥꯏꯌꯣ꯫ ꯏꯇꯥꯗꯨꯕꯨ꯫ ꯃꯥꯗꯤ ꯃꯃꯥꯟꯅꯕꯤ ꯃꯌꯥꯝ ꯃꯔꯛꯇꯒꯤ ꯂꯤꯊꯍꯧꯔꯦꯗꯅ꯫ ꯃꯃꯥꯟꯅꯕꯤ ꯃꯌꯥꯝ ꯃꯔꯛꯇꯒꯤ ꯂꯤꯊꯍꯧꯔꯤꯁꯦ ꯅꯣꯏ ꯅꯇꯥꯁꯦ ꯋꯥꯈꯜ ꯑꯃ ꯂꯩ, ꯀꯩꯅꯣꯝ ꯇꯧꯔꯦꯅꯦ ꯃꯁꯦ꯫ ꯑꯗꯣ ꯉꯔꯥꯡꯗꯤ ꯄꯥꯕꯨꯡ ꯃꯦꯝꯕꯔꯅ ꯍꯔꯤ ꯎꯊꯥꯡꯒꯤ ꯂꯩ ꯂꯦꯡꯕꯁꯨ ꯂꯩ ꯊꯤꯕꯁꯦ ꯌꯥꯎꯍꯟꯗꯦꯗꯣ ꯑꯩꯒ꯫ ꯌꯦ, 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 ꯌꯦ꯫ ꯌꯦꯡꯉꯣꯏ, ꯏꯁꯣꯔ ꯅꯤꯡꯒꯗꯕꯅꯤ, ꯏꯁꯣꯔꯕꯨ ꯅꯤꯡꯉꯗꯤꯅꯦ, ꯅꯣꯏꯅ ꯈꯜꯂꯤꯕ ꯋꯥꯈꯜꯁꯤꯡ ꯑꯗꯣ ꯁꯣꯏꯗꯅ ꯅꯤꯡꯕ ꯊꯨꯡꯒꯗꯕꯅꯤ, ꯏꯁꯣꯔ ꯅꯤꯡꯒꯗꯕꯅꯤ꯫ ꯈꯪꯗ꯭ꯔꯦ? ꯏꯁꯣꯔ ꯅꯤꯡꯉꯛꯄꯗꯤ ꯑꯩꯈꯣꯏꯗꯤ ꯃꯤꯒꯤ ꯑꯄꯥꯝꯕ ꯑꯅꯤꯡꯕꯁꯤꯡꯁꯦ ꯂꯣꯏꯅ ꯎꯕ ꯐꯪꯉꯦ꯫ ꯃꯇ꯭ꯔꯣꯡ ꯍꯧꯅ ꯎꯔꯛꯏꯕ꯫ ꯏꯁꯣꯔ ꯃꯅꯥꯛꯇ ꯂꯩꯕꯗꯤ ꯁ꯭ꯋꯥꯏꯗ ꯂꯩ ꯅꯥꯆꯣꯝ ꯉꯥꯏꯕꯁꯨ ꯌꯥꯎꯔꯤꯌꯦ꯫ ꯑꯣ, ꯃꯊꯪ ꯃꯊꯪ ꯀꯣꯟꯊꯣꯡ ꯆꯠꯀꯗꯕꯅꯤ, ꯅꯣꯏ ꯃꯇꯨꯡ ꯏꯜꯂꯛꯑꯣꯀꯣ꯫ ꯃꯌꯥꯝ ꯆꯪꯗꯨꯅ ꯏꯁꯣꯔ ꯁꯦꯕꯥ ꯇꯧꯒꯗꯕꯅꯤꯀꯣ꯫ ꯏꯁꯣꯔ ꯀꯥꯎꯕ ꯌꯥꯕ ꯅꯠꯇꯦ꯫ ꯑꯩ ꯃꯊꯪ ꯃꯊꯪ ꯆꯠꯂꯒꯦ, ꯅꯣꯏ ꯂꯥꯛꯑꯣꯀꯣ꯫ ꯂꯥꯏꯒꯤ ꯄꯩꯁꯥꯗꯤꯒ ꯅꯣꯏ ꯃꯪꯗ ꯂꯧꯕꯤꯌꯨ꯫ ꯏꯇꯥꯗꯨꯕꯨ ꯂꯥꯛꯀꯅꯦꯗꯤ ꯍꯥꯏꯍꯧꯕꯅꯦ꯫ ꯁꯣꯏꯗꯅꯗꯤ ꯂꯥꯛꯄ ꯌꯥꯏꯗ꯫ ꯍꯥꯏꯅꯕ ꯋꯥ ꯁꯣꯏꯕ, ꯊꯥꯅꯕ ꯄꯨꯡꯐꯝ ꯁꯣꯏꯕ ꯍꯥꯏꯕꯁꯦ ꯄꯥꯈꯪ ꯑꯩꯈꯣꯏꯒꯤꯗꯤ ꯈ꯭ꯋꯥꯏꯗꯒꯤ ꯑꯁꯥꯎꯕꯤꯅꯤ꯫ ꯅꯤꯉꯣꯜ ꯑꯣꯏꯕꯤ ꯑꯩꯈꯣꯏꯅ ꯁꯥꯎꯖꯒꯗꯕ ꯃꯇꯝꯁꯦ ꯂꯩꯁꯥꯔꯤꯉꯩ ꯃꯇꯝ ꯑꯁꯤ ꯈꯛꯇꯅꯤ꯫ ꯋꯥꯁꯤꯗꯤ ꯏꯆꯜ ꯂꯥꯡꯂꯩꯗ ꯁꯦꯠꯈ꯭ꯔꯦꯗꯅ꯫ ꯑꯗꯨꯗ ꯏꯇꯥꯎ, ꯏꯇꯥꯎ ꯅꯪꯅꯗꯤ ꯈꯪꯗ꯭ꯔꯤꯕ, ꯅꯨꯄꯤꯒꯤ ꯄꯨꯛꯆꯦꯜ, ꯏꯁꯤꯡꯒꯤ ꯃꯆꯨ, ꯑꯂꯨꯒꯤ ꯃꯊꯦꯜ ꯍꯥꯏꯅꯔꯤꯕꯁꯦ ꯅꯤꯉꯣꯜ ꯑꯣꯏꯕꯤꯁꯤꯡꯒꯤ ꯂꯦꯞꯇꯕꯤ ꯄꯨꯛꯆꯦꯜꯅꯅꯤ ꯏꯇꯥꯎ꯫ ꯍꯟꯖꯤꯜ ꯍꯟꯖꯤꯜ ꯍꯥꯏꯕꯁꯨ ꯍꯩꯅꯗꯦ꯫ ꯑꯃꯨꯛ ꯍꯥꯏꯈꯤꯕ ꯋꯥꯗꯨꯅ ꯑꯔꯦꯞꯄꯅꯤ꯫ ꯍꯌꯦꯡ ꯇꯨꯡꯗ ꯈꯪꯅꯔꯛꯀꯗꯕ ꯉꯥꯛꯇꯅꯤꯗ꯫ ꯑꯗꯨꯕꯨ ꯁꯣꯝꯅ ꯑꯁꯨꯛ ꯌꯥꯝꯅ ꯁꯥꯎꯕꯤꯔꯤꯁꯤꯕꯨ ꯃꯄꯨ ꯑꯣꯏꯕ ꯇꯥꯊꯅꯤꯡꯉꯗꯤ ꯀꯔꯤꯝꯇꯕꯨ ꯃꯤꯄꯥꯏꯕ ꯎꯗꯦꯗ꯫ ꯏꯇꯥꯎꯅ ꯋꯥꯕ ꯃꯇꯧꯁꯤꯗꯅꯦ ꯑꯩꯅ ꯁꯥꯎꯖꯔꯤꯕꯁꯦ꯫ ꯃꯦꯝꯕꯣꯔꯒꯤ ꯃꯆꯥꯅꯨꯄꯤ ꯅꯨꯡꯁꯤꯔꯨꯕꯗ ꯏꯇꯥꯎꯅ ꯑꯁꯨꯛ ꯋꯥꯔꯤꯁꯤꯅꯗꯤ ꯁ꯭ꯔꯤꯖꯨꯠ ꯃꯍꯥꯔꯥꯖꯀꯤ ꯃꯆꯥ ꯏꯕꯦꯝꯃꯒ ꯃꯔꯤ ꯂꯩꯅꯔꯝꯕ ꯄꯥꯈꯪꯗꯨꯗꯤ ꯀꯔꯝ ꯇꯧꯔꯝꯒꯅꯤ? ꯊꯕꯥꯛ ꯍꯤꯒꯥꯏ ꯌꯩꯕ ꯇꯥꯔꯦꯗꯅ꯫ ꯑꯁ, ꯑꯗꯨ ꯇꯥꯏ꯫ ꯂꯝꯕꯤ ꯂꯝꯖꯥꯎꯗ ꯍꯦꯗꯣ ꯍꯦꯔꯥꯎ ꯀꯥꯔꯤꯁꯤꯕꯣ ꯂꯩꯀꯥꯏꯁꯤꯗ ꯁꯨꯕꯣ ꯂꯩ ꯂꯩꯁꯦ ꯀꯅꯥꯝꯇ ꯈꯪꯗ꯭ꯔꯕ ꯖꯥꯠꯂꯥ? ꯏꯇꯩ, ꯇꯨꯔꯦꯜ ꯋꯥꯡꯃꯗꯒꯤ ꯏꯇꯥ ꯂꯂꯤꯇꯥꯈꯣꯏꯒꯤ ꯃꯕꯨꯡꯁꯤꯡꯅꯤ꯫ ꯁꯨꯝꯅ ꯋꯥꯔꯤ ꯁꯥꯟꯅꯖꯔꯝꯕꯅꯤ, ꯏꯇꯩ꯫ ꯇꯨꯔꯦꯜ ꯋꯥꯡꯃ ꯃꯆꯥꯁꯤꯡꯁꯦ ꯊꯦꯡꯅ ꯊꯦꯡꯅ ꯐꯨꯔꯒ ꯑꯩꯗꯤ ꯈꯔ ꯅꯨꯡꯉꯥꯏꯔꯤꯌꯦ꯫ ꯂꯩꯀꯥꯏꯁꯤꯅ ꯂꯩꯕꯥꯛꯁꯤꯒꯤ ꯑꯉꯝ ꯑꯊꯧ ꯈꯔ ꯈꯤꯠ ꯂꯩꯕꯅ ꯃꯤ ꯐꯨꯕꯒꯤꯁꯨ ꯄꯦꯟꯗ꯭ꯔꯤ꯫ ꯑꯃꯁꯤꯅ ꯏꯇꯩ, ꯏꯅꯦ ꯇꯣꯝꯕꯤꯅꯧꯒꯤ ꯃꯆꯥꯅꯨꯄꯥ ꯑꯍꯟꯅꯤ, ꯏꯇꯩ꯫ ꯑꯩꯈꯣꯏꯒꯤ ꯃꯔꯤ ꯃꯇꯥ? ꯑꯍꯣꯏ꯫ ꯃꯔꯤ ꯃꯇꯥꯗꯗꯤ ꯀꯃꯥꯏꯅ ꯈꯨꯠꯁꯤꯅ ꯊꯥꯔꯨꯒꯗꯒꯦꯗꯣ? ꯏꯇꯩ꯫ ꯁꯨꯕꯣꯂꯩꯁꯤ ꯉꯁꯤ ꯐꯥꯎꯕ ꯏꯅꯝ ꯂꯩꯄꯥꯛ ꯇꯥꯔꯛꯇ꯭ꯔꯤꯕ ꯖꯇ꯭ꯔꯥꯅꯦ꯫ ꯁꯃꯥꯟ ꯏꯃꯥꯟꯅꯕ ꯊꯦꯡꯅꯕꯁꯦ ꯀꯣꯟꯅꯅꯤꯡꯕ, ꯊꯤꯟꯇꯅꯤꯡꯕ ꯏꯍꯨꯜ ꯑꯃ ꯏꯐꯥꯎ ꯐꯥꯎꯔꯦꯀꯣ ꯃꯁꯦ꯫ ꯈꯨꯅꯨ ꯍꯥꯏꯕ ꯎꯆꯦꯛꯁꯤꯁꯨ ꯑꯇꯩꯃꯛꯇ ꯀꯟꯗ꯭ꯔꯕꯁꯨ ꯃꯊꯣꯡꯗꯗꯤ ꯌꯥꯝꯅ ꯀꯜꯂꯤ ꯍꯥꯏ, ꯏꯇꯥꯎ꯫ ꯋꯥꯇꯥ ꯑꯃ ꯇꯧꯏꯅꯦ ꯁꯤꯗꯤ꯫ ꯂꯝꯕꯤ ꯃꯇꯥꯏꯒꯤ ꯂꯝꯄꯥꯛ ꯑꯆꯧꯕꯗ ꯑꯃꯨꯛ ꯀꯣꯟꯅꯔꯒ ꯆꯥꯌꯦꯡꯅꯁꯦ ꯍꯥꯏꯕ꯭ꯔꯣ? ꯅꯊꯕꯥꯛꯀꯤ ꯄꯨꯝꯁꯅ ꯍꯥꯏꯒꯠꯂꯤꯕ ꯅꯀꯣꯟ ꯅꯣꯟꯊꯍꯟꯗ꯭ꯔꯕꯗꯤ ꯁꯨꯕꯣꯂꯩꯒꯤ ꯊꯃꯣꯏ ꯄꯦꯜꯂꯣꯏꯗꯣꯏꯗ꯫ ꯆꯥꯛ ꯆꯪꯉꯣꯏꯗ꯫ ꯏꯇꯩ! ꯂꯩꯀꯥꯏꯗ ꯂꯥꯛꯄ ꯃꯤꯗꯕꯨ ꯑꯗꯨꯝꯕ ꯁꯖꯦꯁ ꯆꯠꯄ ꯍꯧꯅꯕ꯭ꯔꯅꯦ, ꯏꯇꯩ? ꯀꯔꯤꯁꯨ ꯂꯩꯇꯕ ꯋꯥꯐꯝꯒꯤꯗꯃꯛ ꯏꯐꯤꯡ ꯐꯤꯡꯒꯠꯅꯕꯁꯦ ꯑꯩꯗꯤ ꯀꯌꯥ ꯄꯥꯝꯖꯗꯦ꯫ ꯋꯥꯔꯧꯕꯤꯕ ꯌꯥꯗꯦꯀꯣ꯫ ꯏꯇꯩ, ꯑꯁꯥꯎ ꯄꯔꯤ ꯊꯥꯗꯣꯛꯄꯤꯔꯣ꯫ ꯂꯩꯀꯥꯏꯗ ꯂꯥꯛꯄꯅꯤ꯫ ꯋꯥꯡꯃ ꯃꯆꯥꯁꯤ ꯏꯇꯥ ꯇꯥꯈꯠꯂꯗꯅ꯫ ꯐꯔꯦ, ꯏꯇꯩ, ꯅꯦꯝꯊꯕꯤꯔꯣ꯫ ꯁꯥꯎꯕ ꯅꯦꯝꯊꯕꯤꯔꯣꯕ, ꯏꯇꯩ꯫ ꯂꯩꯀꯥꯏꯗ ꯂꯥꯛꯄꯅꯤ, ꯀꯩꯗꯧꯔꯕꯒꯦ, ꯏꯇꯩ? ꯀꯩꯗꯧꯅꯕ ꯌꯥꯎꯔꯒꯦ, ꯇꯥ ꯁꯨꯕꯣꯜ? ꯏꯕꯦꯝꯃ, ꯀꯗꯣꯝꯗꯒꯤ? ꯑꯩ ꯂꯥꯏ ꯁꯦꯕꯥ ꯇꯧꯅꯤꯡꯖꯔꯛꯄꯅꯤ꯫ ꯏꯇꯥ ꯂꯂꯤꯇꯥ ꯈꯣꯏꯗꯁꯨ ꯆꯪꯂꯨꯔꯦ꯫ ꯑꯩ ꯏꯇꯥ ꯏꯜꯂꯇꯥꯎꯕ ꯆꯪꯖꯔꯛꯄꯅꯤ꯫ ꯏꯇꯥ ꯂꯥꯡꯂꯦꯟꯂꯨꯕꯁꯨ ꯆꯪꯖꯔꯛꯄꯅꯤ꯫ ꯀꯩꯗꯧꯅꯕ ꯌꯥꯎꯔꯒꯦ? ꯀꯩꯁꯨ ꯊꯣꯏꯗꯣꯛꯄ ꯌꯥꯎꯗꯦꯗ꯫ ꯇꯨꯔꯦꯜ ꯋꯥꯡꯃꯗꯒꯤ ꯂꯥꯛꯄ ꯃꯔꯨꯞ ꯃꯄꯥꯡꯁꯤꯡꯁꯤ ꯁꯨꯝ ꯁꯛꯈꯪ ꯃꯥꯏꯈꯪꯅꯖꯔꯝꯕꯅꯤ꯫ ꯑꯗꯨꯗꯤ ꯇꯥꯗ, ꯈꯨꯔꯥ ꯒꯨꯂꯥꯞ ꯈꯣꯏꯗ ꯑꯃꯨꯛꯇ ꯆꯠꯄꯤꯌꯨꯕ꯫ ꯑꯩꯕꯣ? ꯄꯥꯕꯨꯡꯅ ꯇꯥꯗꯕꯨ ꯎꯅꯅꯤꯡꯉꯦ ꯍꯥꯏꯗꯨꯅ ꯁꯣꯜꯍꯧꯕꯅꯤ꯫ ꯈꯨꯔꯥ ꯏꯕꯨꯡꯉꯣ ꯃꯦꯝꯕꯣꯔ ꯁꯥꯍꯦꯕꯅ ꯑꯩꯁꯤꯕꯨ ꯎꯅꯅꯤꯡꯉꯦ ꯍꯥꯏꯔꯤꯕ? ꯍꯣꯏ, ꯇꯥꯗ꯫ ꯏꯕꯦꯝꯃ, ꯆꯠꯆꯒꯦ, ꯆꯠꯆꯒꯦ꯫ ꯑꯗꯨꯕꯨ ꯔꯥꯁꯦꯁꯣꯔꯤ, ꯈꯨꯔꯥꯏꯕꯨꯡꯉꯣ ꯃꯦꯝꯕꯣꯔ ꯁꯥꯍꯦꯕꯅ ꯑꯩꯁꯤꯕꯨ ꯃꯆꯥꯃꯛꯅꯤ ꯈꯟꯅ ꯂꯨꯅ ꯆꯥꯟꯅ ꯇꯧꯔꯤꯕꯁꯦ ꯈꯔ ꯈꯟꯊꯕꯤꯗ ꯐꯩꯗ, ꯔꯥꯁꯦꯁꯣꯔꯤ꯫ ꯈꯟꯊꯔꯤ ꯄꯣꯠꯅꯤꯗ, ꯈꯟꯊꯔꯤ ꯄꯣꯠꯅꯤꯗ꯫ ꯂꯤꯂꯕꯣꯝꯅ ꯉꯥꯀꯣꯝ ꯁꯪꯉꯦ ꯑꯗꯨꯅ ꯃꯥꯅ ꯇꯧꯔꯤ ꯊꯕꯛꯁꯦ꯫ ꯑꯩꯈꯣꯏ ꯂꯥꯡꯂꯦꯟꯅ ꯈꯪꯒꯟꯕꯁꯤꯅ ꯃꯁꯤꯗ꯫ ꯈꯣꯡꯂꯩ ꯈꯔ ꯊꯨꯕꯤꯔꯣ꯫ ꯍꯣꯏ, ꯏꯕꯦꯝꯃ, ꯑꯩ ꯆꯠꯆꯒꯦ꯫ ꯑꯗꯣ ꯇꯨꯔꯦꯜ ꯋꯥꯡꯃꯗꯒꯤ ꯂꯥꯛꯄ ꯃꯔꯨꯞ ꯃꯄꯥꯡꯁꯦ, ꯈꯨꯔꯥꯏꯕꯨꯡꯉꯣ ꯃꯦꯝꯕꯣꯔ ꯁꯥꯍꯦꯕꯅ ꯑꯩꯁꯤꯕꯨ ꯎꯅꯅꯤꯡꯉꯦ ꯍꯥꯏꯔꯤ꯫ ꯑꯩ ꯆꯠꯂꯨꯈꯤꯒꯦ, ꯑꯗꯣ ꯉꯥꯏꯍꯥꯛ ꯂꯩꯌꯨꯀꯣꯅꯦ꯫ ꯁꯩꯔꯦꯝꯕꯤ ꯏꯕꯦꯝꯃ, ꯅꯪꯇꯕꯨ ꯌꯦꯡꯖꯕ ꯈꯛ ꯂꯥꯛꯄꯗꯅꯦ, ꯋꯥꯔꯧ ꯅꯨꯡꯖꯨ ꯍꯦꯛ ꯊꯣꯛꯅꯒꯗꯧꯏ꯫ ꯏꯇꯩ ꯁꯨꯕꯣꯟꯕꯒꯤ ꯁꯛꯇꯥꯃꯛꯅꯦ, ꯂꯩꯀꯥꯏ ꯉꯥꯛꯄ ꯑꯣꯏꯅ ꯍꯦꯛ ꯇꯧꯔꯗꯅ꯫ ꯑꯩ ꯂꯥꯛꯇꯪꯅ ꯎꯏꯌꯦ꯫ ꯅꯈꯣꯏ ꯀꯣꯅꯨꯡꯗꯒꯤ ꯗꯣꯂꯥꯏ ꯃꯃꯥꯏ ꯂꯩꯈꯤꯕ ꯉꯥꯏꯕꯅꯤ꯫ ꯇꯥꯏꯕꯪ ꯄꯥꯜꯕꯗ ꯃꯤꯑꯣꯏꯕꯅ ꯋꯥꯕꯁꯦ, ꯂꯝꯕꯥ ꯆꯥꯗꯕ ꯍꯥꯏꯕꯁꯤꯃꯨꯛ ꯋꯥꯕ ꯑꯇꯩ ꯀꯔꯤ ꯂꯩꯔꯝꯒꯗꯒꯦ ꯍꯥꯏꯕꯁꯦ ꯑꯩꯒꯤ ꯋꯥꯈꯜꯅ ꯂꯥꯝꯕ ꯐꯪꯖꯗꯦ꯫ ꯋꯥꯌꯦꯜ ꯆꯩꯔꯥꯛ ꯄꯥꯏꯔꯤꯕ ꯃꯦꯝꯕꯣꯔꯒꯤ ꯁꯪꯒꯥꯏꯗ ꯏꯈꯣꯡ ꯑꯁꯤ ꯊꯥꯡꯖꯤꯜꯂꯛꯇꯨꯅ ꯀꯣꯏꯕ ꯆꯪꯖꯔꯛꯄꯒꯤ ꯊꯧꯅꯥꯁꯨ ꯂꯩꯖꯗꯦ꯫ ꯅꯨꯡꯁꯤ ꯃꯩꯆꯥꯛ ꯈꯥꯡꯕꯗ ꯑꯩꯈꯣꯏ ꯏꯇꯥꯎꯅ ꯋꯥꯕ ꯃꯇꯧꯁꯤ ꯎꯕꯁꯤꯗ ꯑꯎꯕ ꯑꯩꯈꯣꯏ ꯑꯣꯏꯅ ꯑꯗꯨꯝ ꯋꯥꯟꯊꯒꯗꯧꯔꯦꯕꯣ꯫ ꯗꯨꯇꯤ ꯌꯥꯎꯗ꯭ꯔꯕꯗꯤ ꯌꯥꯗꯦ ꯍꯥꯏꯅꯔꯤꯕꯗꯨꯅꯤ, ꯏꯇꯥ꯫ ꯑꯗꯨ ꯏꯇꯥ, ꯂꯝꯕꯤ ꯃꯇꯥꯏꯁꯤꯗꯗꯤ ꯅꯨꯡꯉꯥꯏꯇ꯭ꯔꯦ꯫ ꯏꯇꯩ ꯁꯨꯕꯣꯟꯁꯦ ꯑꯃꯨꯛ ꯂꯥꯛꯂꯕꯗꯤ ꯉꯥꯡꯅꯕ ꯑꯣꯟꯊꯣꯛꯅ ꯋꯥꯔꯒꯅꯤ꯫ ꯑꯩꯈꯣꯏ ꯏꯃꯨꯡꯗ ꯉꯥꯏꯍꯥꯛꯇꯪ ꯐꯝꯃꯨꯁꯤ꯫ ꯑꯩꯈꯣꯏꯗ ꯑꯣꯏꯅ ꯂꯦꯡꯁꯟꯕꯤꯔꯣ꯫ ꯍꯥ? ꯂꯥꯡꯂꯦꯟ ꯈꯣꯏꯒꯤ ꯏꯃꯨꯡꯗ ꯆꯪꯁꯤ꯫ ꯑꯎꯕ ꯀꯅꯥꯒꯨꯝꯕꯅ ꯎꯔꯝ ꯃꯦꯝꯕꯣꯔꯒꯤ ꯃꯤꯡꯆꯠ꯫ ꯀꯔꯤ ꯋꯥꯍꯩ ꯍꯥꯏꯔꯒ ꯄꯦꯟꯕꯤꯒꯗꯒꯦꯁꯨ ꯈꯪꯖꯗꯦ꯫ ꯂꯥꯡꯕꯜ ꯈꯣꯏ ꯏꯇꯩꯕ, ꯆꯤꯟꯕꯥꯜ ꯊꯣꯡꯒꯤ ꯋꯥꯍꯩꯗꯤ ꯄꯥꯝꯖꯗꯦ꯫ ꯅꯤꯡꯉꯣꯜꯒꯤꯗꯃꯛ ꯊꯋꯥꯏ ꯇꯥꯅ ꯏꯈꯨꯠꯅ ꯁꯦꯝꯂꯛꯄ ꯁꯤꯡꯉꯩ ꯂꯩꯔꯥꯡ ꯅꯥꯁꯣꯡꯁꯦ ꯂꯧꯁꯤꯟꯕꯤꯌꯨ꯫ ꯂꯥꯛꯂꯤꯕ ꯋꯥꯄꯣꯛꯄ ꯄꯨꯔꯅꯤꯃꯥꯁꯦ ꯕꯤꯖꯣꯏ ꯒꯣꯕꯤꯟꯗꯒꯤ ꯃꯥꯝꯇꯣꯞꯇ ꯂꯦꯡꯕꯤꯔꯛꯑꯣ꯫ ꯀꯔꯤ ꯊꯧꯔꯝ ꯂꯩꯕꯒꯦ? ꯁ꯭ꯔꯤꯖꯨꯠꯅ ꯌꯥꯕꯤꯗꯨꯅ ꯄꯥꯕꯨꯡꯅ ꯖꯒꯣꯏ ꯔꯥꯁ ꯆꯠꯀꯅꯤ꯫ ꯑꯩꯅ ꯃꯀꯣꯛ ꯆꯤꯡꯂꯤ, ꯑꯗꯨꯒ ꯏꯇꯥ ꯂꯥꯡꯂꯦꯟꯅ ꯃꯊꯪ ꯆꯠꯂꯤ꯫ ꯁꯣꯇꯣ ꯁꯥꯍꯦꯕꯁꯨ ꯖꯒꯣꯏ ꯌꯦꯡꯕ ꯂꯦꯡꯂꯛꯀꯅꯤ ꯍꯥꯏ꯫ ꯀꯣꯅꯨꯡꯗ ꯖꯒꯣꯏ ꯂꯩꯕꯅ ꯁ꯭ꯔꯤꯖꯨꯠꯇꯤ ꯁꯅꯥ ꯈꯣꯡ ꯂꯦꯡꯂꯛꯂꯣꯏ ꯍꯥꯏꯗꯨꯅ ꯇꯥꯛꯄꯤꯔꯛꯏ꯫ ꯑꯩ ꯁꯣꯏꯗꯅ ꯂꯥꯛꯆꯒꯦ꯫ ꯋꯥꯍꯩ ꯑꯃꯠꯇ ꯍꯥꯏꯗ꯭ꯔꯕꯁꯨ ꯅꯤꯡꯉꯣꯜꯕꯨ ꯎꯕ ꯐꯪꯕ ꯃꯐꯝꯗ ꯌꯦꯡꯖꯕꯅ ꯄꯥꯈꯪ ꯏꯊꯧ ꯑꯣꯏꯖꯒꯦ꯫ ꯆꯤꯟꯗ ꯉꯥꯡꯕ ꯋꯥꯍꯩꯗꯒꯤ ꯄꯨꯛꯅꯤꯡꯗ ꯉꯥꯡꯕ ꯋꯥꯍꯩꯅꯗꯤ ꯐꯖꯕꯁꯨ ꯍꯦꯜꯂꯤ, ꯃꯒꯨꯟ ꯂꯩꯕꯁꯨ ꯍꯦꯜꯂꯤ ꯍꯥꯏꯅꯩ꯫ ꯉꯥꯡꯊꯣꯛꯇꯕ ꯋꯥꯍꯩꯒꯤ ꯑꯋꯥꯕꯅꯤ ꯊꯃꯣꯏꯗ ꯄꯥꯜꯂꯤꯕ ꯂꯣꯟ ꯊꯣꯛꯇꯕꯗꯨꯗꯅ ꯈꯪꯗꯦ꯫ ꯅꯍꯥꯛ ꯅꯠꯇꯅ ꯑꯩꯒꯤ ꯊꯃꯣꯏꯒꯤ ꯃꯄꯨ ꯑꯣꯏꯕꯤꯅꯕ ꯀꯅꯥꯁꯨ ꯂꯩꯖꯗꯦ꯫ ꯁ꯭ꯔꯤ ꯔꯥꯙꯥ ꯒꯣꯕꯤꯟꯗ ꯑꯅꯤꯃꯛꯇ ꯈꯨꯔꯨꯝꯖꯕꯇꯅ ꯏꯊꯧ ꯑꯣꯏꯖꯔꯤꯕꯅꯤ꯫ ꯅꯍꯥꯛꯀ ꯄꯨꯟꯁꯤ ꯋꯥꯏꯊꯨꯡꯅꯅꯕ꯫ ꯑꯣ, ꯍꯧꯗꯣꯡ ꯃꯩꯕꯥꯎ! ꯏꯃꯨꯡꯗ ꯆꯪꯉꯨꯅꯦꯍꯦ! ꯌꯦꯡꯁꯤꯜꯂꯁꯤ꯫ ꯃꯤꯌꯥꯝꯅ ꯉꯥꯏꯗꯨꯅ ꯂꯩꯔꯦ, ꯁꯅꯥ ꯏꯕꯦꯝꯃ ꯂꯦꯡꯊꯣꯔꯛꯄ꯫ ꯃꯌꯥꯝ ꯌꯧꯕꯤꯔꯝꯃꯦ꯫ ꯌꯧꯖꯔꯦ, ꯁꯅꯥ ꯏꯕꯦꯝꯃ, ꯌꯧꯖꯔꯦ꯫ ꯑꯩꯈꯣꯏ ꯖꯒꯣꯏ ꯇꯝꯕꯤꯕ ꯑꯣꯖꯥ ꯒꯣꯙꯥꯗꯨꯗꯤ ꯎꯗ꯭ꯔꯤꯅꯦ꯫ ꯌꯧꯔꯛꯑꯅꯤ, ꯁꯅꯥ ꯏꯕꯦꯝꯃ, ꯌꯧꯔꯛꯑꯅꯤ꯫ ꯍꯥꯏ ꯂꯨꯈꯣꯏ꯫ ꯁꯅꯥ ꯏꯕꯦꯝꯃ꯫ ꯃꯥꯟꯇꯣꯞ ꯑꯀꯣꯏꯕꯗ ꯐꯤꯗꯥ ꯊꯥꯎꯅꯦ꯫ ꯐꯅꯤ, ꯐꯅꯤ꯫ ꯉꯁꯤ ꯇꯝꯒꯗꯕ ꯖꯒꯣꯏꯁꯦ ꯑꯔꯣꯏꯕ ꯇꯝꯃꯒ ꯍꯪꯆꯤꯠ ꯎꯠꯀꯗꯧꯔꯤꯕꯅꯤ꯫ ꯃꯤꯃꯥꯡꯗ ꯆꯣꯠꯅ ꯐꯤꯗꯥꯗꯨ ꯅꯤꯡꯊꯤꯅ ꯊꯥꯎꯀꯣ꯫ ꯐꯅꯤ, ꯐꯅꯤ, ꯁꯅꯥ ꯏꯕꯦꯝꯃ꯫ ꯁꯅꯥ ꯏꯕꯦꯝꯃ, ꯖꯒꯣꯏ ꯇꯝꯕꯁꯤꯕꯨ ꯉꯁꯤ ꯂꯣꯏꯁꯤꯟꯕꯤꯒꯗꯧꯔꯤꯕ꯭ꯔꯥ? ꯑꯩꯒ, ꯃꯈꯣꯏ ꯑꯣꯖꯥꯅꯗꯤ ꯉꯁꯤꯅ ꯑꯔꯣꯏꯕ ꯇꯝꯒꯅꯤ ꯍꯥꯏꯔꯝꯃꯤꯅꯦ꯫ ꯑꯩꯈꯣꯏ ꯔꯥꯁꯦꯁꯣꯔꯅ ꯀꯦꯍꯧꯔꯤꯁꯤꯕꯨ, ꯑꯁꯤꯕꯨ ꯉꯁꯤ ꯖꯒꯣꯏ ꯇꯝꯕ ꯃꯇꯝꯗ ꯄꯣꯠꯂꯣꯏ ꯌꯥꯎꯕꯤꯒꯗꯧꯔꯤꯕ꯭ꯔꯣ? ꯉꯁꯤꯗꯤ ꯑꯩꯒ ꯄꯣꯠꯂꯣꯏꯒ ꯂꯣꯏꯅꯃꯛ ꯌꯥꯎꯅꯤ ꯍꯥꯏꯔꯤꯌꯦ꯫ ꯑꯗꯨꯅ ꯀꯣꯛꯀꯤꯖꯃꯛꯀꯤ ꯔꯦꯁꯝ ꯐꯨꯔꯤꯠꯀ ꯂꯤꯠꯇꯅ ꯑꯩꯈꯣꯏ ꯔꯥꯁꯦꯁꯣꯔꯤꯁꯦ ꯀꯦꯍꯧꯔꯤ꯫ ꯈꯪꯗꯦꯗ, ꯑꯩꯈꯣꯏꯅ ꯁ꯭ꯔꯤ ꯔꯥꯙꯥ ꯒꯣꯕꯤꯟꯗꯕꯨ ꯊꯃꯣꯏꯅꯨꯡꯗ ꯆꯦꯠꯅ ꯊꯥꯒꯣꯟꯖꯔꯤ꯫ ꯑꯩꯒ꯫ ꯒꯣꯄꯥꯜ ꯗꯦꯕꯕꯨ ꯑꯩꯈꯣꯏꯅ ꯄꯨꯛꯅꯤꯡꯅ ꯅꯤꯡꯖꯔꯤꯀꯣ꯫ ꯍꯣꯏ, ꯍꯣꯏ꯫ ꯃꯇꯝꯁꯤ ꯃꯇꯝ ꯑꯃ ꯑꯣꯏꯔꯦ, ꯀꯩꯅꯣꯝ ꯏꯇꯧ ꯇꯧꯔꯦꯗ, ꯀꯂꯤ ꯍꯥꯏꯕ ꯖꯨꯒꯇꯨ ꯌꯧꯁꯜꯂꯕ꯭ꯔꯥ ꯀꯩꯅꯣ ꯈꯪꯗꯦ꯫ ꯀꯩꯅꯣꯝ ꯏꯇꯧ ꯇꯧꯔꯦꯅꯦ ꯇꯧꯔꯤꯁꯤꯕꯣ꯫ ꯑꯩꯒ, ꯂꯩꯕꯥꯛ ꯑꯃꯒꯤ ꯊꯧꯗꯣꯛ ꯋꯥꯊꯣꯛ ꯍꯥꯏꯕꯗꯨ ꯌꯥꯎꯗꯕꯗꯤ ꯀꯝꯗꯧꯅ ꯂꯩꯕꯥꯛ ꯍꯥꯏꯕꯗꯨ ꯑꯣꯏꯒꯗꯒꯦꯗꯣ? ꯑꯣꯏꯅ ꯑꯍꯜ ꯂꯃꯟꯁꯤꯡꯅ ꯂꯩ ꯑꯃ ꯁꯥꯠꯄ ꯃꯇꯝꯗ, ꯍꯩ ꯑꯃ ꯄꯥꯟꯕ ꯃꯇꯝꯗ, ꯃꯥꯏꯔꯦꯟ ꯐꯖꯕ ꯑꯃ ꯄꯥꯟꯕ ꯃꯇꯝꯗ ꯁ꯭ꯔꯤ ꯒꯣꯕꯤꯟꯗꯗ ꯀꯠꯄ ꯍꯥꯏꯁꯦ ꯃꯍꯧꯁꯥꯗꯒꯤ ꯍꯧꯅꯔꯛꯏ꯫ ꯃꯥꯅꯤ, ꯃꯥꯅꯤ꯫ ꯍꯧꯖꯤꯛꯇꯤ ꯀꯠꯅꯤꯡꯗꯕꯁꯤꯅ ꯃꯁꯤꯡꯁꯦ ꯖꯔ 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 ꯁꯨꯝ ꯍꯦꯟꯒꯠꯂꯛꯏꯅꯦ, ꯀꯩꯅꯣꯝ ꯏꯇꯧ ꯇꯧꯔꯦꯅꯦ꯫ ꯃꯇꯥꯡꯁꯤꯗ ꯑꯩꯗꯤ ꯑꯩꯒꯥꯒꯤ ꯅꯨꯡꯉꯥꯏꯕ ꯄꯥꯎ ꯑꯃ ꯇꯥꯖꯔꯤꯌꯦ꯫ ꯀꯔꯤ ꯄꯥꯎ ꯑꯣꯏꯔꯕꯅꯣ? ꯑꯩꯒꯥ ꯔꯥꯙꯥꯃꯣꯍꯟꯅ ꯂꯩꯀꯥꯏꯁꯤ ꯀꯣꯏꯊꯣꯔꯛꯂꯕꯗꯤ ꯍꯣꯏ, ꯍꯣꯏ꯫ ꯍꯩꯅꯧ ꯑꯃꯨꯟꯕ ꯑꯃꯇ ꯎꯕ ꯃꯇꯝꯗ, ꯍꯣꯏ꯫ ꯃꯁꯤꯒꯤ ꯍꯩꯅꯧꯁꯤ ꯁ꯭ꯔꯤ ꯀ꯭ꯔꯤꯁꯅꯗ ꯀꯠꯂꯕꯗꯤ ꯃꯍꯩ ꯆꯥꯎꯔꯅꯤꯅ ꯇꯣꯏꯅ ꯇꯣꯏꯅ ꯍꯥꯏꯅ ꯇꯥꯖꯔꯤꯌꯦ꯫ ꯃꯍꯩ ꯆꯥꯎꯗꯣꯔꯤꯕꯅꯤꯅꯦ꯫ ꯁ꯭ꯔꯤꯃꯗ ꯚꯒꯕꯠꯇ ꯍꯥꯏꯔꯤ, ꯑꯩꯒꯤ ꯊꯃꯣꯏꯗ ꯔꯥꯙꯥ ꯀ꯭ꯔꯤꯁꯅꯅ ꯂꯦꯡꯁꯤꯜꯂꯤ꯫ ꯕꯤꯁꯅꯨꯅ ꯑꯩꯒꯤ ꯑꯇꯃꯥꯗ ꯇꯣꯡꯂꯤ꯫ ꯍꯣꯏ꯫ ꯑꯗꯨ ꯑꯣꯏꯕ ꯇꯥꯔꯗꯤ ꯑꯩꯒꯤ ꯊꯃꯣꯏꯅ ꯄꯥꯝꯖꯔꯕꯗꯤ, ꯑꯩꯒꯤ ꯋꯥꯈꯜꯅꯕꯨ, ꯑꯩꯒꯤ ꯃꯣꯟꯅꯕꯨ ꯄꯥꯝꯖꯔꯕꯗꯤ ꯁ꯭ꯔꯤ ꯀ꯭ꯔꯤꯁꯅꯅ ꯀꯔꯤꯒꯤ ꯄꯥꯝꯃꯣꯏꯗꯒꯦꯅꯦ? ꯆꯨꯝꯃꯦ, ꯆꯨꯝꯃꯦ, ꯏꯉꯥ꯫ ꯇꯥꯗ꯫ ꯍꯩꯃꯥ꯫ ꯂꯦꯛꯁꯟꯕꯤꯔꯣ, ꯇꯥꯗ꯫ ꯁꯅꯥ ꯏꯕꯦꯝꯃ, ꯅꯄꯨ ꯅꯅꯥꯏ ꯀꯔꯤ ꯇꯥꯟꯅꯕꯤꯔꯝꯃꯤꯕ? ꯏꯆꯝ ꯆꯝꯕ ꯋꯥꯔꯤ ꯑꯃꯈꯛ ꯁꯨꯝ ꯁꯥꯟꯅꯖꯔꯝꯕꯅꯦ꯫ ꯂꯦꯛꯁꯟꯕꯤꯔꯣ, ꯇꯥꯗ꯫ ꯐꯔꯦ, ꯑꯩꯒꯤ ꯏꯆꯥꯅꯨꯄꯤꯗꯨꯕꯨ ꯂꯥꯛꯈ꯭ꯔꯕ꯭ꯔꯥ? ꯂꯥꯛꯈ꯭ꯔꯦ, ꯂꯥꯛꯈ꯭ꯔꯦ, ꯇꯥꯗ꯫ ꯂꯥꯡꯂꯦꯟꯕꯣ? ꯃꯃꯥ ꯗꯁꯨꯃꯇꯤꯒ ꯂꯣꯏꯅꯅ ꯂꯥꯛꯈ꯭ꯔꯦ꯫ ꯍꯣꯏ, ꯍꯣꯏ꯫ ꯑꯗꯣ ꯇꯥꯗ, ꯉꯁꯤꯗꯤ ꯖꯒꯣꯏ ꯑꯔꯣꯏꯕ ꯇꯝꯕꯅꯤꯅ ꯄꯣꯁꯥꯛ ꯈꯔꯁꯨ ꯁꯦꯝꯍꯧꯔꯤꯌꯦ꯫ ꯀꯔꯤꯅꯣꯅꯦ ꯑꯆꯥ ꯍꯥꯏꯔꯤꯁꯦ? ꯑꯆꯥꯗ ꯑꯄꯛꯄꯗ ꯌꯦꯡꯅꯅꯕ꯫ ꯁꯅꯥ ꯏꯕꯦꯝꯃ, ꯉꯁꯤꯁꯤꯕꯨ ꯄꯣꯂꯣꯏꯒ ꯁꯦꯠꯇꯣꯔꯤꯕ꯭ꯔꯥꯅꯦ? ꯉꯁꯤꯗꯤ ꯄꯣꯂꯣꯏꯒ ꯂꯣꯏꯅꯃꯛ ꯌꯥꯎꯅꯤꯌꯦ, ꯇꯥꯗ꯫ ꯉꯥꯛꯇꯪ ꯂꯦꯞꯁꯤꯟꯕꯤꯔꯝꯃꯣ꯫ ꯏꯃꯨꯡꯗ ꯑꯉꯥꯡꯁꯤꯡꯒꯤ ꯑꯋꯥ ꯑꯄꯥ ꯐꯔꯦ, ꯁꯅꯥ ꯏꯕꯦꯝꯃ, ꯑꯩꯗꯤ ꯖꯒꯣꯏ ꯇꯝꯕ ꯌꯦꯡꯖꯔꯅꯤ, ꯑꯝꯇ ꯆꯠꯆꯔꯔꯣꯏ꯫ ꯀꯔꯤꯅꯣ, ꯑꯌꯥ ꯔꯥꯙꯥ ꯃꯣꯍꯣꯟ? ꯀꯔꯤ ꯁꯨꯛ ꯁꯨꯛ ꯇꯩꯗ? ꯀꯩꯅꯣ, ꯅꯥꯕ꯭ꯔꯣ? ꯈꯪꯗꯦꯅꯦ, ꯀꯤꯔꯥꯅꯤ ꯕꯥꯕꯨ, ꯍꯤꯡꯉꯩꯗ ꯃꯄꯣꯛꯁꯦ ꯄ꯭ꯔꯈꯥ ꯌꯨꯝꯕꯥꯟꯁꯦ ꯑꯣꯏ ꯂꯩꯔꯝꯃꯦ꯫ ꯄ꯭ꯔꯈꯥ ꯌꯨꯝꯕꯥꯟꯗ ꯈ꯭ꯋꯥꯏꯗꯒꯤ ꯋꯥꯕꯁꯦ ꯕ꯭ꯔꯥꯍꯃꯟꯅ ꯈꯤꯠ ꯃꯩ ꯍꯦꯜꯂꯝꯃꯦꯕꯨ꯫ ꯀꯔꯤꯅꯣꯅꯦ, ꯃꯦꯝꯕꯔ ꯕꯥꯕꯨꯒꯤ ꯅꯥꯛꯇ ꯂꯩꯔꯤꯕꯣ? ꯍꯣꯏ, ꯍꯣꯏ꯫ ꯃꯦꯝꯕꯔ ꯇꯥꯟꯅꯔꯒ ꯊꯧꯔꯥꯅꯤ ꯑꯅꯧꯕꯤ ꯇꯒ ꯇꯒ ꯇꯦꯛꯄꯤꯕ ꯊꯣꯛ ꯂꯨꯍꯣꯡ ꯊꯣꯛ ꯂꯣꯏꯔꯦꯗꯅ꯫ ꯑꯗꯨ ꯅꯅꯥꯏ ꯊꯧꯔꯥꯅꯤ ꯂꯩꯈꯤꯗꯕꯗꯤ ꯆꯍꯤ ꯐꯥꯗ꯭ꯔꯤ, ꯐꯤꯔꯣꯏ ꯂꯣꯏꯗ꯭ꯔꯤ ꯍꯥꯏꯗꯅ ꯃꯦꯝꯕꯔ ꯕꯥꯕꯨꯗꯣ ꯍꯧꯗꯣꯛꯎꯔꯒ ꯋꯥ ꯃꯥꯡꯒꯗ꯭ꯔꯥ ꯍꯥꯏꯗꯅ ꯏꯀꯥꯏꯗꯅ ꯑꯩ ꯀꯤꯖꯗꯅ꯫ ꯑꯩ ꯑꯗꯨ ꯐꯥꯎꯗꯤ ꯑꯩ ꯍꯧꯗꯣꯛꯄꯤꯌꯦꯅꯦ ꯍꯦ, ꯑꯩꯒ꯫ ꯈꯪꯗ꯭ꯔꯦꯗ꯫ ꯂꯨꯄꯥ 1ꯒꯤ ꯐꯧ ꯁꯪꯕꯥꯏ ꯇꯔꯨꯛ ꯇꯔꯨꯛ ꯇꯧꯕ ꯀꯥꯟꯁꯤꯗ ꯑꯩꯈꯣꯏ ꯀꯤꯔꯥꯅꯤ ꯕꯥꯕꯨ ꯍꯣꯏꯗꯤ ꯊꯥ ꯑꯃꯗ ꯂꯨꯄꯥ 15, 15 ꯇꯣꯂꯣꯞ ꯆꯥꯔꯤꯕꯅꯤ꯫ ꯏꯇꯩꯃ ꯍꯣꯏꯗꯤ ꯌꯥꯝ ꯅꯨꯡꯉꯥꯏꯅ ꯁꯦꯠꯅꯤꯡꯕꯗ ꯁꯦꯠ, ꯆꯥꯅꯤꯡꯕꯗ ꯆꯥ꯫ ꯑꯣꯟꯊꯣꯛꯅ ꯅꯨꯡꯉꯥꯏꯅ ꯂꯩꯗꯣ꯫ ꯑꯗꯨ ꯌꯥꯎꯗꯤ ꯌꯦꯡꯉꯨꯅꯦ꯫ ꯍꯣꯏ, ꯍꯣꯏ꯫ ꯁꯅꯥ ꯏꯕꯦꯝꯀꯥꯁꯦ ꯃꯆꯥ ꯂꯩꯁꯥꯕꯤ ꯄꯥꯈꯪ ꯐꯥꯔꯕꯅꯤꯅꯦ꯫ ꯍꯧꯖꯤꯛꯇ ꯃꯧ ꯅꯍꯥꯗꯧꯔ ꯇꯒ ꯇꯦꯛ ꯇꯦꯛꯅ ꯆꯪꯉꯤꯗꯨꯅꯤꯅꯦ꯫ ꯍꯣꯏꯅꯦ꯫ ꯑꯩꯈꯣꯏ ꯅꯇꯩ ꯃꯈꯣꯏꯒꯗꯤ ꯏꯃꯥ ꯏꯄꯦꯝꯃ ꯌꯥꯃꯥꯡꯒ ꯌꯥꯎꯗ꯭ꯔꯗꯅ ꯕꯤꯀꯥꯔ ꯑꯃ ꯀꯥꯏ꯫ ꯈꯪꯗꯦ, ꯅꯅꯥꯏ ꯊꯧꯔꯥꯅꯤ ꯂꯥꯛꯑꯒ ꯑꯩ ꯀꯔꯝ ꯊꯣꯛꯇꯣꯏꯅꯣ ꯒ꯭ꯌꯥꯟ ꯑꯃ ꯏꯇꯥ꯫ ꯀꯦꯔꯥꯅꯤ ꯕꯥꯕꯨ ꯌꯧꯕꯤꯔꯛꯑꯝꯃꯦ꯫ ꯀꯌꯥꯝ ꯀꯨꯏꯕꯤꯔꯕꯒꯦ? ꯑꯩꯅ ꯍꯥꯏꯐꯦꯠ ꯍꯪꯖꯕꯅꯤ꯫ ꯑꯩ ꯁꯅꯥ ꯑꯣꯏꯕꯤꯔꯣ꯫ ꯂꯥꯛꯆꯔꯝꯕꯅꯤꯅꯦ꯫ ꯑꯩ ꯒꯥꯔꯤ ꯊꯦꯡꯅꯗ꯭ꯔꯦ, ꯀꯔꯤ ꯂꯩꯔꯝꯒꯦꯅꯦ? ꯑꯋꯥꯡ ꯁꯦꯛꯃꯥꯏꯗ ꯂꯩꯕ ꯑꯩꯈꯣꯏꯒꯤ ꯃꯔꯤ ꯃꯇꯥ ꯑꯃꯒꯤ ꯃꯆꯥꯅ ꯃꯄꯥ ꯍꯥꯠꯂꯦꯕꯗꯨꯔꯥ? ꯑꯗꯨꯃꯛꯇꯤ ꯅꯠꯆꯗ꯭ꯔꯦ꯫ ꯃꯣꯏ ꯂꯧꯒꯤ ꯈꯠꯅꯕꯩꯅꯦꯅ꯫ ꯑꯆꯥ, ꯑꯆꯥ, ꯋꯥꯔꯤ ꯀꯣꯟꯁꯥꯁꯤ꯫ ꯍꯣꯏ꯫ ꯆꯦ ꯆꯥꯡꯁꯤꯡꯗꯣ ꯃꯐꯝ ꯆꯥ ꯆꯥꯅ ꯊꯝꯖꯤꯜꯂꯨꯔꯣ꯫ ꯑꯔꯨꯕ ꯀꯦꯁꯀꯤ ꯆꯦ ꯆꯥꯡ ꯀꯌꯥꯝ ꯌꯥꯎꯔꯤ, ꯃꯥꯡ ꯂꯥꯛꯀꯅꯤꯀꯣ꯫ ꯐꯅꯤ, ꯇꯥ ꯏꯕꯨꯡꯉꯣ, ꯏꯕꯨꯡꯉꯣ ꯑꯍꯟꯗꯣ ꯖꯒꯣꯏ ꯉꯥꯡꯅꯕ ꯍꯥꯏꯅꯔꯨꯔꯦ꯫ ꯌꯥꯅꯔꯦ꯫ ꯁꯣꯇꯣ ꯁꯥꯍꯦꯕꯁꯨ ꯖꯒꯣꯏ ꯌꯦꯡꯕ ꯂꯦꯡꯒꯅꯦ ꯇꯥꯛꯄꯤꯔꯦ꯫ ꯑꯗꯨꯒ ꯕꯣꯔ ꯁꯥꯍꯦꯕꯇꯤ ꯁꯅꯥ ꯀꯣꯅꯨꯡꯗ ꯔꯥꯁ ꯌꯦꯡꯒꯅꯦ ꯇꯥꯛꯄꯤꯔꯛꯑꯦꯅꯦ꯫ ꯀꯔꯤꯅꯣꯅꯦ ꯇꯥꯛꯄꯤꯔꯤꯕ ꯋꯥꯐꯝꯗꯨꯕꯨ? ꯕꯔꯃ ꯁꯣꯚꯥꯅ ꯑꯃꯨꯛ ꯀꯔꯤ ꯍꯥꯏꯔꯛꯀꯗꯒꯦꯅꯦ, ꯃꯦꯝꯕꯔ ꯕꯥꯕꯨ? ꯋꯥꯐꯝꯗ ꯑꯩ ꯚꯥꯞ ꯇꯥꯖꯔꯦ꯫ ꯕꯔꯃ ꯁꯣꯚꯥꯒꯤ ꯋꯥꯐꯝꯗꯨ ꯀꯥꯏꯗꯅꯕꯒꯤꯗꯃꯛ ꯑꯩꯈꯣꯏ ꯃꯌꯥꯝ ꯇꯥꯟꯅꯔꯦꯔꯒ ꯐꯝꯐꯝꯗꯨ ꯃꯐꯝ ꯆꯥꯕ ꯖꯒꯥ ꯑꯃ ꯌꯦꯡꯉ ꯁꯤꯟ ꯇꯥꯔꯦꯗꯅ꯫ ꯇꯥ ꯏꯕꯨꯡꯉꯣ, ꯏꯕꯨꯡꯉꯣ ꯑꯍꯟꯅꯗꯤ ꯏꯁꯩꯁꯤ ꯐꯥꯎꯕꯗ ꯃꯩꯇꯩꯂꯣꯟꯗ ꯁꯛꯍꯟꯅꯤꯡꯕꯒꯤ ꯋꯥꯈꯜ ꯂꯩꯍꯧꯔꯤꯌꯦ꯫ ꯀꯔꯤꯅꯣꯗ ꯇꯥꯛꯄꯤꯔꯤꯕ ꯋꯥꯐꯝꯗꯨꯕꯣ? ꯁꯪꯀꯤꯔꯇꯣꯟ ꯑꯃꯗ ꯕꯪꯂꯥꯅ ꯁꯛꯄ ꯍꯥꯏꯁꯤꯗꯤ ꯐꯖꯈ꯭ꯔꯕ ꯋꯥꯐꯝꯅꯤꯅ꯫ ꯍꯣꯏ, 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 ꯍꯣꯏ꯫ ꯕꯪꯂꯥꯒꯤ ꯃꯍꯨꯠꯄꯨ ꯃꯩꯇꯩꯂꯣꯟꯗ ꯁꯤꯟꯕ ꯍꯥꯏꯁꯤꯗꯤ ꯈꯔ ꯋꯥꯅ ꯊꯣꯛꯀꯅꯤ꯫ ꯍꯣꯏ, ꯍꯣꯏ, ꯍꯣꯏ꯫ ꯇꯥ ꯏꯕꯨꯡꯉꯣ, ꯏꯕꯣꯍꯟꯅ ꯏꯕꯒꯤꯗꯃꯛꯇ ꯅꯔꯁꯤꯡꯍ ꯂꯤꯂꯥ, ꯁꯅꯥ ꯀꯣꯅꯨꯡꯗ ꯄꯪꯁꯥꯟ ꯁꯥꯟꯅꯕ, ꯁꯥꯟꯅꯕꯅ ꯁꯥꯟꯅꯕꯅꯤ꯫ ꯍꯣꯏ, ꯍꯣꯏ꯫ ꯑꯗꯨ ꯁꯪꯀꯤꯔꯇꯣꯟꯗꯤ ꯃꯗꯨ ꯅꯨꯡꯉꯥꯏꯒꯗꯧ ꯃꯥꯟꯗꯦ꯫ ꯀꯂꯧ ꯁꯪꯀꯤꯔꯇꯣꯟꯅꯦ ꯅꯩꯕꯦ ꯁꯥꯕ ꯁ꯭ꯋꯥ ꯊꯦꯍꯥ꯫ ꯐꯜ ꯐꯠꯇꯦꯅ ꯃꯤꯠꯀꯤ ꯄꯤꯕꯨ ꯄꯣꯍꯟꯕ ꯉꯝꯕ, ꯊꯃꯣꯏꯕꯨ ꯀꯥꯍꯟꯕ ꯉꯝꯕꯗꯨꯗꯤ ꯃꯩꯇꯩꯂꯣꯟ ꯑꯣꯏꯔꯣꯏꯗ ꯏꯃꯥ꯫ ꯑꯗꯨꯕꯨ ꯈꯦꯔꯥꯅꯤ ꯕꯥꯕꯨ, ꯂꯤꯂꯥꯗ ꯃꯩꯇꯩꯂꯣꯟꯗ ꯎꯠꯄ ꯌꯥꯔꯦ ꯍꯥꯏꯕꯁꯤꯗꯤ ꯕꯥꯁꯣꯛ ꯑꯃꯗꯤ ꯁꯪꯀꯤꯔꯇꯟꯅꯆꯤꯡꯕꯁꯤꯁꯨ ꯃꯩꯇꯩꯂꯣꯟꯗ ꯁꯛꯄꯗ ꯊꯣꯏꯗꯣꯛꯄ ꯑꯊꯤꯡꯕ ꯊꯝꯃꯣꯏꯗ꯭ꯔꯥꯅ ꯈꯜꯂꯤ ꯑꯩꯗꯤ꯫ ꯑꯩꯕꯨ ꯕꯦꯕꯥꯔ ꯀꯥꯏꯅ ꯇꯥꯛꯄꯤꯒꯗ꯭ꯔꯥ? ꯀꯔꯤ? ꯃꯗꯨ ꯀꯌꯥ ꯅꯨꯡꯉꯥꯏꯔꯣꯏ ꯑꯩꯒ꯫ ꯃꯥꯅꯤ꯫ ꯑꯩꯈꯣꯏ ꯈꯦꯔꯥꯅꯤ ꯕꯥꯕꯨꯅ ꯍꯥꯏꯔꯤꯁꯤ ꯌꯥꯝ ꯆꯨꯝꯈ꯭ꯔꯕ ꯋꯥꯐꯝꯅꯤ꯫ ꯀꯅꯥ ꯀꯅꯥꯅꯣ ꯁ꯭ꯀꯨꯜꯒꯤ ꯑꯣꯖꯥ ꯈꯔꯅ ꯃꯩꯇꯩꯂꯣꯟꯗ ꯏꯁꯩ ꯁꯛꯀꯅꯦꯅ ꯄꯥꯎ ꯇꯥꯔꯤꯌꯦ꯫ ꯃꯗꯨ ꯌꯥꯝ ꯇꯧꯍꯩꯗꯕ ꯋꯥꯐꯝꯅꯤ꯫ ꯕꯤꯅꯥꯁ ꯀꯥꯂꯦ ꯕꯤꯄꯔꯤꯇ ꯕꯨꯙꯤ ꯁꯔꯕ ꯀꯥꯂꯦ ꯁꯔꯕꯅꯥꯁꯅ ꯂꯝꯗꯝ ꯑꯁꯤꯗ ꯊꯣꯛꯂꯛꯏꯕ ꯋꯥꯊꯣꯛ ꯅꯨꯡꯊꯣꯛ, ꯇꯧꯔꯛꯏꯕ ꯇꯥꯍꯩꯗꯕ ꯄꯥꯎ ꯃꯌꯥꯝ ꯇꯥꯔꯛꯏꯁꯦ ꯃꯁꯤꯅ ꯊꯣꯛꯂꯛꯄ ꯉꯥꯛꯇꯅꯦ ꯍꯥꯏꯖꯔꯤꯁꯦ꯫ ꯈꯪꯗ꯭ꯔꯦꯗ, ꯑꯩꯒ ꯔꯥꯙꯥ ꯃꯣꯍꯟ꯫ ꯍꯣꯏ, ꯍꯣꯏ꯫ ꯑꯩꯈꯣꯏꯒꯤ ꯂꯝꯗꯝꯁꯤ ꯕ꯭ꯔꯥꯍꯃꯣꯟ ꯕꯩꯁꯣꯞꯁꯤ ꯏꯄꯣꯛ ꯄꯣꯛꯂꯛꯇ꯭ꯔꯕ ꯀꯔꯤꯅꯣ? ꯍꯣꯏꯅꯦ, ꯑꯩꯈꯣꯏ ꯑꯃꯅꯤ ꯈꯛꯇ ꯉꯥꯏꯁꯜꯂꯕ꯭ꯔꯥ ꯀꯩꯅꯣ? ꯇꯣꯛꯁꯤ꯫ ꯂꯩꯕꯥꯛꯀꯤ ꯋꯥ ꯍꯥꯏꯕꯁꯤ ꯈꯟꯅꯕꯗ ꯂꯣꯏꯕ ꯈꯝꯕ ꯅꯥꯏꯕ ꯅꯠꯇꯦ꯫ ꯍꯣꯏ, ꯍꯣꯏ꯫ ꯄ꯭ꯔꯖꯥ ꯃꯤꯌꯥꯝꯒꯤ ꯑꯣꯏꯕ ꯑꯍꯣꯡꯕ ꯑꯑꯣꯟꯕ ꯑꯃ ꯂꯥꯛꯀꯅꯤ꯫ ꯃꯗꯨ ꯑꯩꯈꯣꯏ ꯐꯤꯔꯦꯞ ꯂꯧꯔꯒ ꯂꯣꯏꯔꯦꯅꯦ꯫ ꯂꯦꯡꯁꯤꯟꯁꯤ꯫ ꯏꯅꯤꯡꯊꯧꯅ ꯀꯦꯁ ꯈꯔ ꯊꯨꯅ ꯂꯣꯏꯁꯤꯟꯅꯕ ꯄꯥꯎꯇꯥꯛ ꯄꯤꯕꯤꯔꯦ꯫ ꯑꯩꯈꯣꯏ ꯃꯥꯃꯁꯨ ꯂꯩꯕꯤꯔꯝꯃꯦ꯫ ꯀꯩꯗꯧꯔꯦ ꯁꯨꯕꯣꯜ? ꯀꯩ ꯂꯩꯔꯦ? ꯇꯨꯔꯦꯜ ꯋꯥꯡꯃ ꯃꯆꯥ ꯃꯁꯛ ꯅꯨꯡꯁꯤꯗꯕ ꯈꯔ ꯂꯩꯔꯦ꯫ ꯖꯒꯣꯏ ꯇꯝꯕ ꯌꯦꯡꯕ ꯂꯥꯛꯀꯅꯤ ꯍꯥꯏꯔꯦ꯫ ꯃꯀꯣꯛ ꯊꯨꯒꯥꯏꯒꯦ ꯇꯧꯕ꯫ ꯌꯥ! ꯃꯁꯤ ꯑꯉꯥꯡ ꯑꯁꯤ ꯃꯁꯤꯗꯤ꯫ ꯃꯁꯤꯗꯤ꯫ ꯍꯦꯠ! ꯅꯪꯁꯤꯗꯤ ꯁꯨꯕꯣꯜ꯫ ꯍꯣꯏꯅꯦ, ꯃꯥꯏ ꯍꯥꯛꯇꯛꯇ꯫ ꯍꯥꯛꯇꯛꯇ ꯑꯩ ꯆꯩꯔꯥꯛ ꯀꯥꯅꯕ ꯁꯣꯏꯔꯣꯏꯀꯣ ꯅꯪ꯫ ꯈꯨꯔꯥꯏ ꯏꯕꯨꯡꯉꯣ ꯃꯦꯝꯕꯣꯔ ꯁꯥꯍꯦꯕꯀ ꯑꯩꯈꯣꯏ ꯃꯥꯃꯒ ꯂꯩꯔꯤꯉꯩꯗꯕꯨ ꯑꯩꯅ ꯆꯩꯔꯥꯛ ꯀꯥꯕꯗ ꯀꯩꯗꯧꯕꯒꯤ ꯀꯤꯕꯤꯒꯗꯕ? ꯀꯤꯒꯗꯧꯔꯤꯕꯅꯤ ꯃꯥꯅ꯫ ꯅꯪꯒ ꯅꯌꯥꯝꯕꯒ ꯈꯦꯠꯅꯩꯅꯦ꯫ ꯃꯥꯅ ꯂꯥꯏꯔꯤꯛ ꯇꯝꯕꯅꯤꯅ ꯒꯨꯟꯗꯥ ꯇꯝꯕꯅꯤ, ꯈꯦꯠꯅꯕ ꯇꯥꯕꯅꯤ꯫ ꯍꯥꯏ, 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 ꯁꯨꯕꯣꯜ, ꯁꯨꯕꯣꯜ꯫ ꯈꯨꯔꯥꯏ ꯏꯕꯨꯡꯉꯣ, ꯈꯨꯔꯥꯏ ꯏꯕꯨꯡꯉꯣ꯫ ꯑꯩ ꯅꯪꯉꯣꯟꯗ ꯍꯥꯏꯕꯅꯤ, ꯀꯅꯥꯒꯨꯝꯕ ꯑꯃꯗ ꯈꯠꯅ ꯆꯩꯅꯕ ꯇꯧꯍꯟꯒꯅꯨ ꯍꯥꯏꯕꯅꯤ꯫ ꯈꯨꯔꯥꯏ ꯏꯕꯨꯡꯉꯣ꯫ ꯅꯪꯕꯨ ꯃꯤ ꯐꯨꯅꯧ, ꯃꯤ ꯈꯠꯅꯧ ꯍꯥꯏꯕ ꯅꯠꯇꯦꯅ ꯍꯥꯏ꯫ ꯑꯗꯨꯗꯤ ꯚꯥꯕꯣꯛ ꯂꯝ ꯍꯦꯟꯕ, ꯀꯨꯝꯍꯩ ꯒ꯭ꯌꯥꯟ ꯇꯥꯅ ꯔꯁ ꯆꯨꯞꯇꯨꯅ ꯌꯦꯡꯕ ꯍꯩꯇꯕ, ꯂꯥꯡꯕ ꯈꯠꯄ ꯈꯤꯒꯠꯄ ꯂꯥꯛꯄꯁꯤꯡꯁꯤꯕꯨ ꯁꯨꯕꯣꯜ ꯑꯩꯒꯤ ꯈꯨꯄꯥꯛꯁꯤꯅ ꯁꯦꯠ ꯐꯥꯎ ꯊꯥꯗꯅ ꯊꯥꯗꯣꯛꯈꯤꯕ ꯇꯥꯔꯕ꯭ꯔꯥ ꯍꯥꯏꯁꯤꯕꯨ? ꯊꯣꯛꯏꯗ ꯃꯁꯤ ꯑꯉꯥꯡ ꯑꯁꯦ꯫ ꯅꯪꯅ ꯌꯨꯝꯗ ꯃꯄꯥꯟ ꯊꯣꯛꯂꯛꯀꯅꯨ꯫ ꯑꯗꯨꯝ ꯌꯨꯝꯗ ꯂꯩꯌꯨ꯫ ꯅꯍꯥꯟꯁꯨ ꯃꯥꯅ ꯍꯩꯔꯨ ꯊꯥ ꯅꯨꯃꯤꯠꯇ ꯑꯩꯈꯣꯏ ꯊꯣꯡꯒꯥꯟ ꯃꯄꯥꯗ ꯏꯆꯝ ꯆꯝ ꯆꯠꯆꯕ ꯀꯥꯡꯕꯨꯗꯨ, ꯏꯁ, ꯃꯥꯅ ꯐꯨꯅꯅꯤꯡꯗꯅ, ꯏꯁ, ꯈꯠꯅꯕꯒ ꯍꯧ ꯌꯥꯏꯅꯦ꯫ ꯃꯇꯨꯡꯂꯣꯝꯗ ꯀꯥꯎꯋꯦꯅꯦ꯫ ꯑꯩ ꯀꯝꯗꯧꯅ? ꯃꯁꯤ ꯑꯉꯥꯡ ꯑꯁꯤꯗꯤ꯫ ꯑꯗꯨꯅ ꯑꯩꯈꯣꯏ ꯂꯥꯡꯂꯦꯟ ꯍꯥꯏꯕ ꯋꯥ ꯋꯥꯔꯤꯅꯤꯗ, ꯃꯥꯃ꯫ ꯑꯣ, ꯃꯗꯨ ꯑꯩ ꯎꯖꯍꯧꯏ, ꯑꯩ ꯎꯖꯍꯧꯏ꯫ ꯑꯩꯌꯥ, ꯃꯥꯛꯊꯣꯛꯑꯒꯦ ꯇꯧꯒꯦ꯫ ꯌꯥ, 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 ꯌꯥ꯫ ꯁꯨꯕꯣꯜ, ꯁꯨꯕꯣꯜ꯫ ꯌꯥ, ꯇꯧꯑꯣꯏꯗꯦꯅ ꯍꯥꯏ ꯃꯤ ꯕ꯭ꯔꯥꯍꯃ ꯕꯩꯁꯅꯕꯇ꯫ ꯍꯣꯏ, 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 ꯍꯣꯏ꯫ ꯑꯩ ꯋꯥꯒꯦ ꯃꯇꯧ꯫ ꯇꯥꯛꯄꯤꯌꯨ, ꯈꯨꯔꯥꯏ ꯏꯕꯨꯡꯉꯣ꯫ ꯂꯩꯀꯥꯏ ꯑꯁꯤꯒꯤ ꯅꯤꯉꯣꯜ ꯃꯆꯥ ꯃꯌꯥꯝꯁꯤꯡꯁꯤꯅ ꯅꯪꯕꯨ ꯅꯊꯧꯅꯥ ꯐꯩ ꯍꯥꯏꯗꯅ ꯅꯤꯉꯣꯜ ꯃꯆꯥ ꯃꯌꯥꯝꯒꯤ ꯂꯤꯀꯣꯟ ꯁꯥꯟꯅꯕ, ꯊꯥꯕꯜ ꯆꯣꯡꯕꯅꯆꯤꯡꯕꯗ ꯇꯥ ꯁꯨꯕꯣꯜ ꯈꯔ ꯉꯥꯛꯄꯤꯌꯨꯅ ꯍꯥꯏꯅꯔꯤꯕꯁꯦ, ꯊꯕꯛ ꯈꯨꯗꯤꯡꯃꯛꯁꯦ ꯑꯆꯨꯝꯕ ꯑꯐꯕ ꯍꯤꯔꯝꯗ ꯇꯧꯗꯧꯅꯤ꯫ ꯃꯗꯨꯗ ꯂꯩꯔꯤꯕ ꯃꯌꯥꯝ ꯑꯁꯤꯅ ꯅꯪꯕꯨ ꯕꯈꯥꯟ ꯇꯧꯕ ꯍꯦꯟꯗꯧꯔꯤꯃꯤꯅꯦ꯫ ꯃꯦꯝꯕꯔ ꯕꯥꯕꯨ ꯈꯔ ꯉꯥꯡꯕꯤꯌꯨꯁꯦ꯫ ꯃꯁꯤꯒꯤ ꯍꯥꯛꯇꯛꯇ ꯑꯩ ꯐꯔꯣꯏꯗꯧꯔꯤ꯫ ꯃꯌꯥꯝꯕꯗꯤ ꯍꯌꯦꯡꯗ ꯉꯥꯏꯔꯦ ꯙꯛꯀꯥꯗꯒꯤ ꯕꯤ.ꯑꯦ. ꯄꯥꯁ ꯇꯧꯔ ꯊꯣꯔꯛꯀꯗꯧꯔꯦ꯫ ꯍꯣꯏ, ꯍꯦ, ꯃꯌꯥꯝꯕꯗꯣ꯫ ꯃꯥꯏꯒꯤꯔꯦ ꯁꯩꯇ꯫ ꯐꯔꯦ, ꯇꯣꯛꯁꯦ, ꯀꯣꯟꯅ ꯑꯉꯥꯡ ꯑꯩ ꯋꯥꯔꯛꯀꯦ꯫ ꯂꯦꯡꯖꯟꯁꯤ ꯏꯃꯨꯡꯗ ꯁꯤꯖꯨꯒꯤ ꯌꯥꯊꯪ ꯀꯥꯏ ꯇꯥꯔꯦ꯫ ꯀꯦꯁꯀꯤ ꯆꯦ ꯆꯥꯡꯗ ꯐꯥꯒ ꯑꯝꯇ ꯌꯦꯡꯉꯨꯁꯤ꯫ ꯀꯦꯔꯥꯅꯤ ꯕꯥꯕꯨ, ꯂꯦꯡꯁꯜꯂꯣ ꯏꯃꯨꯡꯗ꯫ ꯑꯗꯨ ꯂꯦꯡꯁꯜꯂꯣ꯫ ꯑꯊꯨꯕ ꯃꯇꯝꯗ ꯁꯤꯖꯨꯅ꯫ ꯍꯣꯏ, ꯍꯣꯏ, ꯁꯨꯕꯣꯜ꯫ ꯈꯨꯔꯥꯏ ꯏꯕꯨꯡꯉꯣ꯫ ꯅꯪꯁꯨ ꯂꯥꯎ, ꯅꯪꯁꯨ ꯂꯥꯎ꯫ ꯂꯥꯛꯆꯒꯦ, ꯈꯨꯔꯥꯏ ꯏꯕꯨꯡꯉꯣ, ꯂꯥꯛꯆꯒꯦ꯫ ꯅꯪ ꯋꯥ ꯍꯥꯏꯗꯧ ꯂꯩ꯫ ꯅꯪ ꯂꯥꯎ, ꯅꯪ ꯂꯥꯎ꯫ ꯂꯥꯛꯆꯒꯦ, ꯈꯨꯔꯥꯏ ꯏꯕꯨꯡꯉꯣ꯫ ꯅꯪꯁꯤꯗꯤ ꯁꯨꯕꯣꯜ, ꯁꯨꯕꯣꯜ, ꯅꯪꯁꯤꯗꯤ꯫ ꯈꯨꯔꯥꯏ ꯏꯕꯨꯡꯉꯣ, ꯃꯦꯝꯕꯔ ꯁꯥꯍꯦꯕꯀ ꯑꯩꯈꯣꯏ ꯃꯥꯃꯟꯒ ꯂꯩꯔꯤꯉꯩꯗꯕꯨ ꯑꯩꯕꯨ ꯊꯥꯅꯥ ꯗꯔꯣꯒꯥꯅ ꯐꯥꯕ ꯉꯝꯕꯒꯤ ꯁꯨꯡꯂꯩ ꯂꯩꯇꯦ, ꯃꯥꯃ꯫ ꯁꯨꯡꯐꯥ ꯍꯦꯛ ꯐꯥꯕꯤꯔꯣꯏ꯫ ꯑꯩ, ꯋꯥꯏꯅꯒꯟꯕ ꯁꯟꯅ ꯆꯤꯈꯣꯡ ꯇꯠꯄꯅꯤ꯫ ꯃꯤ ꯐꯨꯅꯒꯟꯕꯅ ꯏ ꯊꯣꯛꯄꯅꯤ, ꯀꯥꯎꯅꯨ꯫ ꯑꯦꯔꯥ ꯃꯥꯃ, ꯃꯗꯨ ꯄꯥꯡꯗꯕ ꯀꯤꯒꯟꯕꯁꯤꯡꯅ ꯉꯥꯡꯒꯗꯕ ꯋꯥꯍꯩ ꯋꯥꯇꯥꯅꯤꯗ, ꯃꯥꯃ꯫ ꯍꯥꯏ, ꯆꯣ꯫ ꯐꯨꯔ ꯐꯒꯗ꯭ꯔꯥ? ꯕꯥꯃꯣꯟ ꯃꯃꯥ ꯅꯨꯡꯉꯥꯏꯈꯤꯗ꯭ꯔꯦꯗ, ꯃꯥꯃ, ꯑꯩꯈꯣꯏ ꯃꯥꯃ꯫ ꯐꯨꯕ ꯉꯝꯗꯧꯅ ꯈꯜꯂꯤꯅꯦ ꯇꯧꯔꯤꯁꯦ꯫ ꯁꯣꯟꯈ꯭ꯔꯕ ꯃꯤꯗꯨꯅ ꯃꯈꯨꯠꯁꯨ ꯁꯨꯡꯍꯜ ꯍꯜꯂꯔꯣꯏꯗꯕ ꯉꯥꯛꯇ ꯉꯥꯛꯊꯣꯛꯄꯗꯗ ꯅꯥꯔꯤꯕꯅꯦꯕ꯫ ꯊꯧꯔꯥꯅꯤꯗꯨ ꯍꯋꯥꯏꯖꯥꯔꯗꯨ ꯅꯨꯃꯤꯠ 5ꯅꯤꯗ ꯀꯥꯏꯒꯗꯕꯗꯨ 4ꯅꯤꯗ ꯀꯥꯏ ꯍꯥꯏꯗꯅ ꯑꯩꯅ ꯁꯥꯎꯕꯗꯒꯤ ꯈꯔ ꯉꯥꯡꯉꯨꯔꯦ, ꯃꯆꯤꯟꯗꯨ ꯈꯨꯝꯃꯦꯅ ꯈꯨꯄꯥꯛꯁꯤꯅ ꯊꯥꯕ ꯀꯥꯟꯗ ꯃꯈꯨꯠꯁꯨ ꯍꯜꯂꯔꯣꯏꯗꯕ ꯉꯥꯛꯇ ꯉꯥꯛꯊꯣꯛꯄꯗꯗ ꯈꯨꯖꯦꯡꯁꯦ ꯇꯦꯛꯇꯅ ꯗꯕꯂꯣ ꯃꯥꯏꯕꯗ ꯁꯝꯅꯔꯤꯕꯅꯦꯕ꯫ ꯃꯤꯁꯤꯡꯁꯦ ꯃꯥꯅ ꯂꯣꯏꯅ ꯐꯨꯕ ꯉꯝꯗꯧ ꯈꯜꯂꯤꯅꯦ꯫ ꯌꯥꯏꯌꯦ꯫ ꯁꯤꯔꯦꯗ ꯑꯩꯗꯤ꯫ ꯑꯣ, ꯏꯀꯥ, ꯖꯒꯣꯏ ꯍꯧꯅꯕ ꯇꯧꯔꯁꯦ, ꯏꯀꯥ꯫ ꯑꯩ ꯅꯣꯏꯒꯤꯗꯤ ꯏꯀꯥꯎ ꯀꯥꯎꯔꯦ꯫ ꯑꯣꯖꯥ ꯒꯨꯔꯨ ꯃꯌꯥꯝ, ꯍꯣꯠꯅꯕꯤꯔꯣ꯫ ꯑꯉꯥꯡ ꯀꯧꯊꯣꯛꯆꯔꯛꯑꯒꯦ꯫ ꯑꯩ ꯈꯣꯏꯔꯝꯖꯔꯤ꯫ ꯊꯤꯟꯕ ꯌꯥꯕ ꯊꯤꯟꯕꯤꯔꯣ, ꯁꯛꯄ ꯌꯥꯕ ꯁꯛꯄꯤꯔꯣ꯫ ꯖꯥꯏ, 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 ꯖꯥꯏ꯫ ꯄ꯭ꯔꯖꯥꯁꯤꯡꯒꯤ ꯄꯣꯠꯁꯥꯗꯤ ꯈꯤꯇꯪ ꯂꯥꯡꯖꯔꯤꯌꯦ꯫ ꯄꯥꯂꯣꯁꯝꯒꯤ ꯅꯥꯀꯟꯗ ꯉꯥꯛꯇꯪ ꯂꯦꯡꯁꯤꯟꯕꯤꯔꯛꯅꯕ ꯑꯩ ꯚꯛꯇꯤ ꯑꯝꯇ꯫ ꯑꯍꯜ ꯂꯃꯟ ꯃꯌꯥꯝ ꯄꯨꯝꯅꯃꯛ ꯑꯃꯨꯛꯇ꯫ ꯏꯃꯥ ꯏꯕꯦꯜ ꯃꯌꯥꯝ ꯄꯨꯝꯅꯃꯛ꯫ ꯍꯩ ꯁꯣꯕꯣꯟ! ꯅꯣꯏ ꯍꯋꯥꯗꯨꯕꯨ ꯂꯥꯛꯈꯤꯔꯣꯏ ꯍꯥꯏꯕ꯭ꯔꯥꯅꯦ? ꯄꯥꯎ ꯍꯪꯖꯔꯨꯔꯦ ꯃꯥꯃ, ꯂꯥꯛꯑꯅꯤ꯫ ꯂꯥꯛꯑꯅꯤꯌꯦ? ꯌꯧꯔꯅꯤ ꯃꯥꯃ꯫ ꯍꯩ, ꯅꯣꯏ ꯕꯖꯥꯏ ꯕꯦꯡꯒꯨꯟ ꯊꯧꯔꯥꯡ ꯇꯧꯔꯕ꯭ꯔꯥ? ꯕꯖꯥꯏ ꯕꯦꯡꯒꯨꯟ ꯄꯨꯝꯅꯃꯛ ꯊꯧꯔꯥꯡ ꯇꯧꯖꯔꯦ ꯃꯥꯃ꯫ ꯉꯁꯤꯁꯦ ꯅꯤꯂꯃꯅꯤꯒꯤ ꯏꯃꯥ ꯅꯨꯄꯥ ꯑꯍꯜ ꯃꯥꯃ꯫ ꯀꯨꯟꯖ ꯀꯤꯁꯣꯔ ꯙꯀꯥꯗꯒꯤ ꯕꯤ.ꯑꯦ. ꯄꯥꯁ ꯇꯧꯔꯒ ꯊꯣꯔꯛꯀꯗꯧꯔꯤꯕꯅꯦ꯫ ꯃꯥꯃ꯫ ꯃꯥꯃꯅ ꯍꯣꯔꯦꯟ ꯃꯥ ꯂꯥꯛꯄ ꯃꯇꯝꯗ ꯃꯌꯥꯝꯒꯤ ꯃꯃꯥꯡꯗ ꯃꯨꯛꯈꯥꯏ ꯆꯠꯇꯣꯏꯅꯤꯅꯦ꯫ ꯁꯨꯕꯣꯟꯒꯤ ꯃꯌꯥꯝꯕ ꯕꯤ.ꯑꯦ.ꯅꯤ ꯍꯥꯏꯗꯅ ꯈ꯭ꯋꯥꯏ ꯌꯥꯏꯁ꯭ꯀꯨꯜ ꯃꯃꯥꯡꯁꯤꯅ ꯅꯃꯥꯡꯅ ꯃꯥꯡ ꯊꯒꯥꯏꯔꯦ, ꯃꯨꯛꯈꯥꯏꯔꯒ ꯆꯠꯈꯥꯏꯒꯗꯧꯔꯤꯅꯦ ꯃꯥꯃ꯫ ꯊꯧꯔꯥꯡ ꯇꯧꯔꯕ꯭ꯔꯥ? ꯂꯩ ꯄꯔꯦꯡ ꯄꯨꯝꯅꯃꯛ ꯊꯧꯔꯥꯡ ꯇꯧꯖꯔꯨꯔꯦ ꯃꯥꯃ꯫ ꯊꯧꯔꯥꯡ ꯇꯧꯔꯦ꯫ ꯃꯥꯃ꯫ ꯃꯥꯃ, ꯍꯋꯥ ꯂꯥꯛꯑꯦ꯫ ꯃꯥꯃ, ꯍꯋꯥ ꯂꯥꯛꯑꯦ꯫ ꯆꯠꯂꯣ꯫ ꯑꯣ, ꯈꯨꯔꯥ ꯇꯦꯝꯕ ꯕꯖꯥꯏ ꯕꯦꯡꯒꯨꯟ ꯈꯣꯡ ꯀꯜꯂꯣ, ꯌꯩ ꯀꯜꯂꯣ꯫ ꯆꯠꯂꯣ, ꯅꯪ ꯇꯧꯕ ꯂꯩ꯫ ꯆꯠꯂꯣ꯫ ꯂꯥꯛꯑꯣ, ꯃꯥꯃ ꯅꯪ ꯉꯥꯏꯔꯤ꯫ ꯅꯪꯒꯤ ꯃꯥꯃ ꯅꯪ ꯉꯥꯏꯔꯤ, ꯂꯥꯛꯑꯣ꯫ ꯑꯩ ꯏꯃꯥ ꯅꯨꯄꯥ ꯕꯤ.ꯑꯦ. ꯄꯥꯁ ꯇꯧꯔ ꯂꯥꯛꯑꯦ꯫ ꯑꯩꯈꯣꯏ ꯀꯨꯟꯖꯒꯤ ꯕꯤ.ꯑꯦ. ꯄꯥꯁ ꯇꯧꯔꯒ ꯙꯀꯥꯗꯒꯤ ꯍꯜꯂꯛꯑꯦ꯫ ꯏꯆꯦ! ꯏꯈꯨꯠ ꯄꯥꯏꯅ, ꯏꯈꯨꯠ ꯄꯥꯏꯅ ꯁꯤꯟꯅꯔꯕ ꯑꯩꯈꯣꯏ ꯀꯨꯟꯖꯒꯤ ꯉꯁꯤꯗꯤ ꯕꯤ.ꯑꯦ. ꯄꯥꯁ ꯇꯧꯔꯦꯅꯦ, ꯏꯆꯦ꯫ ꯅꯪ ꯄꯦꯜꯂꯣꯀꯣ, ꯏꯆꯦ, ꯅꯪ ꯄꯦꯜꯂꯣꯀꯣ꯫ ꯑꯩꯈꯣꯏ ꯇꯥꯆꯧ ꯕꯤ.ꯑꯦ. ꯄꯥꯁ ꯇꯧꯗꯨꯅ ꯊꯣꯛꯂꯛꯑꯦꯅꯦ, ꯏꯃꯥ꯫ ꯅꯆꯥ ꯅꯨꯄꯥ ꯉꯥꯎ ꯂꯩꯕꯗ ꯑꯩꯈꯣꯏ ꯃꯥꯃꯅ ꯀꯔꯤꯃꯠꯇ ꯌꯦꯡꯁꯤꯟꯕꯤꯗ꯭ꯔꯦ, ꯏꯃꯥ꯫ ꯃꯥꯃꯁꯨ ꯏꯅꯥꯎꯁꯨ ꯃꯤꯌꯥꯝꯕꯨ ꯀꯨꯝꯍꯩ ꯑꯣꯏꯅ ꯌꯦꯡꯂꯒ ꯌꯨꯝꯗ ꯍꯟꯅꯕ ꯇꯧꯔꯁꯤ꯫ ꯌꯦꯡꯁꯤꯜꯂꯨ! ꯂꯩꯕꯥꯛ ꯀꯨꯝꯍꯩ ꯑꯣꯏꯍꯟꯒꯦꯅ ꯃꯥꯃꯅ ꯁꯤꯜꯂꯤꯕ ꯊꯧꯔꯥꯡꯅꯤ꯫ ꯃꯣꯏꯒꯤ ꯃꯆꯥ ꯀꯅꯥꯅ ꯕꯤ.ꯑꯦ. ꯄꯥꯁ ꯇꯧ ꯉꯝꯃꯤ? ꯅꯤꯂꯝꯅꯤ ꯑꯩꯒꯤ ꯏꯃꯥ ꯅꯨꯄꯥ ꯑꯍꯜ ꯀꯨꯟꯖꯀꯤꯁꯣꯔꯅ ꯕꯤ.ꯑꯦ. ꯄꯥꯁ ꯇꯧꯔꯤꯁꯦ꯫ ꯑꯩꯈꯣꯏ ꯀꯨꯟꯖꯀꯤꯁꯣꯔ ꯄꯦꯜꯂꯦ꯫ ꯑꯣ, ꯃꯥꯃ, ꯌꯥꯗ꯭ꯔꯦ꯫ ꯃꯅꯥꯛꯇ ꯆꯠꯂꯒ ꯁꯔꯀꯥꯔ ꯑꯆꯧꯕ ꯊꯕꯛ ꯑꯃ ꯅꯪꯕꯨ ꯍꯥꯞꯄꯟꯒꯅꯤ꯫ ꯄꯨꯝꯅꯃꯛ ꯃꯥꯃꯒꯤ ꯀ꯭ꯔꯤꯄꯥꯅꯤ꯫ ꯃꯥꯃꯅ ꯄꯨꯝꯅꯃꯛ ꯁꯤꯟꯒꯅꯤ꯫ ꯃꯥꯃ꯫ ꯏꯍꯦ꯫ ꯑꯩꯈꯣꯏ ꯑꯐꯥꯎꯕꯁꯦ, ꯃꯁꯦ ꯃꯤꯗ ꯄꯪꯀꯥꯞꯇ ꯈꯪꯗꯦ, ꯄꯪꯐꯨꯗ ꯐꯨꯅꯩ꯫ ꯃꯁꯦ ꯃꯣꯏꯒꯤ ꯁꯪꯒꯤꯟ ꯄꯥꯏꯕ, ꯅꯣꯡꯃꯩ ꯄꯥꯏꯕ ꯒꯨꯔꯈꯥ ꯁꯦꯕꯥꯏꯗꯣ ꯑꯝꯇ ꯑꯣꯏꯍꯟꯁꯤꯅꯦ ꯍꯦꯁꯦ꯫ ꯏꯍꯦ, ꯃꯥꯃꯗꯤ ꯀꯥꯎꯔꯦꯅꯦ꯫ ꯇꯥꯛꯄꯤꯌꯨ, ꯃꯥꯃ꯫ ꯅꯪ ꯑꯥ ꯃꯌꯥꯡ ꯂꯩꯕꯥꯛꯇꯒꯤ ꯂꯥꯛꯄꯗ ꯑꯩꯈꯣꯏ ꯑꯐꯥꯎꯕꯒꯤ ꯒꯗꯥ ꯑꯆꯧꯕ ꯑꯃ ꯇꯧꯍꯧꯗ꯭ꯔꯦ꯫ ꯒꯗꯥꯗꯣ ꯄꯥꯏꯔꯒ ꯃꯥ ꯂꯝꯖꯥꯎ ꯁꯣꯔꯣꯛꯇ ꯐꯜꯂꯒ꯫ ꯑꯣ, ꯈꯨꯔꯥ ꯇꯦꯟꯕ ꯑꯩꯈꯣꯏ ꯃꯥꯝꯅ ꯍꯥꯏꯁꯦ ꯇꯥꯗ꯭ꯔꯕ? ꯈꯣꯀꯠꯂꯣ, ꯌꯩꯈꯠꯂꯣ꯫ ꯏꯇꯥꯎ, ꯂꯥꯛꯀꯦ ꯍꯥꯏꯔꯕꯗꯤ ꯂꯥꯛꯄ ꯌꯥꯔꯦꯅ꯫ ꯏꯇꯥꯎ, ꯁꯣꯏꯗꯅ ꯂꯥꯛꯀꯅꯤ ꯃꯤ꯫ ꯂꯥꯡꯂꯦꯟ ꯔꯥꯖꯦꯁ꯭ꯋꯔꯤꯕꯨ ꯁꯣꯏꯗꯅ ꯄꯨꯔꯛꯀꯅꯤ ꯃꯤ, ꯏꯇꯥꯎ꯫ ꯏꯇꯥꯎ, ꯄꯨꯟꯁꯤꯗ ꯇꯧꯔꯣꯏꯗꯕ ꯊꯕꯛꯁꯦ ꯊꯤꯛ ꯅꯦꯝꯕꯅ ꯊꯥ ꯂꯥꯝꯕ, ꯑꯣꯏꯔꯣꯏꯗꯕꯅ ꯃꯪ ꯃꯪꯕ ꯍꯥꯏꯕꯗꯨ ꯑꯣꯏꯔ ꯃꯥꯜꯂꯦ, ꯏꯇꯥꯎ꯫ ꯑꯩꯗꯤ ꯃꯁꯤ ꯊꯣꯛꯀꯅꯤꯗꯅ ꯅꯍꯥꯟꯅ ꯅꯉꯣꯟꯗ ꯍꯥꯏꯕꯤꯅ꯫ ꯅꯤꯡꯊꯧꯒꯤ ꯃꯆꯥꯅꯨꯄꯤ ꯀꯣꯏꯕ, ꯐꯝꯅꯥꯏꯕ ꯐꯝꯅꯥꯏꯕꯤꯁꯤꯡꯒꯤ ꯃꯆꯥꯅꯨꯄꯤ ꯀꯣꯏꯕ ꯍꯥꯏꯕꯁꯦ ꯅꯈꯣꯏꯗꯧꯗꯤ ꯁꯧꯒꯠꯀꯗꯅꯤ꯫ ꯂꯩꯕꯥꯛ ꯑꯁꯤꯅ ꯊꯛ ꯊꯛꯇꯅ ꯀꯤꯅꯔꯤꯕ ꯕꯤꯔ ꯕꯥꯕꯨ ꯃꯦꯝꯕꯣꯔꯒꯤ ꯃꯕꯨꯡ ꯑꯅꯤꯒꯤ ꯃꯔꯛꯇ ꯃꯇꯣꯝꯇ ꯌꯥꯎꯖꯕꯤ ꯃꯍꯥꯛ ꯅꯠꯇ꯭ꯔꯕꯗꯤ ꯃꯅꯤꯄꯨꯔ ꯁꯅꯥ ꯂꯩꯕꯥꯛ ꯑꯁꯤꯗ ꯅꯪꯕꯨ ꯅꯨꯄꯤ ꯑꯝꯇ ꯂꯩꯇ꯭ꯔꯕꯣ? ꯑꯗꯨꯅ ꯏꯇꯥꯎ, ꯅꯪ ꯋꯥꯖꯕ ꯇꯥꯕꯅꯦ꯫ ꯋꯥꯎ, ꯏꯇꯥꯎ, ꯅꯪꯗꯤ ꯋꯥꯎ꯫ ꯅꯪꯗꯤꯅꯦ, ꯋꯥꯕꯅ ꯄꯛꯆꯩ꯫ ꯃꯅꯝ ꯂꯩꯇ꯭ꯔꯕ ꯊꯃꯣꯏꯗ ꯌꯥꯀꯥꯏꯔꯛꯄ ꯇꯥꯏꯕꯪ ꯂꯩꯔꯥꯡꯒꯤ ꯂꯩꯅꯨꯡꯁꯤꯁꯦ ꯋꯥꯕꯇꯅ ꯂꯣꯏꯔꯕꯗꯤ ꯐꯒꯗꯕꯅꯤ꯫ ꯑꯗꯨꯕꯨ ꯏꯇꯥꯎ, ꯑꯩꯒꯤ ꯊꯃꯣꯏꯁꯤꯗ ꯈꯥꯡꯐꯝ ꯈꯪꯗ꯭ꯔꯤꯕꯁꯤꯅꯤ꯫ ꯏꯇꯥꯎ, ꯅꯪ ꯃꯦꯝꯕꯔꯒꯤ ꯂꯤꯆꯩ ꯃꯔꯨꯗꯨ ꯑꯃꯨꯛꯇꯪ ꯆꯥꯔꯗꯤ ꯐꯒꯗꯕ꯫ ꯑꯩ ꯆꯤꯡꯅꯕ ꯂꯩꯇꯦ, ꯏꯇꯥꯎ꯫ ꯑꯩꯒꯤ ꯊꯃꯣꯏꯁꯤꯗ ꯑꯀꯤꯕꯁꯨ ꯂꯩꯇꯦ꯫ ꯍꯣꯏꯗ, ꯅꯨꯄꯤꯅ ꯌꯥꯔꯤꯕ ꯅꯨꯄꯥꯅꯕꯨ ꯆꯤꯡꯅꯩ ꯍꯥꯏꯕ꯭ꯔꯣ? ꯅꯨꯄꯤꯅ ꯌꯥꯕꯗꯤ ꯅꯠꯇ꯭ꯔꯣ ꯈꯝꯕꯅ ꯀꯥꯎ ꯐꯥꯕ ꯉꯝꯂꯤꯕ, ꯀꯩ ꯐꯥꯕ ꯉꯝꯂꯤꯕꯁꯦ? ꯅꯨꯄꯤꯅ ꯌꯥꯗ꯭ꯔꯒꯗꯅꯦ ꯅꯣꯡꯕꯥꯅ ꯇꯨꯕꯒꯨꯝ ꯇꯨꯒꯗꯕ꯫ ꯏꯇꯥꯎ, ꯑꯥꯗ ꯂꯥꯛꯏꯁꯤꯕꯨ ꯂꯥꯡꯂꯦꯟꯒ ꯔꯥꯁꯦꯁꯣꯔꯤꯒ? ꯑꯩꯅ ꯗ꯭ꯌꯨꯇꯤ ꯑꯣꯏꯗꯨꯅ ꯊꯥꯅꯕ ꯄꯨꯡꯐꯝꯕꯨ ꯁꯣꯏꯕ ꯍꯧꯅꯕ꯭ꯔꯥ, ꯏꯇꯥꯎ? ꯄꯣꯠꯐꯝ ꯐꯝꯃꯤ ꯀꯨꯟꯖꯄꯇꯤꯅ ꯗ꯭ꯌꯨꯇꯤ ꯑꯣꯏꯕꯗꯅꯤ ꯊꯥꯅꯕ ꯄꯨꯡꯐꯝ ꯁꯣꯏꯕ꯫ ꯑꯗꯨ ꯏꯇꯥꯎ, ꯅꯪꯒꯤ ꯍꯥꯏꯅꯒꯗꯕ ꯋꯥꯗꯣ ꯁꯠ ꯁꯠ ꯍꯥꯏꯅꯧ꯫ ꯔꯥꯁꯦꯁꯣꯔꯤꯕꯨ ꯎꯅꯅꯕ ꯁꯤꯟꯕ ꯍꯥꯏꯕꯁꯦ ꯇꯔꯥꯏꯕ ꯊꯕꯛ ꯅꯠꯇꯦꯅꯦ, ꯏꯇꯥꯎ꯫ ꯑꯇꯩ ꯃꯤꯆꯝ ꯏꯃꯨꯡꯗꯧꯅ ꯅꯨꯃꯤꯗꯥꯡꯗ ꯀꯣꯏꯔꯨꯕ ꯌꯥꯕ ꯏꯃꯨꯡꯁꯨ ꯅꯠꯇꯦ꯫ ꯅꯪꯒꯤ ꯋꯥ ꯂꯣꯠꯄꯤꯗꯣ ꯂꯣꯠꯀꯅꯨ꯫ ꯑꯩ ꯂꯥꯡꯂꯦꯟꯁꯤꯕꯨꯗꯤ ꯑꯩ ꯊꯣꯛꯄ ꯄꯨꯊꯣꯛꯈ꯭ꯔꯒꯦꯕ꯫ ꯑꯩ ꯄꯨꯝꯅꯃꯛ ꯈꯪꯖꯔꯅꯤ, ꯏꯇꯥꯎ꯫ ꯅꯈꯣꯏ ꯂꯥꯛꯂꯔꯣꯏꯗ꯭ꯔꯥ ꯍꯥꯏꯗꯅ ꯑꯩꯈꯣꯏ ꯏꯇꯥꯎꯅ ꯋꯥꯕ ꯃꯇꯧꯁꯤ ꯎꯕꯁꯤꯗ ꯑꯎꯕ ꯑꯩꯈꯣꯏ ꯌꯦꯡꯕ ꯉꯝꯗ꯭ꯔꯦꯕꯨ꯫ ꯁꯣꯝꯗꯤ ꯅꯨꯄꯥ ꯃꯆꯥ ꯑꯁꯦꯡꯕꯅꯤꯅꯦ꯫ ꯇꯥ ꯊꯅꯤꯅ ꯋꯥꯔꯒ ꯁꯣꯝꯅ ꯀꯔꯤꯝꯇ ꯋꯥꯗꯕꯅꯤꯅꯦ꯫ ꯏꯇꯥ ꯂꯥꯡꯂꯦꯟ꯫ ꯃꯣꯏ ꯇꯨꯔꯥꯃ ꯃꯆꯥꯁꯤꯡꯁꯤ ꯃꯤꯉꯣꯟꯗ ꯊꯦꯡꯖꯕ ꯌꯥꯝꯅ ꯍꯩꯕꯅꯦ ꯑꯁꯤ꯫ ꯑꯣ, ꯉꯥꯏꯕ ꯍꯥꯏꯕꯁꯤꯕꯨ ꯅꯨꯡꯉꯥꯏꯕ ꯊꯕꯛꯅꯦꯅ ꯈꯜꯂꯕꯗꯤ ꯑꯃꯨꯛꯇ ꯉꯥꯏꯔꯒ ꯌꯦꯡꯕꯤꯌꯨ꯫ ꯑꯩꯒꯤ ꯄꯨꯛꯅꯤꯡꯒꯤ ꯑꯋꯥꯕ ꯍꯥꯏꯕꯗꯨꯗꯤ ꯏꯇꯣꯝꯇ ꯊꯝꯒꯗꯕꯅꯤ꯫ ꯃꯤꯒꯤ ꯑꯋꯥꯕꯗ ꯄ꯭ꯔꯃꯥꯟ ꯇꯧꯒꯗꯕꯅꯤ꯫ ꯁꯣꯝꯅ ꯅꯨꯄꯤ ꯑꯣꯏꯔꯒꯅꯦ ꯈꯪꯒꯗꯕꯅꯤ꯫ ꯏꯃꯥꯗꯅ ꯑꯃ ꯍꯥꯏꯖꯤꯜꯂꯝꯒꯅꯤ, ꯕꯥꯖꯤꯗꯅ ꯑꯃ ꯇꯝꯁꯤꯜꯂꯝꯒꯅꯤ꯫ ꯏꯇꯥ ꯏꯕꯦꯝꯃ ꯍꯣꯏꯒꯤ ꯏꯃꯥ ꯏꯕꯦꯝꯅꯁꯨ ꯑꯃ ꯍꯥꯏꯖꯤꯜꯂꯝꯒꯅꯤ꯫ ꯑꯩꯈꯣꯏꯅ ꯑꯣꯏꯗꯕ ꯉꯥꯡꯕꯒꯤ ꯄꯥꯞꯁꯦ ꯍꯌꯦꯡ ꯀꯅꯥꯅ ꯄꯨꯕꯤꯒꯗꯧꯔꯤꯕꯅꯣ ꯈꯪꯗꯦꯗ꯫ ꯂꯩꯁꯥꯕꯤꯅ ꯅꯨꯡꯁꯤꯕꯒꯤꯗꯃꯛꯇ ꯏꯃꯨꯡꯗ ꯑꯣꯏꯗꯕ ꯉꯥꯡꯕꯗꯤ ꯄꯥꯞ ꯂꯩꯇꯦ꯫ ꯀꯨꯟꯗꯣ ꯄꯔꯦꯡ ꯑꯃꯇꯪ ꯍꯨꯛꯄꯗ ꯀꯣꯛꯏ ꯍꯥꯏꯅꯔꯤꯕꯅꯦ꯫ ꯑꯁ, ꯃꯃꯥꯏꯁꯤꯗꯤ ꯀꯔꯤꯝꯇ ꯄꯥꯟꯗ꯭ꯔꯦꯅꯦ꯫ ꯁꯤꯗꯤ ꯀꯃꯥꯏꯅ ꯇꯧꯅꯤ ꯁꯤꯗꯤ? ꯏꯇꯥ, ꯅꯣꯏꯅ ꯉꯥꯡꯅꯒꯗꯕꯗꯣ ꯁꯠ ꯁꯠ ꯍꯥꯏꯅꯔꯣ꯫ ꯏꯃꯥꯅꯁꯨ ꯀꯨꯏꯔꯛꯀꯅꯨ ꯍꯥꯏꯔꯛꯏꯗꯨꯗꯤ ꯅꯪꯕꯣ꯫ ꯄꯨꯛꯅꯤꯡꯅ ꯈꯟꯕ ꯋꯥꯕꯨ ꯁꯠ ꯁꯠ ꯍꯦꯛ ꯍꯥꯏꯗꯣꯛꯄ ꯉꯝꯂꯕꯗꯤ ꯑꯩꯈꯣꯏꯗꯤ ꯂꯥꯏ ꯇꯥꯔꯦꯗꯅ꯫ ꯖꯒꯣꯏꯅ ꯍꯩꯔꯤꯕ, ꯇꯥꯟꯅ ꯆꯥꯔꯤꯕ, ꯍꯌꯦꯡ ꯅꯪꯅ ꯂꯨꯍꯣꯡꯕ ꯅꯨꯃꯤꯠꯇ ꯊꯥꯡꯒꯗꯕ ꯈꯣꯡꯊꯥꯡꯗꯣ ꯑꯩ ꯈꯪꯉꯦ꯫ ꯑꯩꯗꯤ ꯉꯝꯖꯔꯔꯣꯏꯗ ꯇꯧꯔꯤꯁꯦ꯫ ꯇꯥ ꯊꯅꯤꯟꯁꯨ ꯂꯩꯔꯤ, ꯏꯇꯥꯁꯨ ꯌꯥꯎꯔꯤ꯫ ꯃꯁꯛꯁꯤꯒ ꯉꯥꯡꯊꯣꯏꯁꯤ ꯌꯥꯝꯅ ꯆꯥꯟꯅꯗꯦꯅꯦ, ꯀꯃꯥꯏꯅ ꯇꯧꯅꯤ ꯁꯤꯕꯣ? ꯏꯇꯥꯎ, ꯏꯇꯥꯎ, ꯁꯨꯝꯗꯧꯁꯦ꯫ ꯀꯝꯗꯧꯁꯤꯒꯦ, ꯏꯇꯥꯎ? ꯑꯩꯈꯣꯏ ꯈꯔ ꯈꯔ ꯂꯥꯞꯊꯣꯛꯅꯁꯤ꯫ ꯍꯥꯏꯗꯤ ꯋꯥꯔꯤ ꯌꯦꯠꯁꯤꯟꯅꯗꯅꯕ꯫ ꯏꯇꯥꯎꯅ ꯐꯅꯕ ꯁꯤꯟꯕꯤꯌꯨ꯫ ꯑꯁ꯭ꯋꯥꯏꯐꯥꯎ ꯆꯠꯊꯣꯛꯁꯦ꯫ ꯉꯝꯖꯔꯔꯣꯏꯗ ꯑꯩꯗꯤ꯫ ꯑꯁ, ꯃꯤ ꯉꯁꯤ ꯇꯥꯡꯉꯨꯔꯕꯁꯤꯗ ꯍꯥꯏꯅꯤꯡ ꯋꯥ ꯈꯔꯁꯨ ꯍꯥꯏꯖꯁꯅꯣꯕ꯫ ꯂꯥꯛꯎꯁꯦ꯫ ꯑꯁꯤ ꯅꯨꯄꯥꯁꯤ ꯋꯥꯔꯤ ꯁꯥꯟꯅꯕꯁꯤꯗꯤꯅꯦ꯫ ꯏꯇꯥ, ꯉꯥꯏꯍꯥꯛꯇꯪ ꯌꯥꯎꯕꯀꯣ, ꯏꯇꯥ꯫ ꯔꯥꯁꯦꯁ꯭ꯋꯔꯤ꯫ ꯇꯥꯛꯄꯤꯌꯨ꯫ ꯏꯄꯥ ꯄꯥꯈꯠꯂꯤꯕ ꯀꯔꯤꯒꯤꯅꯣ? ꯑꯁꯨꯝꯅ ꯏꯔꯅꯥꯏ ꯄꯨꯛꯅꯤꯡꯒꯤ ꯑꯄꯥꯝꯕꯒꯤꯗꯃꯛ ꯏꯃꯥꯗ ꯃꯤꯅꯝꯗꯨꯅ ꯌꯨꯝꯗꯒꯤ ꯃꯄꯥꯟ ꯊꯣꯛꯆꯔꯛꯇ꯭ꯔꯤ꯫ ꯎꯅꯗꯕ ꯌꯥꯗꯦ, ꯑꯔꯨꯕ ꯄꯥꯎ ꯂꯩ ꯍꯥꯏꯕꯗꯨꯗ ꯂꯥꯛꯆꯕꯅꯤ꯫ ꯀꯔꯤ ꯑꯔꯨꯕ ꯄꯥꯎ ꯂꯩꯔꯕꯒꯦ? ꯑꯩ ꯃꯇꯝ ꯈꯔꯗꯤ ꯌꯨꯝ ꯊꯥꯗꯣꯛꯇꯨꯅ ꯖꯣꯔꯍꯥꯠꯇ ꯆꯠꯄ ꯇꯥꯔꯦ꯫ ꯀꯔꯤ ꯃꯔꯝꯒꯤ ꯑꯣꯏꯕꯤꯔꯕꯅꯣ? ꯄꯨꯟꯁꯤ ꯑꯁꯤꯅ ꯂꯥꯏꯔꯕ ꯃꯄꯣꯛꯇ ꯄꯣꯛꯂꯨꯕꯅ ꯑꯇꯤꯌꯥꯗ ꯊꯣꯛꯄꯤ ꯊꯥꯖꯒꯨꯝꯂꯕꯤ ꯃꯦꯝꯕꯣꯔꯒꯤ ꯃꯆꯥ ꯏꯕꯦꯝꯃ ꯅꯍꯥꯛꯀꯤ ꯅꯨꯡꯁꯤꯕꯁꯤ ꯃꯥꯡꯍꯟꯅꯤꯡꯗꯕꯅ ꯑꯩ ꯃꯇꯝ ꯈꯔꯗꯤ ꯂꯪꯐꯩ ꯆꯠꯄ ꯇꯥꯔꯦ꯫ ꯂꯪꯐꯩ ꯆꯠꯄ? ꯑꯩꯕꯨ ꯄꯣꯛꯄ ꯏꯄꯥꯒꯤ ꯑꯆꯧꯕ ꯁꯝꯄꯇꯤ ꯑꯃ ꯖꯣꯔꯍꯥꯠꯇ ꯂꯩ ꯍꯥꯏꯅ ꯑꯩꯕꯨ ꯄꯣꯛꯄꯤ ꯏꯃꯥꯅ ꯇꯥꯛꯄꯤ꯫ ꯑꯩ ꯃꯗꯨꯃꯁꯨ ꯈꯣꯝꯖꯤꯜꯂꯛꯀꯦ꯫ ꯏꯇꯥꯎ ꯃꯪꯂꯦꯝꯖꯥꯎꯒ ꯈꯣꯡꯕꯨ ꯑꯣꯏꯒꯗꯕꯅꯤ꯫ ꯇꯥꯗ ꯃꯪꯂꯦꯝꯖꯥꯎꯒ? ꯁꯣꯝꯗꯒꯤ ꯄꯨꯕ ꯌꯥꯕ ꯁꯦꯟꯗꯣꯡ ꯂꯩꯒꯗꯕ ꯄꯣꯠꯁꯨ ꯄꯨꯔ ꯌꯣꯟꯒꯅꯤ꯫ ꯏꯃꯥꯗꯒꯤꯗꯤ ꯑꯥꯁꯤꯔꯕꯥꯗ ꯐꯪꯂꯦ꯫ ꯄꯥꯎ ꯑꯁꯤꯃꯇꯪ ꯇꯝꯅꯤꯡꯗꯨꯅ ꯂꯥꯛꯆꯕꯅꯤ꯫ ꯅꯤꯡꯉꯣꯜꯒꯤꯗꯃꯛ ꯊꯋꯥꯏ ꯇꯥꯅ ꯏꯈꯨꯠꯅ ꯁꯦꯝꯂꯛꯄ ꯁꯤꯡꯉꯦ ꯂꯩꯔꯥꯡ ꯅꯥꯁꯣꯝꯁꯤ ꯅꯤꯡꯉꯣꯜꯒꯤ ꯅꯥꯞꯄꯗ ꯊꯦꯠꯂꯝꯒꯦ꯫ ꯁꯤꯡꯉꯦꯜ ꯃꯋꯥꯛ ꯆꯥꯝꯗꯅ, ꯂꯩꯔꯥꯡ ꯂꯩꯅꯝꯁꯨ ꯃꯥꯡꯗꯅ, ꯁꯤꯡꯉꯦ ꯂꯩꯔꯥꯡ ꯅꯥꯆꯣꯝꯁꯤ ꯅꯤꯡꯉꯣꯜꯒꯤ ꯁꯥꯏꯅꯣꯟꯗ ꯉꯥꯟꯁꯤ꯫ ꯁꯦꯝꯖꯔꯨꯕ ꯂꯩꯒꯤ ꯅꯥꯆꯣꯝ, ꯂꯩꯁꯪ ꯆꯥꯗꯦ ꯂꯛꯅꯕꯤꯅꯨ꯫ ꯂꯩꯔꯥꯡ ꯈꯨꯗꯣꯜ ꯂꯧꯁꯤꯟꯕꯤꯌꯨ꯫ ꯂꯩꯒꯤ ꯅꯥꯁꯨ꯫ ꯃꯃꯥ, ꯂꯥꯎꯅꯦ, ꯋꯥ ꯍꯥꯏꯒꯦ, ꯂꯥꯎꯅꯦ꯫ ꯅꯤꯂꯝ ꯅꯤꯄꯥꯕꯨꯒꯤ ꯃꯃꯥꯡ ꯅꯤꯄꯥ ꯍꯟ ꯀꯨꯟꯖꯀꯤꯁꯣꯔꯗꯨ ꯑꯣꯟꯊꯣꯛꯅ ꯒ꯭ꯌꯥꯟ ꯇꯥꯈ꯭ꯔꯦꯗ, ꯋꯥ ꯈꯪꯈ꯭ꯔꯦꯗ꯫ ꯁꯨꯑꯣꯟꯒꯤ ꯃꯌꯥꯝꯕꯅꯤ ꯍꯥꯏꯕꯗꯨꯕꯨ ꯊꯥꯕꯨ ꯊꯥꯖꯗꯦꯅꯦꯍꯦ꯫ ꯉꯔꯥꯡꯗꯤ ꯅꯤꯂꯝ ꯅꯤꯄꯥꯕꯨꯅ ꯀꯟꯅ ꯍꯥꯏꯃꯟꯕꯗꯨꯗ ꯑꯩ ꯈꯥꯡꯕ ꯉꯝꯗꯗꯅ ꯑꯉꯥꯡꯗꯨ ꯄꯨꯔꯒ ꯁ꯭ꯔꯤꯖꯨꯠꯀꯤ ꯃꯅꯥꯛꯇ ꯆꯠꯂꯨꯔꯦ꯫ ꯁ꯭ꯔꯤꯖꯨꯠꯅ ꯀꯔꯤ ꯇꯥꯛꯄꯤꯔꯕꯒꯦ ꯃꯣꯏ? ꯁ꯭ꯔꯤꯖꯨꯠ ꯃꯄꯥꯕꯨ ꯏꯕꯨꯡꯉꯣ ꯆꯨꯔꯥꯆꯥꯟ ꯃꯍꯥꯔꯥꯖꯅꯗꯤ ꯅꯪꯒꯤꯗꯃꯛ ꯌꯦꯡꯕꯤꯗꯅ ꯑꯩꯕꯨ ꯅꯨꯡꯁꯤꯕꯤꯗꯣ꯫ ꯑꯗꯨꯕꯨ ꯁꯅꯥꯕꯨꯙꯤꯅ ꯋꯥꯐꯝ ꯑꯃꯗꯤ ꯁꯣꯏꯗꯅ ꯄꯨꯊꯣꯛꯄꯤꯔꯛꯑꯒꯅꯤ꯫ ꯁꯅꯥ, ꯑꯩꯗꯤ ꯋꯥꯈꯜ ꯑꯃ ꯈꯜꯂꯨꯔꯦꯅꯦꯍꯦ꯫ ꯀꯔꯝꯕ? ꯑꯉꯥꯡ ꯑꯗꯨꯒꯤ ꯃꯣꯡ ꯍꯥꯗꯕ, ꯏꯪ ꯇꯞꯄ ꯐꯖꯕ ꯕꯦꯕꯥꯔꯗꯨ ꯎꯕꯗ ꯏꯆꯥꯅꯨꯄꯤ ꯔꯥꯁꯦꯁꯣꯔꯤ ꯑꯁꯤ ꯃꯉꯣꯟꯗ ꯊꯥꯖꯒꯦꯅ ꯑꯩ ꯂꯦꯞꯊꯣꯛꯈ꯭ꯔꯦꯅꯦ꯫ ꯅꯆꯥꯅꯨꯄꯤꯒꯤ ꯌꯥꯏꯐꯕ ꯍꯥꯏꯕꯁꯨ ꯑꯣꯏꯔꯁꯅꯨ꯫ ꯀꯥꯂꯦꯟ ꯊꯥ ꯑꯁꯤꯒꯤ ꯃꯅꯨꯡꯗ ꯑꯐꯕ ꯅꯨꯃꯤꯠ ꯊꯥ ꯑꯃ ꯌꯦꯡꯉꯒ ꯅꯆꯥꯅꯨꯄꯤꯁꯦ ꯂꯨꯍꯣꯡꯕꯤꯅꯕ ꯊꯧꯔꯥꯡ ꯇꯧꯔꯁꯤꯀꯣ꯫ ꯃꯣꯏ ꯄꯥꯕꯨꯡꯅ ꯇꯥꯛꯄꯤꯕ ꯄꯨꯝꯅꯃꯛ ꯄꯥꯡꯊꯣꯛꯄ ꯉꯝꯅꯕ ꯍꯣꯠꯅꯖꯒꯦ꯫ ꯑꯗꯨꯕꯨ ꯅꯆꯥꯅꯨꯄꯥ ꯑꯅꯤꯗꯤ, ꯍꯥꯏꯕꯗꯤ ꯃꯕꯨꯡ ꯑꯅꯤꯗꯤ ꯀꯜꯀꯇꯥꯗ ꯂꯥꯏꯔꯤꯛ ꯇꯝꯗꯨꯅ ꯂꯩꯔꯤ꯫ ꯃꯈꯣꯏꯒꯤ ꯃꯍꯩ ꯃꯁꯤꯡ ꯇꯝꯕ ꯂꯣꯏꯗ꯭ꯔꯤ ꯐꯥꯎꯕꯗꯪ ꯃꯇꯝ ꯈꯔ ꯊꯦꯡꯊꯕꯤꯕꯗ ꯃꯣꯏ ꯄꯥꯕꯨꯡ ꯀꯔꯤ ꯃꯣꯠ ꯂꯩꯕꯤꯕꯒꯦ? ꯑꯗꯨꯗ ꯁꯅꯥ, ꯑꯩꯈꯣꯏꯒꯤ ꯂꯝꯗꯝ ꯑꯁꯤ ꯍꯧꯖꯤꯛ ꯏꯔꯥꯡ ꯑꯃ ꯇꯧꯔꯤꯅꯦ꯫ ꯑꯗꯨꯉꯩ ꯃꯄꯥꯕꯨꯡ ꯏꯕꯨꯡꯉꯣ ꯆꯨꯔꯥꯆꯥꯟ ꯃꯍꯥꯔꯥꯖꯒꯤ ꯃꯇꯝꯗꯅ ꯕꯣꯔ ꯁꯥꯍꯦꯕꯀꯤ ꯕꯪꯒ꯭ꯂꯣ ꯁꯥꯕꯒꯤ ꯂꯨꯄꯥ ꯃꯌꯥꯝ ꯑꯃꯒꯤ ꯋꯥꯊꯣꯛ, ꯆꯦꯡ ꯇꯥꯟꯕꯒꯤ ꯅꯨꯄꯤ ꯃꯌꯥꯝ ꯑꯃꯒꯤ ꯑꯟꯗꯂꯣꯟ, ꯄ꯭ꯔꯖꯥ ꯃꯤꯌꯥꯝꯒꯤꯗꯃꯛ ꯈꯜꯂꯨꯕ ꯇꯥꯏꯕꯪ ꯏꯔꯥꯕꯣꯠ ꯆꯍꯤ 3 ꯐꯥꯗꯣꯛꯄꯤꯗꯨꯅ ꯉꯁꯤ ꯐꯥꯎꯕꯗ ꯋꯥꯊꯣꯛ ꯑꯣꯏꯅꯔꯤꯗꯣ꯫ ꯍꯧꯖꯤꯛꯅ ꯃꯆꯥ ꯏꯕꯨꯡꯉꯣ ꯃꯍꯥꯔꯥꯖ ꯚꯣꯔꯆꯟꯗ꯭ꯔꯒꯤ ꯃꯇꯝ ꯑꯁꯤꯗꯅ ꯂꯝꯗꯝ ꯑꯁꯤꯗ ꯑꯃꯨꯛꯀ ꯊꯣꯛꯇ꯭ꯔꯤꯕ ꯊꯧꯗꯣꯛ ꯑꯃ ꯊꯣꯛꯀꯗꯧꯔꯤꯅꯤ ꯁꯅꯥ꯫ ꯍꯥꯏꯕꯤꯔꯤꯁꯤꯕꯨ? ꯍꯧꯖꯤꯛ ꯑꯁꯤ ꯑꯃꯦꯔꯤꯀꯥꯅꯦ, ꯕ꯭ꯔꯤꯇꯤꯁꯅꯦ, ꯐ꯭ꯔꯥꯟꯁꯅꯦ, ꯃꯣꯏꯅ ꯃꯤꯆꯪ ꯑꯃ ꯑꯣꯏꯔꯒ ꯖꯄꯥꯟꯅꯦ, ꯖꯔꯃꯟꯅꯦ, ꯏꯇꯥꯂꯤꯅꯦ, ꯃꯣꯏꯅ ꯃꯥꯏꯀꯩ ꯑꯃ ꯂꯩꯔꯒ ꯄ꯭ꯔꯤꯊꯤꯕꯤꯒꯤ ꯑꯅꯤꯁꯨꯕ ꯂꯥꯟꯖꯥꯎꯒꯤꯗꯃꯛ ꯃꯩꯔꯤ ꯁꯟꯗꯣꯛꯄ ꯍꯧꯈ꯭ꯔꯦꯗꯣ꯫ ꯃꯔꯛ ꯑꯁꯤꯗ ꯚꯥꯔꯠ ꯃꯆꯥ ꯅꯦꯇꯥꯖꯤ ꯁꯨꯚꯥꯁ ꯆꯟꯗ꯭ꯔ ꯕꯣꯁꯅ ꯖꯄꯥꯟꯒ ꯈꯨꯠꯁꯝꯅꯔꯒ ꯑꯖꯥꯗ ꯍꯤꯟꯗ ꯐꯧꯖ ꯂꯤꯡꯈꯠꯇꯅ ꯚꯥꯔꯠ ꯕꯔꯁꯗꯒꯤ ꯕ꯭ꯔꯤꯇꯤꯁꯁꯤꯡ ꯑꯁꯤ ꯇꯛꯇꯅ ꯇꯥꯟꯊꯣꯛꯀꯅꯦꯗꯅ ꯑꯣꯟꯊꯣꯛꯄ ꯂꯥꯟꯖꯪ ꯀꯌꯥ ꯆꯪꯁꯤꯜꯂꯛꯏꯅꯦ꯫ ꯍꯧꯖꯤꯛꯁꯦ ꯖꯄꯥꯟꯅ ꯁꯤꯡꯒꯥꯄꯨꯔ ꯂꯧꯁꯜꯂꯦꯗꯅ ꯔꯦꯗꯤꯑꯣꯗ ꯂꯥꯎꯈꯤꯕ ꯅꯠꯇꯅ ꯕꯔꯃꯥ ꯂꯩꯕꯥꯛ ꯂꯧꯁꯟꯈ꯭ꯔꯦꯗꯣ꯫ ꯂꯥꯟꯁꯦ ꯏꯝꯐꯥꯜ ꯌꯧꯔꯛꯄ ꯌꯥꯏ ꯆꯤꯡꯅꯕꯗꯒꯤ ꯕ꯭ꯔꯤꯇꯤꯁꯅ ꯃꯈꯣꯏꯒꯤ ꯂꯥꯟꯃꯤ 2000, ꯁꯒꯣꯜ ꯈꯔꯆ 12, ꯑꯗꯨꯒ ꯎꯠ 13, ꯃꯣꯏ ꯆꯥ ꯊꯛꯅꯕ ꯑꯐꯕ ꯈꯨꯠꯁꯨ ꯈꯨꯠꯂꯥꯏ ꯀꯌꯥ ꯑꯃ ꯏꯝꯐꯥꯜꯗ ꯄꯩꯁꯟꯅ ꯂꯩꯔꯕꯅꯤꯅꯦ꯫ ꯍꯣꯏ ꯄꯥꯕꯨꯡ, ꯂꯥꯜꯂꯕꯗꯤ ꯑꯩꯈꯣꯏꯗꯤ ꯀꯝꯗꯧꯕ? ꯄꯥꯈꯠꯀꯅꯨ, ꯄꯥꯈꯠꯀꯅꯨ꯫ ꯄꯨꯝꯅꯃꯛ ꯑꯩꯅ ꯐꯅꯕ ꯂꯣꯏꯅ ꯁꯤꯟꯒꯅꯤ꯫ ꯑꯗꯨꯅ ꯂꯥꯜ ꯑꯁꯤ ꯂꯥꯛꯇ꯭ꯔꯤ ꯃꯃꯥꯡꯗ ꯅꯆꯥꯅꯨꯄꯤ ꯊꯧꯔꯝꯁꯦ ꯑꯩꯅ ꯄꯥꯡꯊꯣꯛꯅꯤꯡꯕ꯫ ꯇꯥꯏꯕꯨ, ꯂꯥꯜ ꯑꯕꯨ ꯀꯗꯥꯏꯗ ꯑꯣꯏꯔꯝꯅꯣ? ꯑꯩꯒ ꯖꯄꯥꯟ ꯂꯥꯜ ꯂꯥꯛꯀꯅꯤ ꯍꯥꯏꯔꯤꯅꯦ ꯅꯪꯕꯣ꯫ ꯍꯣꯏꯅꯦ, ꯃꯣꯏꯗꯤ ꯅꯨꯄꯤꯁꯨ ꯌꯥꯎꯋꯦ ꯍꯥꯏꯔꯤꯅꯦ꯫ ꯃꯁꯛꯄꯨ ꯑꯣꯟꯊꯣꯛꯅ ꯐꯖꯈ꯭ꯔꯦ ꯍꯥꯏꯌꯦ꯫ ꯃꯥꯏꯗꯤ ꯄꯥꯎ ꯖꯥꯠ ꯖꯥꯠꯅꯤ꯫ ꯖꯄꯥꯟꯒꯤ ꯅꯨꯄꯤꯁꯤꯡꯁꯦ ꯃꯩꯇꯩ ꯅꯨꯄꯤ ꯂꯩꯁꯥꯕꯤ ꯃꯥꯜꯂꯅ ꯑꯣꯟꯊꯣꯛꯅꯕꯨ ꯐꯖꯈ꯭ꯔꯦ ꯍꯥꯏꯔꯤꯅꯦ꯫ ꯑꯗꯨꯕꯨ ꯑꯩꯒꯥꯅ ꯑꯃꯨꯛ ꯀꯝꯗꯧꯒꯗꯒꯦ ꯍꯥꯏꯕꯅꯦ? ꯈꯪꯗ꯭ꯔꯦꯗ, ꯑꯩꯗꯤ ꯏꯊꯟꯗꯒ ꯂꯩꯕꯅꯦ꯫ ꯅꯨꯃꯤꯗꯥꯡꯁꯦ ꯑꯍꯤꯡꯒꯁꯦ ꯑꯩ ꯇꯨꯝꯕ ꯂꯥꯛꯄ ꯌꯥꯗꯦ, ꯀꯤꯃꯟꯈꯤꯕꯅ ꯒ꯭ꯌꯥꯟ ꯑꯃ ꯏꯇꯥ ꯇꯥꯗꯦ, ꯄꯥꯎ ꯃꯌꯥꯝꯁꯦ ꯇꯥꯕꯗ ꯑꯩꯗꯤ꯫ ꯀꯩꯗꯧꯔꯒꯦꯅꯦ? ꯀꯔꯤ ꯄꯥꯎ ꯇꯥꯒꯦꯅꯦ? ꯀꯅꯥꯅꯣ ꯀꯩꯅꯣ ꯇꯥꯕꯤꯗ꯭ꯔꯤꯕ꯭ꯔꯅꯦ? ꯀꯔꯝꯕ ꯄꯥꯎꯅꯣ ꯑꯩꯒ? ꯀꯩꯊꯦꯜ ꯂꯥꯏꯔꯦꯝꯕꯤꯅ ꯑꯍꯤꯡꯗ ꯊꯣꯛꯑꯒ ꯇꯠꯇꯅ ꯇꯦꯡꯊꯥꯔꯤꯁꯨ ꯇꯥꯕꯤꯗ꯭ꯔꯤꯕ꯭ꯔꯣ? ꯀꯔꯤ ꯄꯥꯎꯗꯥ ꯂꯥꯛꯇꯥꯔꯣꯗ ꯑꯩꯒ? ꯑꯃꯨꯛꯇ ꯃꯄꯥꯟ ꯁꯥꯗ꯭ꯔꯤꯕ ꯍꯉꯣꯏ ꯆꯔꯥ ꯍꯩꯕꯤ ꯄꯥꯝꯕꯤꯗꯣ ꯃꯄꯥꯟ ꯁꯥꯗꯅ ꯃꯍꯩ ꯌꯥꯜꯂꯦꯕ ꯄꯥꯎ ꯇꯥꯔꯤꯅꯦ ꯍꯧꯖꯤꯛ꯫ ꯑꯗꯨꯕꯨꯗꯤ ꯑꯩꯒ ꯀꯪꯖꯥꯕꯤꯒꯤ ꯂꯥꯏꯔꯝ ꯑꯁꯥꯡꯕꯤꯗ ꯏꯕꯨꯙꯧꯒꯤ ꯄꯥꯐꯜ ꯇꯥꯔꯦ ꯍꯥꯏꯗꯨꯅ ꯃꯤꯌꯥꯝꯅ ꯀꯨꯝꯍꯩ ꯌꯦꯡꯅꯈꯤꯗꯨꯗꯤ ꯑꯩꯒ꯫ ꯑꯣ, ꯑꯗꯨꯅꯤ ꯃꯑꯣꯡ ꯃꯥꯟꯕꯒꯤ ꯃꯁꯥꯗ ꯇꯣꯡꯂꯝꯕ ꯁꯦꯛꯄꯤ ꯃꯈꯩ ꯄꯜꯇꯣꯟꯗ ꯐꯨꯖꯨ ꯂꯨꯁꯪꯂꯣꯝꯗ ꯂꯣꯏꯅ ꯄꯥꯏꯊꯣꯔꯛꯑꯦ ꯍꯥꯏꯔꯤ꯫ ꯑꯗꯨꯕꯨ ꯎꯆꯦꯛꯀꯣꯟꯂꯣꯝꯗꯅ ꯎꯔꯣꯡ ꯃꯌꯥꯝꯅ ꯁꯔꯤꯛ ꯌꯥꯟꯗꯧ ꯌꯥꯜꯂꯦ ꯍꯥꯏꯔꯤꯌꯦ꯫ ꯃꯇꯨꯒ ꯃꯊꯤꯅꯒ ꯄꯨꯡꯆꯥꯏ ꯆꯥꯏꯔꯦ ꯍꯥꯏꯔꯤꯅꯦ꯫ ꯑꯗꯨ ꯑꯩꯒ ꯑꯃꯨꯛꯁꯨ ꯌꯦꯡꯕꯤꯌꯨꯅꯦ꯫ ꯁ꯭ꯔꯤ ꯆꯨꯔꯆꯥꯟꯒꯤ ꯃꯇꯝꯗ ꯁ꯭ꯔꯤ ꯃꯗꯟ ꯃꯣꯍꯟ ꯂꯥꯏꯁꯪꯗꯒꯤ ꯊꯣꯛꯂꯛꯄ ꯀꯛꯆꯤꯡ ꯃꯄꯩꯒ ꯅꯣꯡꯆꯨꯞ ꯊꯪꯕꯗꯒꯤ ꯊꯣꯛꯂꯛꯄ ꯀꯛꯆꯤꯡ ꯃꯄꯩꯒ ꯍꯟꯅꯕ ꯂꯩꯇꯅ ꯆꯤꯛꯅꯈꯤꯕꯗ ꯁ꯭ꯔꯤ ꯖꯨꯖꯨ ꯅꯨꯡꯁꯥ ꯊꯤꯖꯗꯅ ꯁ꯭ꯔꯤ ꯃꯗꯟ ꯃꯣꯍꯟꯕꯨ ꯈꯨꯔꯨꯝꯖꯈꯤꯗꯨ꯫ ꯑꯗꯨꯅꯤꯅꯦ꯫ ꯀꯦꯔꯥꯅꯤ ꯕꯥꯕꯨ, ꯂꯦꯡꯁꯟꯕꯤꯔꯣ, ꯂꯦꯡꯁꯟꯕꯤꯔꯣ꯫ ꯇꯥꯗ, ꯂꯦꯡꯁꯟꯕꯤꯔꯣ, ꯇꯥꯗ꯫ ꯑꯥꯏ, ꯁꯅꯥ, ꯆꯪꯉꯣ, ꯅꯆꯥꯗꯣ ꯈꯨꯗꯣꯡ ꯁꯦꯝꯍꯜꯂꯨ꯫ ꯀꯗꯥꯏꯗꯒꯤꯅꯣ? ꯑꯩꯒ ꯔꯥꯙꯥ ꯃꯣꯍꯟ ꯑꯁꯤꯅ ꯂꯩꯕꯥꯛꯀꯤ ꯎꯄꯗ꯭ꯔꯣꯞ ꯃꯌꯥꯝ ꯑꯃ ꯈꯣꯝꯖꯤꯜꯂꯒ ꯄꯥꯎ ꯇꯝꯃꯔꯤꯕꯅꯤ꯫ ꯍꯣꯏꯅꯦ, ꯍꯟꯗꯛꯁꯤꯕꯨ ꯀꯔꯤꯒꯤꯅꯣ ꯄꯥꯎ ꯖꯥꯠ ꯖꯥꯠ ꯇꯥꯔꯤꯅꯦ? ꯀꯩ ꯇꯥꯕꯤꯒꯦ? ꯏꯃꯥ ꯏꯄꯦꯝꯃ, ꯂꯥꯡꯒꯣꯜ ꯂꯥꯏꯔꯦꯝꯕꯤꯒꯤ ꯈꯨꯕꯝꯗꯨꯗ ꯑꯍꯤꯡ ꯑꯍꯤꯡꯁꯦ ꯃꯧ ꯅꯍꯥ ꯉꯧꯔꯣꯛ ꯉꯧꯕꯤ ꯑꯃꯅ ꯅꯥꯏꯇꯣꯝ ꯆꯠꯄ ꯅꯤꯄꯥꯁꯤꯡꯉꯩꯁꯦ ꯇꯥꯞ ꯇꯥꯞ ꯀꯣꯜꯂꯦ ꯍꯥꯏ꯫ ꯌꯥ, ꯏꯃꯥ ꯏꯄꯦꯝꯃ꯫ ꯀꯔꯤꯅꯣ ꯅꯪ, ꯀꯤꯔꯥꯅꯤ ꯕꯥꯕꯨ? ꯂꯣꯏꯔꯦ꯫ ꯀꯔꯤ ꯄꯥꯎꯗꯥ ꯂꯥꯛꯇꯥꯅꯣ? ꯏꯊꯟꯇꯒ ꯂꯩꯔꯦ꯫ ꯑꯩꯁꯦ ꯀꯤꯕꯅ ꯇꯨꯝꯕꯒ ꯌꯥꯗ꯭ꯔꯦ꯫ ꯃꯪꯗꯅ ꯃꯔꯣꯜ ꯑꯃ ꯃꯧ ꯅꯍꯥ ꯉꯧꯔꯣꯛ ꯉꯧꯔꯣꯛ ꯉꯧꯕꯤ ꯃꯌꯥꯝ ꯎꯁꯜꯂꯛꯑꯦ꯫ ꯑꯩ ꯀꯩꯅꯣ, ꯑꯩ ꯑꯍꯤꯡꯁꯦ ꯀꯃꯥꯏꯅ ꯇꯧꯒꯅꯤ ꯑꯩ ꯇꯧꯔꯤꯁꯤꯕꯣ ꯑꯩꯕꯣ? ꯑꯩꯈꯣꯏ ꯑꯒ꯭ꯌꯥ ꯔꯥꯙꯥ ꯃꯣꯍꯟꯁꯦ ꯊꯧꯔꯥꯅꯤꯒꯤ ꯐꯤꯔꯣꯏ ꯉꯥꯏꯕꯗ ꯃꯇꯣꯝꯇ ꯃꯪꯂꯥꯛꯅ ꯁꯤꯔꯝꯅꯤꯀꯣ꯫ ꯑꯩꯈꯣꯏ ꯃꯦꯝꯕꯔ ꯕꯥꯕꯨꯅ ꯎꯄꯥꯏ ꯑꯃ ꯇꯧꯕꯤꯗ꯭ꯔꯒꯗꯤ꯫ ꯈꯪꯗ꯭ꯔꯦꯅꯦ, ꯗꯣꯁ ꯑꯣꯏꯔꯗ꯭ꯔꯥ? ꯇꯥꯏꯕꯨꯡꯉꯣ, ꯅꯅꯥꯏ ꯊꯧꯔꯥꯅꯤꯒꯤ ꯐꯤꯔꯣꯏ ꯌꯧꯗ꯭ꯔꯤꯉꯩꯗ ꯊꯧꯔꯥꯅꯤ ꯑꯅꯧꯕ ꯑꯃ ꯄꯨꯁꯜꯂꯛꯄꯁꯤꯕꯨ, ꯃꯁꯤꯕꯨ ꯕ꯭ꯔꯍ꯭ꯃ ꯁꯚꯥꯅ ꯀꯔꯤ ꯍꯥꯏꯔꯛꯀꯗꯒꯦ? ꯃꯁꯤ ꯕ꯭ꯔꯥꯍꯃꯟ ꯑꯁꯤꯗꯤ, ꯃꯁꯤꯗꯤ꯫ ꯑꯩ! ꯂꯩꯇ ꯄꯣꯠ ꯂꯦꯞꯁꯟꯕ꯫ ꯍꯣꯏ꯫ ꯅꯥꯝꯃ ꯍꯥꯡꯕꯗ ꯖꯨꯔꯥ ꯁꯦꯝꯖꯟꯕ꯫ ꯀꯔꯤ ꯑꯀꯥꯏꯕ ꯂꯩ? ꯍꯥ? ꯆꯤꯟꯗ ꯔꯥꯙꯥ ꯀ꯭ꯔꯤꯁꯅ, ꯁꯤꯇꯥꯔꯥꯝ ꯁꯣꯂꯣꯛ ꯊꯤꯔꯤꯕ ꯑꯒ꯭ꯌꯥꯟꯅ ꯅꯥꯏꯇꯣꯝ ꯇꯥꯅ ꯄꯔꯈꯥ ꯑꯣꯏꯅ ꯏꯁꯣꯔ ꯁꯦꯕꯥ ꯆꯠꯄꯁꯦ ꯄꯥꯞ ꯑꯣꯏꯔꯅꯤꯗ, ꯃꯦꯝꯕꯔ ꯕꯥꯕꯨ꯫ ꯒ꯭ꯌꯥꯅꯤ ꯕꯥꯕꯨꯅ ꯍꯥꯏꯔꯤꯕ ꯋꯥꯐꯝꯁꯤ ꯆꯨꯝꯈ꯭ꯔꯕ ꯋꯥꯐꯝꯅꯤ꯫ ꯅꯨꯡꯉꯥꯏꯈꯤꯗꯦꯗꯀꯣ, ꯑꯒ꯭ꯌꯥ ꯔꯥꯙꯥ ꯃꯣꯍꯟ꯫ ꯅꯪ ꯅꯤꯄꯥ ꯅꯠꯇ꯭ꯔꯥ? ꯐꯤꯔꯣꯏ ꯑꯃ ꯂꯩꯕ꯭ꯔꯣ? ꯗꯔꯀꯥꯔ ꯂꯩꯔꯗꯤ ꯅꯪꯅ ꯑꯄꯥꯝꯕ ꯅꯨꯄꯤ ꯑꯃ ꯀꯣꯛ ꯄꯨꯁꯜꯂꯛꯄ ꯌꯥꯗ꯭ꯔꯥ? ꯇꯥꯏꯕꯨꯡꯉꯣ, ꯅꯍꯥꯟꯒꯤ ꯋꯥꯐꯝ ꯑꯗꯨ ꯑꯩꯉꯣꯟꯗ ꯌꯥꯊꯪ ꯇꯧꯊꯣꯛꯄꯤꯗꯦ, ꯃꯔꯝ ꯀꯔꯤꯒꯤꯅꯣ? ꯑꯩꯉꯣꯟꯗ ꯇꯥꯏꯅꯔꯦꯅꯦ꯫ ꯅꯅꯥꯏ ꯊꯧꯔꯥꯅꯤꯗꯨꯅ ꯃꯔꯣꯜ ꯑꯃ ꯅꯥꯇꯩ ꯆꯥꯗꯅ ꯏꯁꯤꯡ ꯄꯨꯆꯠꯄꯗ ꯂꯩꯈꯤꯗ꯭ꯔꯦ꯫ ꯑꯩꯒꯤ ꯂꯥꯏꯕꯛꯁꯦ ꯑꯣꯟꯊꯣꯛꯄ ꯂꯥꯏꯕꯛ꯫ ꯑꯣ, ꯃꯁꯤ ꯕ꯭ꯔꯥꯍꯃꯟꯁꯦ ꯑꯁꯨꯃꯥꯏꯅ ꯍꯦꯛ ꯇꯧꯏꯅꯦ꯫ ꯍꯥꯏ, ꯍꯥꯏ꯫ ꯀꯔꯤꯝꯇ ꯋꯥꯔꯣꯅꯨ ꯍꯧꯖꯤꯛꯇꯤ꯫ ꯑꯣ, ꯃꯦꯝꯕꯔ ꯕꯥꯕꯨꯅꯁꯨ ꯑꯌꯥꯕ ꯄꯤꯔꯕꯅꯤꯅ ꯊꯧꯔꯥꯅꯤ ꯑꯅꯧꯕ ꯑꯃ ꯊꯧꯔꯥꯡ ꯇꯧꯔꯁꯦ꯫ ꯑꯣ, ꯑꯔꯤꯕꯝꯒꯤ ꯒꯣꯄꯥꯜ ꯁꯔꯃꯒꯤ ꯃꯆꯥꯅꯨꯄꯤ ꯑꯇꯣꯝꯕꯤ ꯃꯁꯛ ꯐꯖꯕ ꯑꯃ ꯂꯩꯕꯅꯦ꯫ ꯑꯗꯨꯗꯤ ꯑꯩꯁꯨ ꯈꯪꯉꯦ꯫ ꯒꯣꯄꯤ ꯀꯧꯕꯅꯤ꯫ ꯈꯨꯔꯥꯏꯗ ꯃꯌꯨꯝ ꯄꯥꯜꯂꯨꯔꯕꯅꯤ꯫ ꯃꯆꯥꯒ ꯌꯥꯎꯗꯕꯅꯤ꯫ ꯑꯦ, ꯃꯥ ꯊꯤꯔꯤꯕꯖꯥꯠꯅꯤꯅꯦ꯫ ꯃꯥꯒꯤ ꯌꯥꯃꯥꯡꯒꯤ ꯌꯥ ꯑꯃꯈꯛ ꯆꯤꯝꯕꯥꯟ ꯐꯥꯎꯒꯠꯂ ꯊꯤꯒꯠꯂꯤꯗꯣ꯫ ꯃꯗꯨ ꯄꯩꯁꯥ ꯈꯔ ꯊꯥꯗꯔꯒ ꯁꯠ ꯂꯥꯎ ꯁꯠꯇꯣꯛꯑꯗꯤ ꯄꯀꯥ ꯇꯥꯔꯗꯕ꯫ ꯌꯣ! ꯃꯁꯤ ꯕꯥꯃꯣꯟ ꯑꯁꯤ ꯃꯁꯤꯗꯤ꯫ ꯍꯋꯥꯏꯖꯥꯔ ꯂꯣꯟꯕꯗꯤ ꯍꯩꯔꯦ ꯍꯥꯏꯔꯗꯤ ꯑꯩꯒ꯫ ꯑꯩ ꯑꯃꯨꯛꯇ ꯆꯠꯆꯔꯨꯒꯦꯕ꯫ ꯇꯥꯏꯕꯨꯡ, ꯑꯩ ꯂꯥꯏꯕꯛ ꯑꯝꯇ ꯌꯦꯡꯖꯔꯨꯒꯦꯕ꯫ ꯅꯨꯡꯉꯥꯏꯇꯦꯗꯀꯣ, ꯑꯩꯒ ꯔꯥꯙꯥ ꯃꯣꯍꯟ꯫ ꯑꯣꯟꯊꯣꯛꯄ ꯕ꯭ꯔꯥꯍꯃꯣꯟ ꯑꯃ ꯁꯤꯖꯨꯅ ꯑꯩ ꯁꯛ ꯊꯣꯡꯉꯤꯗ꯫ ꯆꯠꯂꯣ, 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 ꯆꯠꯂꯣ꯫ ꯇꯠꯅꯕ ꯅꯨꯃꯤꯠꯁꯤꯗ꯫ ꯇꯠꯅ ꯇꯠꯅꯗꯦ ꯍꯥꯏꯅꯔꯤꯕꯅꯤ꯫ ꯑꯩ ꯑꯝꯇ ꯂꯥꯏꯕꯛ ꯑꯣꯟꯊꯣꯛꯄ ꯑꯩꯒꯤ ꯔꯥꯙꯥ ꯃꯣꯍꯟꯒꯤ ꯃꯇꯧꯗꯨꯗ ꯕꯦꯕꯥꯔ ꯀꯥꯏꯅ ꯐꯥꯈꯤ꯫ ꯀꯔꯤ ꯋꯥꯔꯧꯗꯒꯦꯅꯦ? ꯀꯦꯔꯥꯅꯤ ꯕꯥꯕꯨꯗꯤ ꯊꯥꯏꯅ ꯑꯉꯥꯡ ꯑꯣꯏꯔꯤꯉꯩ ꯃꯔꯨꯞꯅꯤ꯫ ꯅꯔꯥꯏꯕꯛ ꯏꯔꯥꯏꯕꯛꯅ ꯐꯝꯗ ꯑꯆꯣꯡ ꯃꯆꯥ ꯈꯥꯏꯗꯣꯛꯈ꯭ꯔꯕꯁꯨ ꯀꯅꯥ ꯂꯩꯇ꯭ꯔꯕ ꯀꯥꯟꯗꯗꯤ ꯊꯥꯏꯅ ꯑꯉꯥꯡ ꯑꯣꯏꯔꯤꯉꯩ ꯃꯔꯨꯞꯇꯣ ꯑꯗꯨꯝ ꯑꯣꯏꯒꯗꯕꯅꯤꯅꯦ꯫ ꯋꯥꯐꯝ ꯑꯃꯅ ꯅꯤꯂꯝꯅꯤ ꯕꯥꯕꯨ, ꯉꯔꯥꯡ ꯅꯤꯂꯝꯅꯤ ꯕꯥꯕꯨꯗ ꯑꯩꯅ ꯍꯥꯏꯐꯦꯠ ꯀꯥꯡꯊꯣꯛꯆꯕ ꯏꯆꯥꯅꯨꯄꯤ ꯔꯥꯁꯦꯁꯣꯔꯒꯤ ꯃꯇꯥꯡꯗꯨ ꯉꯁꯤꯗꯤ ꯃꯃꯥ ꯏꯕꯦꯝꯃ ꯍꯦꯃꯂꯇꯥꯒ ꯍꯥꯏꯐꯦꯠ ꯇꯥꯟꯅꯖꯔꯦ꯫ ꯋꯥꯗꯨ ꯍꯧꯗꯣꯛꯆꯔꯦ꯫ ꯀꯦꯔꯥꯅꯤ ꯕꯥꯕꯨꯒꯤ ꯅꯃꯥꯅꯤꯄꯥ ꯑꯍꯟ ꯀꯨꯟꯖꯀꯤꯁꯣꯔꯗ ꯏꯆꯥꯅꯨꯄꯤ ꯔꯥꯁꯦꯁꯣꯔꯤ ꯊꯥꯖꯕꯒꯤ ꯃꯇꯥꯡꯗꯨ ꯌꯥꯅꯔꯦ꯫ ꯂꯦꯡꯖꯟ ꯏꯃꯨꯡꯗ ꯈꯨꯗꯣꯡ ꯐꯥꯜꯂꯒ ꯑꯔꯨ ꯋꯥ ꯀꯌꯥ ꯇꯥꯟꯅꯔꯨꯁꯤ꯫ ꯂꯦꯡꯉꯣ, ꯂꯦꯡꯉꯣ꯫ ꯇꯥꯟꯅꯒꯗꯕ ꯋꯥ ꯌꯥꯝ ꯂꯩꯔꯤ꯫ ꯂꯦꯡꯖꯜꯂꯣ, ꯂꯦꯡꯖꯜꯂꯣ꯫ ꯃꯐꯝ ꯑꯁꯤꯗ ꯂꯩꯔꯛꯂꯤꯕꯁꯤ ꯐꯅꯗꯤ ꯀꯨꯏꯔꯛꯂꯦꯁꯦ꯫ ꯂꯝ ꯂꯥꯞꯅ ꯂꯩꯕꯁꯤ ꯄꯨꯛꯅꯤꯡꯁꯤ ꯂꯩꯇꯥꯐꯝ ꯏꯈꯪ ꯈꯪꯗꯦꯗ꯫ ꯏꯃꯥꯅ ꯀꯔꯝ ꯇꯧꯔꯝꯂꯕ? ꯑꯗꯨꯒ ꯃꯍꯥꯛꯅ ꯀꯔꯝ ꯇꯧꯔꯝꯂꯕ? ꯃꯁꯤꯒꯤ ꯊꯥꯕꯜ ꯐꯔꯕ ꯑꯍꯤꯡ ꯑꯁꯤꯗ ꯖꯣꯔꯍꯥꯠꯀꯤ ꯂꯝꯍꯥꯡꯗ ꯍꯧꯔꯤꯕ ꯑꯁꯪꯕ ꯅꯥꯄꯤꯁꯤꯡ, ꯃꯅꯥ ꯄꯨꯡꯂꯕ ꯎꯄꯥꯜꯁꯤꯡ, ꯌꯨꯕꯤ ꯄꯥꯝꯕꯤꯁꯤꯡ, ꯄꯨꯝꯅꯃꯛꯁꯤꯡ ꯑꯁꯤꯅꯗꯤ ꯑꯩꯉꯣꯟꯗ ꯍꯥꯏꯔꯤ, ꯔꯥꯁꯦꯁꯣꯔꯤꯅ ꯑꯩꯕꯨ ꯍꯜꯂꯛꯄ ꯉꯥꯏꯔꯤ꯫ ꯇꯁꯦꯡꯅꯃꯛ ꯉꯥꯏꯔꯤꯕ ꯖꯥꯠꯂꯥ? ꯔꯥꯁꯦꯁꯣꯔꯤ! ꯅꯪ ꯑꯩꯕꯨ ꯉꯥꯏꯔꯤꯕ꯭ꯔꯣ? ꯀꯩꯗꯧꯉꯩ ꯂꯥꯛꯀꯅꯤ? ꯑꯩ ꯂꯥꯛꯂꯒꯅꯤ꯫ ꯑꯩꯒꯤ ꯄꯥꯡꯊꯣꯛꯀꯗꯕ ꯏꯊꯧꯗꯥꯡꯁꯤꯡ ꯂꯣꯏꯁꯤꯜꯂꯛꯂꯦ꯫ ꯔꯥꯁꯦꯁꯣꯔꯤ, ꯎꯅꯗꯕꯁꯤ ꯋꯥꯗ꯭ꯔꯥ? ꯋꯥꯏꯌꯦ꯫ ꯏꯄꯥꯎ ꯇꯥꯗꯕꯁꯤꯗꯤ ꯋꯥꯗ꯭ꯔꯥ? ꯃꯗꯨꯅ ꯑꯃꯨꯛꯀ ꯍꯦꯟꯅ ꯋꯥꯏ꯫ ꯀꯌꯥꯝ ꯀꯨꯏꯅ ꯃꯐꯝꯗꯨꯗ ꯂꯩꯈꯤꯒꯦ ꯍꯥꯏꯅꯣ? ꯑꯩ ꯂꯥꯛꯂꯒꯅꯤ꯫ ꯑꯩ ꯂꯥꯛꯄꯗ ꯍꯨꯛꯅꯅꯕ ꯑꯉꯧꯕ ꯀꯨꯟꯗꯣ ꯄꯔꯦꯡ ꯑꯗꯣ ꯂꯪꯂꯥ ꯑꯃꯗ ꯈꯨꯗꯣꯜ ꯀꯥꯡꯅ ꯀꯥꯡꯅ ꯂꯦꯡꯂꯝꯃꯨꯀꯣ꯫ ꯊꯥꯕꯅ ꯋꯥꯈꯣꯡ ꯂꯣꯜꯂꯕ ꯉꯁꯤꯒꯤ ꯑꯍꯤꯡ ꯑꯁꯤꯗ, ꯊꯥꯕꯅ ꯋꯥꯈꯣꯡ ꯂꯣꯜꯂꯕ꯫ ꯃꯩꯁꯥ ꯑꯣꯂꯥꯡ, ꯅꯨꯃꯤꯗꯥꯡ ꯑꯣꯏꯔꯦ ꯃꯩ, ꯀꯥꯏꯅꯕꯤ ꯃꯩꯅ ꯃꯩꯋꯥꯏꯕ, ꯁꯥꯔꯒ ꯃꯩꯁꯥ ꯃꯍꯦꯜꯂꯤ, ꯅꯨꯡꯁꯤꯕ ꯃꯥꯁꯨ ꯑꯩꯒꯨꯝꯅ, ꯅꯨꯡꯁꯤꯕ ꯃꯥꯁꯨ ꯑꯩꯒꯨꯝꯅ, ꯀꯥꯏꯅ ꯃꯩꯁꯥ ꯂꯥꯡꯂꯝꯅꯤ꯫ ꯊꯥꯕꯅ ꯋꯥꯈꯣꯡ ꯂꯣꯜꯂꯕ ꯉꯁꯤꯒꯤ ꯑꯍꯤꯡ ꯑꯁꯤꯗ꯫ ꯏꯇꯥꯎ! ꯖꯣꯔꯍꯥꯠꯀꯤ ꯂꯝꯍꯥꯡꯗ ꯍꯧꯔꯤꯕ ꯄꯥꯝꯕꯤꯁꯤꯡ ꯑꯁꯤꯕꯨ, ꯅꯠꯇꯦ, ꯅꯪꯒꯤ ꯅꯃꯤꯠꯇꯨꯗ ꯔꯥꯁꯦꯁꯣꯔꯤ ꯑꯣꯏꯅ ꯎꯔꯕ, ꯏꯇꯥꯎ? ꯅꯪ ꯑꯁꯤꯗꯤ꯫ ꯏꯇꯥꯎ, ꯍꯛꯆꯤꯠ ꯂꯥꯡꯉꯝꯕꯅꯤꯗ, ꯏꯇꯥꯎ꯫ ꯑꯗꯨ ꯏꯇꯥꯎ, ꯄꯥꯎ ꯑꯃ ꯂꯩꯔꯦꯅꯦ, ꯏꯇꯥꯎ꯫ ꯀꯔꯤ ꯄꯥꯎꯅꯣ, ꯏꯇꯥꯎ? ꯖꯄꯥꯟꯒꯤ ꯂꯥꯟ ꯕꯔꯃꯥꯗꯦꯁ ꯁꯔꯨꯛꯂꯦ ꯍꯥꯏꯅꯦ, ꯏꯇꯥꯎ꯫ ꯀꯝꯗꯧꯕ ꯍꯥꯏꯕꯕꯨ, ꯑꯩꯈꯣꯏ ꯌꯨꯝꯗ ꯍꯟꯅꯕ ꯇꯧꯔꯁꯤ, ꯏꯇꯥꯎ꯫ ꯑꯗꯨꯗꯤ ꯏꯇꯥꯎ, ꯏꯃꯥꯒ ꯔꯥꯁꯦꯁꯣꯔꯤꯒꯗꯤ ꯀꯔꯝ ꯇꯧꯔꯝꯒꯅꯤ? ꯏꯃꯥꯕꯨꯗꯤ ꯈꯨꯔꯥꯇꯣꯟ ꯈꯣꯏꯅ ꯁꯦꯟꯅꯔꯝꯒꯅꯤ꯫ ꯔꯥꯁꯦꯁꯣꯔꯤꯕꯨꯗꯤ ꯃꯦꯝꯕꯣꯔꯒꯤ ꯃꯆꯥꯅꯨꯄꯤꯅꯤꯅ ꯋꯥꯅꯤꯡꯉꯥꯏ ꯀꯔꯤ ꯂꯩ? ꯃꯅꯥꯏꯌꯣ ꯃꯁꯜꯂꯣ ꯃꯌꯥꯝ ꯑꯃ ꯂꯩꯕꯗꯨꯗꯤ, ꯏꯇꯥꯎ꯫ ꯐꯔꯦꯁꯦ, ꯏꯇꯥꯎ꯫ ꯍꯌꯦꯡꯁꯦ ꯑꯩꯈꯣꯏ ꯏꯝꯐꯥꯜ ꯊꯣꯛꯅꯕ ꯇꯧꯔꯁꯤ꯫ ꯑꯗꯨ ꯏꯇꯥꯎ, ꯍꯌꯦꯡꯁꯤ ꯕꯖꯥꯔꯗꯒꯤ ꯔꯥꯁꯦꯁꯣꯔꯤꯒ ꯂꯥꯡꯂꯦꯟꯒ ꯀꯔꯤ ꯀꯔꯤꯅꯣ ꯄꯣꯠ ꯈꯔ ꯂꯩꯈꯤꯁꯤ꯫ ꯐꯔꯦ, ꯏꯇꯥꯎ꯫ ꯆꯪꯉꯁꯤ ꯂꯥꯛꯑꯣ, ꯏꯇꯥꯎ꯫ ꯄꯥꯕꯨꯡꯅ ꯑꯩꯕꯨ ꯊꯥꯖꯈ꯭ꯔꯕ? ꯔꯥꯁꯦꯁꯣꯔꯤ, ꯅꯤꯡꯉꯣꯜ ꯄꯨꯡ ꯑꯅꯤ ꯂꯣꯡꯗꯨꯅ ꯑꯩꯕꯨ ꯉꯥꯏꯕꯤꯔꯝꯃꯨ꯫ ꯃꯇꯝ ꯑꯗꯨꯗ ꯁ꯭ꯔꯤ ꯒꯣꯕꯤꯟꯗꯅ ꯊꯧꯖꯥꯟꯕꯤꯕ ꯑꯣꯏꯁꯅꯨ꯫ ꯍꯦ ꯚꯒꯕꯥꯟ, ꯖꯒꯠꯅ ꯅꯍꯥꯛꯀꯤ ꯂꯦꯡꯂꯤ ꯄꯥꯜꯂꯤꯕ ꯇꯥꯏꯕꯪ ꯄꯥꯟꯕꯁꯨ ꯎꯕ, ꯁꯛꯎꯗꯕ ꯏꯁꯣꯔꯅꯤ ꯍꯥꯏꯅꯩ꯫ ꯇꯥꯏꯕꯪ ꯃꯤꯔꯣꯜ ꯈꯪꯂꯛꯂꯩꯗꯒꯤ ꯅꯍꯥꯛꯀꯤ ꯁꯦꯕꯥ ꯇꯧꯖꯕꯗ ꯏꯊꯧ ꯑꯣꯏꯔꯛꯂꯕꯤ, ꯇꯣꯜꯂꯕꯤ ꯅꯅꯥꯏ ꯑꯩꯕꯨ ꯇꯦꯡꯕꯥꯡꯕꯤꯌꯨ꯫ ꯔꯥꯁꯦꯁꯣꯔꯤꯗꯤ ꯊꯃꯣꯏ ꯑꯅꯤ ꯁꯨꯖꯗꯦ꯫ ꯅꯨꯡꯁꯤꯕ ꯃꯥꯒꯤ ꯃꯐꯝꯗ ꯃꯤꯅꯝꯕꯤ ꯑꯣꯏꯗꯨꯅ ꯍꯤꯡꯒꯗꯕ ꯂꯩꯔꯕ, ꯏꯃꯥ ꯄꯥꯕꯨꯡꯒꯤ ꯃꯐꯝꯗ ꯍꯥꯏꯕ ꯏꯟꯗꯕꯤ ꯑꯣꯏꯒꯗꯕ ꯂꯩꯔꯕꯗꯤ, ꯇꯣꯜꯂꯕꯤ ꯅꯅꯥꯏ ꯑꯩꯕꯨ ꯇꯦꯡꯕꯥꯡꯕꯤꯌꯨ꯫ ꯍꯦ ꯗꯤꯅꯕꯟꯙꯨ, ꯍꯦ ꯗꯌꯥꯅꯤꯙꯤ, ꯇꯣꯜꯂꯕꯤ ꯅꯅꯥꯏ ꯑꯩꯕꯨ ꯇꯦꯡꯕꯥꯡꯕꯤꯌꯨ꯫ ꯅꯅꯥꯏꯕꯨ ꯂꯧꯁꯤꯟꯕꯤꯔꯣ꯫ ꯅꯨꯡꯁꯤꯕ ꯃꯍꯥꯛꯀ ꯊꯨꯡꯅꯔꯣꯏꯗꯕ ꯑꯣꯏꯔꯕꯗꯤ, ꯄ꯭ꯔꯂꯣꯏꯒꯤ ꯃꯩꯔꯤ ꯆꯨꯕꯤꯔꯣ꯫ ꯇꯣꯜꯂꯕꯤ ꯅꯅꯥꯏꯒꯤ ꯍꯛꯆꯥꯡ ꯑꯁꯦ ꯆꯥꯛꯊꯦꯛꯇꯨꯅ ꯃꯥꯡꯍꯟꯕꯤꯔꯣ꯫ ꯅꯅꯥꯏ ꯃꯇꯦꯡ ꯄꯥꯡꯕꯤꯌꯨ꯫ ꯆꯠꯂꯣ, ꯀꯣꯝꯗ ꯆꯠꯂꯣ, ꯀꯣꯝꯗ ꯆꯠꯂꯣ, ꯀꯣꯝꯗ! ꯅꯍꯥꯛ ꯁꯛꯇꯝ ꯇꯝꯗ ꯌꯦꯡꯒꯦ ꯂꯥꯛꯑꯣ꯫ ꯑꯁꯤ ꯁꯣꯏꯔꯦ꯫ ꯍꯦ ꯒꯣꯕꯤꯟꯗ ꯏꯕꯨꯡꯉꯣ, ꯑꯩꯅ ꯉꯁꯥꯏ ꯍꯥꯏꯖꯕ ꯅꯠꯇ꯭ꯔꯣ? ꯉꯁꯤꯗꯤ ꯅꯨꯡꯉꯥꯏꯇꯦ, ꯆꯠꯊꯣꯛꯄꯤꯒꯅꯤ ꯍꯥꯏꯖꯕ ꯅꯠꯇ꯭ꯔꯣ? ꯀꯔꯤꯅꯣ? ꯑꯀꯥꯁꯁꯦ ꯄꯨꯝꯂꯪ ꯂꯪꯈ꯭ꯔꯦ꯫ ꯀꯔꯤꯅꯣ ꯉꯁꯤ ꯃꯇꯧꯁꯤꯕꯣ? ꯄꯣꯔꯣꯏꯒꯤ ꯐꯤꯕꯝꯒ ꯆꯞ ꯃꯥꯟꯅꯈ꯭ꯔꯦ꯫ ꯏꯝꯐꯥꯜ ꯖꯄꯥꯟꯒꯤ ꯕꯣꯝ ꯄꯨꯕ ꯑꯦꯔꯣꯄ꯭ꯂꯦꯟ ꯃꯌꯥꯝꯁꯤꯡꯁꯦ ꯃꯊꯪ ꯃꯊꯪ ꯇꯞꯅ ꯇꯞꯅ ꯍꯟꯈ꯭ꯔꯦ꯫ ꯖꯄꯥꯟꯒꯤ ꯕꯣꯝ ꯄꯨꯕ ꯑꯦꯔꯣꯄ꯭ꯂꯦꯟ ꯃꯌꯥꯝꯁꯤꯡꯁꯤꯅ ꯈꯨꯌꯥꯊꯣꯡ, ꯅꯨꯡꯌꯨꯡꯕꯤ, ꯊꯥꯡꯃꯩꯕꯟ, ꯆꯤꯡꯃꯩꯔꯣꯡ, ꯃꯟꯇ꯭ꯔꯤꯄꯨꯈ꯭ꯔꯤ ꯃꯁꯥꯡ ꯑꯁꯦ ꯕꯣꯝꯅ ꯑꯉꯛꯄ ꯄꯪꯒ ꯊꯥꯗꯈ꯭ꯔꯦ꯫ ꯀꯩꯊꯦꯜ ꯀꯥꯏꯔꯦ꯫ ꯌꯨꯝ ꯀꯌꯥ ꯃꯩ ꯆꯥꯛꯈ꯭ꯔꯦ꯫ ꯃꯤ ꯀꯌꯥ ꯑꯃ ꯁꯤꯔꯦ꯫ ꯀꯩꯊꯦꯜ ꯀꯥꯏꯈ꯭ꯔꯦ꯫ ꯀꯩꯊꯦꯜ ꯐꯝꯖꯔꯝꯃꯤ ꯏꯃꯥ ꯏꯕꯦꯟ ꯃꯌꯥꯝꯁꯤꯡꯗꯣ ꯃꯌꯨꯝ ꯃꯥꯏꯀꯩ ꯇꯥꯅ ꯆꯦꯟꯅꯕꯗ ꯃꯌꯨꯝ ꯌꯧꯕꯗꯤ ꯉꯝꯗ ꯕꯣꯝꯅ ꯄꯥꯜꯂꯝꯃ ꯈꯔ ꯀꯌꯥ ꯑꯃ ꯁꯤꯔꯦ꯫ ꯊꯃꯣꯏ ꯑꯁꯤ ꯑꯣꯟꯊꯣꯛꯅ ꯀꯥꯏꯈ꯭ꯔꯦꯗ ꯑꯩꯈꯣꯏ ꯔꯥꯙꯥꯃꯣꯍꯟ꯫ ꯍꯦꯃꯂꯇꯥ, ꯑꯩꯈꯣꯏ ꯃꯐꯝ ꯑꯁꯤꯗ ꯀꯨꯏꯅ ꯄꯟꯊꯕ ꯌꯥꯔꯣꯏꯗꯧꯔꯤ꯫ ꯄꯨꯕ ꯌꯥꯕ ꯄꯣꯠ ꯆꯩ ꯌꯣꯝꯁꯤꯜꯂꯨ, ꯊꯧꯔꯥꯡ ꯇꯧ꯫ ꯆꯠꯂꯣ, ꯑꯩꯈꯣꯏ ꯑꯊꯥꯞꯄ ꯑꯃ ꯆꯠꯅꯕ ꯊꯧꯔꯥꯡ ꯇꯧꯁꯤ꯫ ꯖꯄꯥꯟꯒꯤ ꯕꯣꯝ ꯄꯨꯕ ꯑꯦꯔꯣꯄ꯭ꯂꯦꯟꯁꯤꯡꯁꯦ ꯑꯃꯨꯛ ꯁꯣꯏꯗꯅ ꯍꯜꯂꯛꯈꯤꯒꯅꯤ꯫ ꯑꯩꯗꯤ ꯌꯨꯝ ꯑꯁꯤ ꯊꯥꯗꯣꯛꯑꯒ ꯆꯠꯄ ꯉꯝꯖꯔꯣꯏ, ꯏꯄꯥ꯫ ꯅꯠꯇꯦ, ꯍꯦꯃꯂꯇꯥ꯫ ꯁꯤꯔꯕꯁꯨ ꯌꯨꯝ ꯑꯁꯤ ꯁꯤꯖꯍꯧꯔꯒꯦ, ꯏꯄꯥ꯫ ꯅꯠꯇꯦ꯫ ꯃꯟꯗꯤꯔꯗ ꯂꯩꯔꯤꯕ ꯂꯥꯏ ꯃꯌꯥꯝꯁꯤꯕꯨ ꯍꯨꯟꯗꯣꯛꯑꯝꯃꯒ ꯑꯩ ꯀꯔꯝꯅ ꯆꯠꯀꯅꯤ? ꯑꯩ ꯆꯠꯄ ꯉꯝꯃꯣꯏ, ꯑꯩ ꯁꯤꯔꯁꯨ ꯃꯐꯝ ꯑꯁꯤ ꯑꯩꯅ ꯔꯥꯙꯥꯃꯣꯍꯟ, ꯑꯩꯈꯣꯏ ꯄꯟꯊꯕ ꯌꯥꯕ ꯃꯇꯝ ꯅꯠꯇ꯭ꯔꯕꯅꯤꯅꯦ꯫ ꯍꯧꯖꯤꯛꯃꯛ ꯑꯩꯈꯣꯏ ꯂꯧ ꯂꯩꯔꯤꯕ ꯂꯥꯏꯔꯦꯟ ꯀꯥꯕꯤꯔꯣꯝ ꯆꯠꯁꯤ꯫ ꯁ꯭ꯌꯥꯃꯣꯗꯣ ꯑꯩꯅ ꯁꯟꯒꯥꯔꯤ ꯊꯧꯔꯣ ꯍꯥꯏꯔꯝꯃꯕꯅꯤ꯫ ꯅꯆꯥꯅꯨꯄꯥꯒꯤ ꯆꯤꯊꯤ ꯂꯥꯛꯂꯒ ꯀꯝꯗꯧꯕ? ꯌꯨꯝ ꯑꯁꯤ ꯀꯅꯥ ꯁꯪꯍꯧꯒꯗꯒꯦ, ꯏꯄꯥꯕꯨꯡ? ꯄꯥꯈꯠꯀꯅꯨ, ꯄꯨꯝꯅꯃꯛ ꯑꯩꯅ ꯐꯅꯕ ꯁꯤꯟꯒꯅꯤ꯫ ꯀꯣꯜꯀꯇꯥꯗꯤ ꯂꯥꯟ ꯌꯧꯗꯦ꯫ ꯌꯨꯝꯁꯦ ꯁꯣ ꯆꯥꯎ ꯆꯥꯎ ꯂꯣꯠꯁꯤꯜꯂ ꯊꯝꯃꯝꯒꯗꯕꯅꯤ꯫ ꯆꯪꯉꯨ ꯏꯃꯨꯡꯗ꯫ ꯄꯨꯕ ꯌꯥꯕ ꯄꯣꯠ ꯊꯧꯔꯥꯡꯗꯣ ꯌꯣꯝꯃꯨ꯫ ꯆꯪꯉꯨ ꯍꯦꯃꯂꯇꯥ꯫ ꯆꯪꯉꯨ ꯍꯦꯃꯂꯇꯥ꯫ ꯑꯩꯒ ꯔꯥꯙꯥꯃꯣꯍꯟ, ꯅꯣꯡꯃꯒꯤ ꯏꯕꯨꯡꯉꯣ ꯃꯥꯒꯤ ꯁꯦꯕꯥ ꯂꯠꯇꯅꯕ ꯒꯣꯄꯥꯜ ꯗꯦꯕꯁꯤ ꯃꯇꯪꯗꯤ ꯌꯥꯎꯁꯝꯃꯛꯑꯣꯀꯣ꯫ ꯀꯔꯤꯅꯣ ꯑꯩꯅ ꯇꯧꯒꯗꯧꯔꯤꯁꯤꯕꯣ? ꯔꯥꯝ ꯁꯤꯇꯥ ꯑꯅꯤꯒꯤ ꯃꯔꯛꯇꯒꯤ ꯁꯤꯇꯥ ꯄꯨꯔꯒ ꯔꯥꯝ ꯀꯔꯝꯅ ꯊꯝꯃꯝꯒꯅꯤ? ꯔꯥꯙꯥ ꯀ꯭ꯔꯤꯁꯅ ꯑꯅꯤꯒꯤ ꯃꯔꯛꯇ ꯀ꯭ꯔꯤꯁꯅ ꯊꯝꯃꯒ ꯔꯥꯙꯥ ꯀꯔꯝ? ꯑꯩꯕꯨ ꯀꯔꯤꯅꯣ ꯑꯩꯕꯨ? ꯑꯩ ꯀꯟꯐꯝ ꯈꯪꯗ꯭ꯔꯦ꯫ ꯏꯕꯨꯡꯉꯣ, ꯋꯥꯔꯧꯕꯤꯕ ꯌꯥꯗ꯭ꯔꯦ꯫ ꯒꯣꯄꯥꯜ ꯗꯦꯕꯁꯤꯃꯗꯤ ꯅꯣꯡꯃꯒꯤ ꯁꯦꯕꯥ ꯋꯥꯠꯇꯅꯕ ꯑꯩ ꯄꯨꯖꯔꯒꯦ꯫ ꯑꯩꯕꯨ ꯄꯥꯞ ꯇꯧꯕꯤꯒꯅꯨ꯫ ꯀꯅꯥꯅꯣ? ꯑꯩ ꯗꯨꯀꯥꯟ ꯃꯄꯨꯅꯤꯅꯦ꯫ ꯍꯦꯛ! ꯗꯨꯀꯥꯟ ꯃꯄꯨꯗꯤ ꯑꯩꯅꯤ, ꯍꯨꯔꯥꯟ ꯃꯆꯥ ꯅꯊ꯭ꯋꯥꯏ ꯂꯧꯒꯦ꯫ ꯍꯨꯔꯥꯟꯕꯁꯤꯡꯁꯤꯗꯤ ꯃꯔꯤꯟꯗꯤ ꯌꯥꯎꯅ ꯍꯨꯔꯥꯟꯅꯤꯡꯉꯥꯏ ꯊꯣꯛꯂꯛꯏꯅꯦ, ꯄꯥꯛꯅ ꯃꯤꯅꯥꯏ ꯃꯆꯥꯁꯦ꯫ ꯁꯨꯕꯥꯁ! ꯁꯨꯕꯥꯁ! ꯀꯩꯗꯧꯔꯒꯦ? ꯀꯩꯅꯣ? ꯀꯩꯗꯧꯔꯒꯦ? ꯃꯥꯡꯕꯗ ꯕꯣꯝ ꯁꯣꯛꯆꯤꯜꯍꯧꯔꯦ꯫ ꯅꯪ ꯌꯨꯝ ꯆꯠꯁꯤꯜꯂꯣ꯫ ꯌꯨꯝ ꯆꯠꯁꯤꯜꯂꯣ꯫ ꯁꯣ, ꯉꯁꯤꯗꯤꯅꯦ, ꯁꯨꯕꯣꯜ ꯑꯩꯁꯦ ꯂꯨꯄꯥ ꯈꯧꯖꯥꯎ ꯈꯧꯖꯥꯎꯒꯤ ꯃꯄꯨ ꯑꯣꯏꯔꯕꯅꯤ, ꯇꯥꯆꯧ꯫ ꯗꯔꯕꯥꯔ ꯃꯦꯝꯕꯔꯅ ꯃꯄꯨꯟꯁꯤꯒꯤ ꯇꯥꯟꯕ ꯐꯪꯂꯔꯣꯏꯗꯕ ꯃꯔꯟ ꯉꯁꯤꯗꯤ ꯁꯨꯕꯣꯜ ꯑꯩꯅ ꯄꯨꯂꯞ ꯐꯪꯉꯕꯅꯤ, ꯇꯥꯆꯧ꯫ ꯁꯨꯕꯣꯜ! ꯌꯦꯡꯉꯣ꯫ ꯀꯩꯅꯣ ꯄꯩꯁꯥ? ꯅꯪ ꯇꯧꯔꯤꯁꯤ ꯀꯩꯅꯣ? ꯂꯨꯄꯥ꯫ ꯍꯥ? ꯄꯩꯁꯥ ꯃꯌꯥꯝꯁꯤ ꯌꯦꯡꯉꯣ꯫ ꯁꯨꯕꯣꯜ! ꯅꯪ ꯇꯧꯔꯤꯁꯤ ꯀꯩꯅꯣ? ꯁꯤ ꯄꯩꯁꯥ꯫ ꯁꯤ꯫ ꯁꯨꯕꯣꯜ! ꯅꯪ ꯄꯥꯞ ꯇꯧꯔꯕ꯭ꯔꯥ, ꯁꯨꯕꯣꯜ? ꯅꯪ ꯄꯥꯞ ꯇꯧꯔꯕ꯭ꯔꯥ? ꯃꯤꯑꯣꯏꯕꯁꯤꯅ ꯕꯣꯝ ꯇꯥꯗꯨꯅ ꯃꯊ꯭ꯋꯥꯏꯗꯗꯤ ꯍꯤꯡꯅꯕ ꯆꯦꯟꯅꯔꯕ ꯃꯇꯝꯁꯤꯗ ꯅꯪꯅ ꯀꯩꯁꯨ ꯂꯩꯇ꯭ꯔꯕ? ꯁꯤꯕꯗꯁꯨ ꯄꯨꯕ ꯌꯥꯔꯣꯏꯗꯕ ꯀꯛꯆꯤꯡꯒꯨꯝꯕ ꯂꯜꯂꯨꯒꯤꯗꯃꯛ ꯅꯪ ꯁꯤꯕ ꯀꯤꯔꯤꯁꯤ ꯀꯩꯅꯣ? ꯇꯥꯆꯧ! ꯁꯤꯗ꯭ꯔꯤꯉꯩꯗ ꯅꯨꯡꯉꯥꯏꯅ ꯍꯤꯡꯕ ꯄꯨꯟꯁꯤ ꯍꯥꯏꯕꯁꯦ ꯄꯣꯛꯄꯒꯤ ꯃꯍꯩ ꯌꯥꯜꯂꯕꯅꯦ, ꯄꯣꯛꯄꯒꯤ ꯃꯍꯩ ꯌꯥꯜꯂꯕ꯫ ꯉꯛ ꯌꯣꯜꯂꯒ ꯁꯦꯅꯥꯄꯇꯤ ꯐꯪꯕꯅꯦ꯫ ꯁꯤꯕ ꯀꯤꯗꯕꯅ ꯅꯤꯡꯊꯧ ꯑꯣꯏꯕꯅꯦ꯫ ꯀꯥꯎꯁꯤꯡꯒꯨꯝꯕ ꯂꯜ ꯑꯁꯤꯅꯅꯦ ꯈꯪꯕ꯭ꯔꯥ, ꯍꯌꯦꯡ ꯑꯩꯈꯣꯏꯕꯨ ꯅꯨꯡꯉꯥꯏꯍꯟꯒꯗꯣꯏꯁꯦ ꯈꯪꯕ꯭ꯔꯥ? ꯀꯥꯟꯗꯦ ꯇꯥꯆꯧ, ꯃꯁꯤ ꯄꯨꯔꯒꯅꯦ ꯇꯥꯆꯧ ꯌꯨꯝꯗ ꯆꯠꯂꯝꯃꯣ꯫ ꯌꯦꯡꯉꯣ, ꯌꯦꯡꯉꯣ! ꯕꯦꯡ ꯀꯥꯏꯔꯦ꯫ ꯕꯦꯡꯅ ꯉꯥꯡꯕ ꯁꯤꯐꯥꯏꯁꯤꯡ ꯑꯃꯠꯇ ꯂꯩꯇꯦ ꯍꯥꯏꯗ꯭ꯔꯣ? ꯅꯪ ꯑꯗꯨꯛ ꯌꯥꯝꯕ ꯐꯤꯕꯝꯗꯨ ꯍꯨꯔꯥꯟꯂꯨꯕ꯭ꯔꯣ? ꯇꯥꯆꯧ, ꯍꯨꯔꯥꯟꯕ ꯅꯠꯇꯦꯅꯦ ꯃꯁꯦ! ꯇꯟꯖꯥ ꯍꯥꯏꯕꯗꯨꯅꯦ, ꯇꯟꯖꯥ! ꯁꯨꯕꯣꯜ! ꯂꯥꯏꯕꯛꯇ ꯑꯅꯤꯔꯛ ꯍꯟꯅ ꯄꯤꯔꯛꯀꯗꯕ ꯂꯟ ꯅꯠꯇꯦ, ꯈꯪꯉꯕ꯭ꯔꯣ? ꯌꯦꯡꯉꯣ, ꯍꯧꯖꯤꯛ ꯗꯨꯀꯥꯟ ꯃꯌꯥꯝ ꯊꯣꯡ ꯍꯥꯡꯉ ꯂꯩꯁꯤꯀꯣ꯫ ꯀꯩꯊꯦꯜꯁꯨ ꯀꯥꯏꯔꯦ꯫ ꯌꯦꯡꯉꯣ, ꯇꯨ, ꯇꯨ, ꯇꯨ꯫ ꯋꯥꯁꯤꯡ ꯃꯦꯆꯤꯟ ꯃꯌꯥꯝ ꯂꯩꯁꯟ ꯂꯩꯁꯤꯀꯣ꯫ ꯀꯣꯟ ꯌꯣꯟꯐꯝ, ꯂꯩꯀꯥ ꯒꯥꯔꯤ ꯌꯣꯟꯐꯝ, ꯐꯤꯔꯣꯟ ꯌꯣꯟꯐꯝ ꯄꯨꯂꯞ ꯍꯥꯡ ꯂꯩꯁꯤ ꯌꯦꯡꯉꯣ꯫ ꯇꯥꯆꯧ, ꯁꯤ ꯎꯗ꯭ꯔꯣ? ꯇꯥꯆꯧ, ꯆꯠꯂꯣ꯫ ꯄꯩꯁꯥꯁꯦ ꯄꯨꯔꯒꯅꯦ, ꯇꯥꯆꯧ, ꯆꯠꯂꯣ꯫ ꯑꯩ ꯄꯥꯞꯀꯤ ꯂꯟꯗꯨ ꯄꯥꯝꯗꯦ, ꯁꯨꯕꯣꯜ, ꯄꯥꯞꯀꯤ ꯂꯟ ꯄꯥꯝꯗꯦ꯫ ꯂꯛꯈꯤꯃꯤ ꯄꯥꯞ ꯆꯦꯟꯕ꯭ꯔꯣ? ꯁꯨꯕꯣꯜ! ꯂꯛꯈꯤꯃꯤ ꯃꯤꯔꯥꯏꯕꯁꯨ ꯄꯥꯞ ꯆꯦꯟꯕ꯭ꯔꯥ ꯀꯧꯔꯣꯏꯗ꯭ꯔꯣ? ꯇꯥꯆꯧ ꯄꯨꯟꯁꯤꯒꯤ ꯅꯨꯡꯉꯥꯏꯕ ꯐꯪꯂꯔꯣꯏ ꯍꯥꯏꯔꯤꯕ꯭ꯔꯥ, ꯇꯥꯆꯧ? ꯁꯨꯕꯣꯜ! ꯀꯥꯟꯗꯦ, ꯇꯥꯆꯧ꯫ ꯑꯩꯅ ꯍꯨꯔꯥꯜꯂꯤꯕ ꯁꯦꯟꯁꯦ ꯁꯤ ꯄꯨꯔ ꯌꯨꯝ ꯇꯥꯟ ꯆꯠꯂꯝꯃꯣ꯫ ꯀꯩꯅꯣ? ꯁꯤ ꯄꯨꯔ ꯆꯠꯂꯣ ꯃꯄꯥ꯫ ꯄꯨꯗꯣꯏꯁꯤ ꯀꯩꯅꯣ? ꯅꯅꯥꯎꯅꯦ, ꯑꯦꯀꯥ ꯒꯥꯔꯤ ꯑꯍꯟꯕ ꯔꯦꯂꯤ ꯑꯃꯈꯛꯇꯪ ꯂꯧꯔꯨꯈꯤꯒꯦ ꯇꯥꯆꯧ꯫ ꯃꯗꯨꯗꯅꯦ ꯏꯆꯤꯟ ꯏꯅꯥꯎ ꯇꯣꯡꯉꯒꯅꯦ, ꯇꯦꯛꯍꯧ ꯇꯦꯛꯍꯧ ꯇꯨꯝꯅꯕ ꯆꯠꯁꯦ꯫ ꯅꯠꯇꯦ, ꯁꯨꯕꯣꯟ꯫ ꯁꯦꯕ, ꯑꯩ ꯃꯤꯍꯨꯟꯒ ꯑꯃꯠꯇ ꯌꯥꯎꯗ꯭ꯔꯦ, ꯅꯪ ꯇꯧꯔꯤꯁꯦ ꯀꯩꯅꯣ? ꯀꯩꯗꯧꯕꯩꯅꯣ ꯌꯥꯎꯗ꯭ꯔꯤꯗꯣ, ꯇꯥꯆꯧ? ꯑꯩ ꯀꯤꯕꯅ ꯃꯤꯍꯨꯟ ꯑꯃ ꯌꯥꯎꯗ꯭ꯔꯦ꯫ ꯇꯥꯆꯧ, ꯀꯤꯒꯅꯨ, ꯇꯥꯆꯧ, ꯀꯤꯒꯅꯨ꯫ ꯇꯥꯆꯧ, ꯇꯁꯦꯡꯅ ꯀꯤꯔꯕ꯭ꯔꯣ? ꯑꯩ ꯌꯥꯝ ꯀꯤ, ꯁꯨꯕꯣꯟ꯫ ꯀꯤꯒꯅꯨ, ꯇꯥꯆꯧ꯫ ꯑꯩ ꯌꯥꯝ ꯀꯤ, ꯁꯨꯕꯣꯟ꯫ ꯄꯩꯁꯥꯁꯨꯅꯦ, ꯕꯣꯔꯥ ꯈꯥꯎ ꯄꯤꯛ ꯄꯤꯛ ꯊꯟ ꯑꯅꯤ ꯂꯩꯍꯧꯔꯦ꯫ ꯃꯗꯨꯗꯅꯦ, ꯏꯆꯤꯟ ꯏꯅꯥꯎ ꯄꯨꯂꯞ ꯑꯦꯀꯥ ꯒꯥꯔꯤ ꯍꯥꯞꯄꯦꯗꯅ, ꯌꯨꯝ ꯌꯧꯅꯕ ꯆꯠꯁꯦ꯫ ꯅꯠꯇꯦ, ꯅꯠꯇꯦ, ꯁꯨꯕꯣꯟ, ꯁꯨꯕꯣꯟ꯫ ꯑꯩ ꯌꯥꯝ ꯀꯤ, ꯁꯨꯕꯣꯟ꯫ ꯑꯩ ꯆꯠꯄ ꯉꯝꯃꯣꯏ, ꯁꯨꯕꯣꯟ꯫ ꯇꯥꯆꯧ ꯀꯤꯔꯦ? ꯑꯩ ꯁꯤ ꯄꯥꯏꯕ ꯉꯝꯃꯣꯏ, ꯁꯨꯕꯣꯟ꯫ ꯊꯥꯡ ꯄꯥꯏ꯫ ꯊꯥꯡ ꯄꯥꯏꯕ ꯉꯝꯃꯣꯏ꯫ ꯊꯥꯡ ꯄꯥꯏ, ꯁꯨꯕꯣꯟ꯫ ꯊꯥꯡ ꯄꯥꯏꯕ ꯉꯝꯃꯣꯏ, ꯁꯨꯕꯣꯟ꯫ ꯊꯥꯡ ꯄꯥꯏꯌꯣꯕ꯫ ꯀꯩꯅꯣ ꯅꯪ ꯇꯧꯔꯤꯁꯤꯕꯣ? ꯊꯦꯡꯅ ꯊꯦꯡꯅꯕ ꯌꯥꯟꯊꯠꯂꯣ꯫ ꯍꯥ? ꯀꯛꯊꯠꯂꯝꯃꯣ ꯍꯦꯛꯇ꯫ ꯅꯅꯥꯎ ꯁꯨꯕꯣꯟ ꯂꯩꯔꯤ, ꯇꯥꯆꯧ, ꯀꯔꯤꯝꯇ ꯀꯤꯒꯅꯨ꯫ ꯅꯠꯇꯦ꯫ ꯑꯩ ꯂꯩꯔꯤ꯫ ꯂꯝꯕꯤꯗ ꯅꯪ ꯂꯥꯛꯇ꯭ꯔꯤꯉꯩ ꯃꯤꯅ ꯐꯥꯔ ꯑꯩꯉꯣꯟꯗ ꯌꯥꯟꯊꯠꯈ꯭ꯔꯗꯤ ꯀꯃꯥꯏꯅ ꯇꯧꯅꯤ? ꯇꯥꯆꯧ ꯆꯠꯇ꯭ꯔꯤ ꯐꯥꯎꯅꯦ ꯑꯩ ꯁ꯭ꯋꯥꯏ ꯄꯥꯛꯊꯔ ꯌꯦꯡꯒꯦ꯫ ꯍꯥ? ꯑꯩ ꯂꯩ꯫ ꯂꯝꯕꯤ, ꯁꯦ, ꯁꯦ, ꯁꯦ꯫ ꯑꯩ ꯀꯤꯕꯅ ꯃꯥꯡꯉꯦ꯫ ꯂꯝꯕꯤ ꯁꯣꯝꯗꯅꯦ꯫ ꯁꯤ ꯃꯌꯥꯝ ꯆꯠꯂꯣ, ꯄꯥꯛꯊꯔ ꯆꯠꯂꯣ꯫ ꯅꯪ ꯌꯥꯝ ꯊꯨ ꯂꯥꯛꯑꯣ꯫ ꯌꯥꯝ ꯊꯨ ꯂꯥꯛꯀꯅꯤ, ꯇꯥꯆꯧ꯫ ꯑꯦꯀꯥ ꯒꯥꯔꯤ ꯑꯍꯟꯕ ꯑꯃꯈꯛꯇꯅꯦ ꯑꯩ ꯂꯧꯔꯛꯀꯗꯕꯁꯦ꯫ ꯅꯪ ꯌꯥꯝ ꯊꯨ ꯂꯥꯛꯎꯀꯣ꯫ ꯂꯥꯛꯀꯦ, ꯇꯥꯆꯧ꯫ ꯑꯩꯈꯣꯏ ꯇꯥꯆꯧꯁꯤ ꯂꯥꯏꯔꯤꯛ ꯍꯩꯕꯅꯤꯅ ꯁꯦꯟꯒꯤ ꯀꯥꯟꯅꯕꯗꯤ ꯈꯪꯉꯤꯅꯦꯁꯦ꯫ ꯑꯦꯀꯥ ꯒꯥꯔꯤ ꯌꯣꯟꯕ ꯗꯨꯀꯥꯟ ꯑꯃ ꯆꯪꯉꯒꯦ ꯑꯩ ꯍꯧꯖꯤꯛ꯫ ꯀꯗꯥꯏꯗꯅꯣ ꯑꯩꯅ ꯃꯥꯕꯨ ꯊꯤꯔꯨꯒꯗꯣꯏꯁꯤꯕꯣ? ꯀꯗꯥꯏ ꯇꯥꯅ ꯆꯠꯈ꯭ꯔꯤꯅꯣꯁꯨ ꯈꯪꯗꯦ ꯃꯁꯤꯕꯨ ꯅꯨꯄꯥꯁꯤꯕꯣ꯫ ꯅꯣꯡ ꯍꯦꯛ ꯉꯥꯟꯕ ꯅꯨꯃꯤꯠ ꯇꯥꯐꯥꯎꯁꯤ ꯃꯥꯒꯤ ꯀꯣꯏꯕꯒꯤ ꯁꯔꯨꯛꯁꯤ ꯃꯥꯒꯤ ꯑꯣꯏ ꯂꯩꯔꯦꯕꯁꯦ꯫ ꯌꯨꯝꯁꯤꯗ ꯕꯥꯖꯤꯁꯨ ꯕꯣꯝꯅ ꯆꯣꯞꯄꯗꯒꯤ ꯐꯝꯁꯤꯟꯅꯗꯨꯅ ꯂꯩꯔꯦ ꯍꯥꯏꯕꯁꯤ ꯃꯥꯁꯨ ꯈꯪꯉꯤ ꯄꯣꯠꯅꯦꯕꯁꯦ꯫ ꯅꯣꯡ ꯍꯦꯛ ꯉꯥꯟꯕ ꯅꯨꯃꯤꯠ ꯇꯥꯐꯥꯎꯁꯤ ꯀꯣꯏꯕꯒꯤ ꯁꯔꯨꯛꯅ ꯃꯥꯒꯤ ꯁꯨꯝ ꯑꯣꯏ ꯂꯩꯕ꯫ ꯀꯅꯥ ꯊꯥꯔꯒꯅꯣ ꯑꯩꯅ ꯃꯥꯕꯨ ꯊꯤꯔꯨꯒꯗꯣꯏꯁꯤꯕꯣ? ꯏꯇꯩ ꯁꯨꯕꯣꯟ ꯃꯆꯤꯟ ꯃꯅꯥꯎꯗꯤ ꯁꯤꯡꯖꯃꯩꯗ ꯍꯤꯡꯒꯣꯜ ꯂꯩꯗꯨꯅ ꯅꯨꯡꯉꯥꯏꯅ ꯂꯩꯈ꯭ꯔꯦ ꯍꯥꯏꯅꯁꯨ ꯄꯥꯎꯁꯨ ꯇꯥꯏ꯫ ꯑꯩꯈꯣꯏ ꯕꯥꯖꯤꯅ ꯃꯈꯣꯏꯒꯤꯗꯃꯛꯇ ꯋꯥꯈꯤꯕꯗꯣ ꯃꯈꯣꯏꯗꯤ ꯀꯥꯎꯈ꯭ꯔ ꯃꯥꯜꯂꯦ꯫ ꯑꯩꯈꯣꯏ ꯕꯥꯖꯤꯒꯤ ꯃꯆꯥ ꯑꯣꯏꯔꯝꯃꯕꯗꯤ ꯉꯁꯤ ꯑꯩꯅ ꯋꯥꯔꯤꯕꯁꯤ ꯋꯥꯔꯣꯏꯗꯕꯅꯤꯀꯣ꯫ ꯆꯤꯊꯤ ꯑꯅꯤ ꯆꯪꯉꯗꯅ꯫ ꯀꯩꯗꯧꯔꯦ? ꯃꯄꯥꯟꯁꯤꯗ ꯁꯨꯛꯊꯔ ꯂꯩꯗꯨꯕꯣ? ꯀꯩꯗꯧꯔꯒꯦ? ꯁꯣꯛꯄꯤꯔꯛꯀꯅꯨ ꯑꯃꯠꯇ꯫ ꯑꯣ, ꯑꯩꯅ ꯉꯁꯤ ꯈꯔ ꯊꯦꯡꯅ ꯍꯜꯂꯛꯄꯁꯤꯗ ꯁꯥꯎꯔꯤꯕ ꯀꯥꯏꯗꯨꯔꯣ? ꯉꯥꯏꯍꯥꯛꯇꯅꯤ ꯍꯥꯏꯔꯒ ꯀꯔꯤꯒꯤꯅꯣ ꯑꯁꯨꯛ ꯌꯥꯝꯅ ꯊꯦꯡꯉꯛꯏꯕꯁꯤꯕꯣ? ꯍꯦꯛ ꯍꯜꯂꯛꯄ ꯌꯥꯗꯅ ꯇꯧꯔꯤꯕꯅꯤ꯫ ꯁꯤꯅ ꯑꯣꯏꯇꯥꯏꯗꯅ ꯑꯍꯜ ꯂꯃꯟꯁꯤꯡꯅ ꯅꯨꯄꯤ ꯊꯤꯔꯨꯅꯨ, ꯅꯨꯄꯤ ꯊꯤꯔꯒ ꯋꯥꯕꯅꯦ ꯍꯥꯏꯕꯗꯣ ꯑꯣꯟꯊꯣꯛꯅ ꯆꯨꯝꯈ꯭ꯔꯦ꯫ ꯁꯩꯇ ꯑꯣꯏꯕ ꯄꯥꯈꯪ ꯑꯣꯏꯔꯤꯉꯩ ꯄꯨꯟꯁꯤ ꯀꯥꯏꯗꯣ ꯅꯨꯡꯉꯥꯏꯈ꯭ꯔꯕꯅꯤꯗ꯫ ꯅꯨꯄꯤ ꯊꯤꯔꯝꯗ꯭ꯔꯁꯨ ꯐꯒꯗꯕ꯫ ꯉꯥꯏꯈꯣ, ꯉꯥꯏꯈꯣ꯫ ꯅꯪꯅ ꯋꯥꯔꯤꯗꯣ ꯀꯔꯤꯗ ꯋꯥꯔꯤꯅꯣ ꯑꯝꯇ ꯍꯥꯏꯔꯛꯎꯁꯦ꯫ ꯅꯪꯅ ꯋꯥꯔꯤꯗꯣ ꯀꯔꯤꯗ ꯋꯥꯔꯤꯅꯣ ꯑꯝꯇ ꯍꯥꯏꯔꯛꯑꯣꯕ ꯁꯤ꯫ ꯅꯪꯅ ꯋꯥꯔꯤꯗꯣ ꯀꯔꯤꯗ ꯋꯥꯔꯤꯅꯣ ꯍꯥꯏꯔꯛꯑꯣ ꯍꯥꯏꯕꯅꯦ꯫ ꯅꯪꯅ ꯋꯥꯔꯤꯗꯣ ꯑꯝꯇ ꯍꯥꯏꯔꯛꯑꯣꯕ꯫ ꯅꯣꯏ ꯉꯥꯃꯤ ꯅꯨꯃꯤꯠ ꯇꯥꯕꯁꯦ ꯀꯣꯏꯕꯩ ꯁꯔꯨꯛꯅ ꯃꯥꯒꯤ ꯑꯣꯏ ꯂꯩꯔꯦ꯫ ꯌꯨꯝꯁꯤꯗ ꯄꯥꯟꯖꯤꯁꯦ ꯁꯣꯛꯇꯨꯅ ꯂꯩꯔꯦꯕꯁꯤ ꯃꯥꯁꯨ ꯈꯪꯉꯤ ꯄꯣꯠꯅꯦꯕ ꯁꯤ꯫ ꯁꯨꯝ ꯁꯥꯎꯅꯤꯡꯉꯛꯀꯗꯣꯔꯦ ꯑꯩ꯫ ꯑꯁꯦꯡꯕꯩ ꯀꯞꯄꯤꯅꯦ꯫ ꯁꯣꯛꯄꯤꯔꯛꯀꯅꯨ꯫ ꯄꯥꯏꯌꯣꯕ ꯁꯦ꯫ ꯑꯝꯇ ꯄꯥꯏꯕꯤꯔꯛꯀꯅꯨ꯫ ꯁꯣꯛꯄꯤꯔꯛꯀꯅꯨ ꯍꯥꯏꯕꯅꯦꯕ ꯁꯦ꯫ ꯀꯨꯝꯕꯤꯅ ꯃꯇꯝ ꯍꯣꯔꯤꯕꯣꯟ ꯌꯥꯎꯁꯪ ꯁꯥꯕꯤꯒꯤ ꯈꯨꯠꯇ ꯁꯥꯅꯧꯒꯤ ꯈꯨꯠꯇ ꯀꯟꯅꯗ ꯀꯟꯅ ꯇꯥꯍꯦ꯫ ꯏꯉꯥꯎ ꯏꯉꯥꯎꯁꯤꯟꯅꯔꯗꯅ꯫ ꯅꯪꯕꯨ ꯅꯨꯡꯁꯤꯗꯅ ꯐꯥꯒꯤ ꯇꯧꯕꯅꯦ꯫ ꯑꯇꯩ ꯂꯥꯏꯔꯤ, ꯉꯁꯤꯁꯤꯕꯨ ꯀꯔꯤ ꯏꯟꯖꯥꯡ ꯊꯣꯡꯒꯦ? ꯆꯥꯛ ꯂꯥꯝꯃꯝꯃꯅꯤꯅꯦ꯫ ꯍꯣꯏ꯫ ꯅꯪꯅ ꯄꯥꯝꯖꯕ ꯍꯋꯥꯏꯖꯥꯔ ꯆꯒꯦꯝ ꯄꯣꯝꯕꯅꯦ꯫ ꯍꯥ? ꯑꯩꯅ ꯄꯥꯝꯖꯕ ꯍꯤꯟꯖꯥꯡꯗꯨ ꯊꯣꯡꯉꯦꯕ? ꯌꯣꯡꯆꯥꯛ ꯁꯤꯡꯖꯨꯁꯨ ꯌꯥꯎꯔꯤꯕꯅꯦ꯫ ꯀꯔꯤ? ꯌꯣꯡꯆꯥꯛ ꯁꯤꯡꯖꯨꯁꯨ? ꯍꯣꯏ꯫ ꯑꯁ! ꯆꯥꯛꯁꯤ ꯈꯪꯂꯥꯝ ꯍꯦꯛ ꯂꯥꯝꯃꯤꯗ꯫ ꯀꯥꯟꯅꯗꯦ, ꯑꯩ ꯆꯥꯏꯊꯔꯨꯒꯦꯀꯣ꯫ ꯈꯤꯇꯪ ꯊꯨꯕꯤꯔꯛꯑꯣ, ꯑꯩ ꯊꯥꯡꯗꯣꯛꯆꯔꯝꯃꯒꯦ꯫ ꯋꯥꯔꯤꯁꯨ ꯑꯃꯠꯇꯁꯨ ꯇꯥꯍꯜꯂꯛꯇꯕ, ꯀꯗꯥꯏꯗ ꯂꯩ ꯍꯥꯏꯕꯁꯨ ꯄꯥꯎ ꯑꯃꯠꯇꯁꯨ ꯈꯪꯍꯜꯂꯛꯇꯕ꯫ ꯏꯇꯥ, ꯄꯥꯕꯨꯡꯒ ꯏꯃꯥ ꯏꯕꯦꯝꯃꯒꯗꯤ ꯀꯝꯗꯧꯔꯤ ꯏꯇꯥ? ꯍꯥꯏꯌꯨ ꯏꯇꯥ, ꯄꯥꯕꯨꯡꯒ ꯏꯃꯥ ꯏꯕꯦꯝꯃꯒ ꯀꯝꯗꯧꯔꯤꯒꯦ ꯏꯇꯥ? ꯏꯃꯥ ꯂꯩꯈꯤꯗ꯭ꯔꯦ꯫ ꯏꯃꯥꯒꯤ ꯐꯤ ꯄꯨꯗꯨꯅ ꯑꯩ ꯄꯥꯕꯨꯡꯒ ꯁ꯭ꯔꯤꯔꯥꯝ ꯅꯕꯗꯤꯞ ꯌꯧꯔꯨꯔꯦ꯫ ꯏꯇꯥ, ꯑꯩ ꯅꯪꯒ ꯇꯥꯃꯣ ꯂꯦꯝꯖꯥꯎꯒꯗ ꯋꯥ ꯑꯃꯇ ꯇꯥꯟꯅꯒꯦ ꯍꯥꯏꯗꯨꯅ꯫ ꯑꯁꯨꯛ ꯀꯨꯏꯕ ꯃꯇꯝꯁꯦ ꯅꯪꯕꯨ ꯎꯕ ꯐꯪꯉꯔꯣꯏꯗ꯭ꯔꯥ ꯍꯥꯏꯗꯨꯅ ꯑꯩ ꯀꯌꯥꯗ ꯋꯥꯈꯤꯕ ꯏꯇꯥ꯫ ꯑꯗꯨꯕꯨ ꯉꯁꯤꯗꯤ ꯎꯅꯔꯦꯗꯅ ꯏꯇꯥ꯫ ꯍꯦ ꯂꯥꯟ! ꯀꯔꯤ ꯇꯧꯕꯒꯤ ꯇꯧꯔꯤꯅꯣ ꯁꯅꯥ ꯂꯩꯕꯥꯛ ꯃꯅꯤꯄꯨꯔ ꯑꯁꯤꯗ? ꯏꯇꯥ, ꯑꯩꯒꯤꯁꯤ ꯏꯃꯥ ꯂꯩꯈꯤꯗ꯭ꯔꯦ꯫ ꯏꯃꯥ ꯂꯩꯈꯤꯗ꯭ꯔꯦ ꯍꯥꯏꯕ ꯏꯇꯥ? ꯃꯁꯤꯅ ꯕꯣꯝꯅ ꯁꯣꯛꯄꯗꯒꯤ ꯐꯝꯆꯦꯟꯅꯗꯨꯅ ꯂꯩꯔꯤ ꯏꯇꯥ꯫ ꯄꯨꯝꯅꯃꯛꯁꯤꯕꯨ ꯑꯩꯈꯣꯏꯅ ꯏꯁꯣꯔꯒꯤ ꯂꯤꯂꯥꯅꯤ ꯍꯥꯏꯔꯒ ꯇꯨꯃꯤꯟꯅ ꯈꯥꯡꯗ ꯂꯩꯔꯗ꯭ꯔꯣ? ꯀꯅꯥꯗꯅꯣ, ꯀꯅꯥꯗꯅꯣ ꯑꯩꯈꯣꯏꯅ ꯇꯥꯟꯅꯗꯣꯏꯁꯤꯕꯨ? ꯀꯅꯥꯗꯅꯣ? ꯑꯩꯒꯤ ꯋꯥꯔꯤꯁꯤꯕꯨ꯫ ꯍꯥꯏꯌꯨ ꯏꯇꯥ, ꯅꯪ ꯀꯔꯝꯕ ꯋꯥꯔꯤꯅꯣ? ꯍꯥꯏꯌꯨ ꯏꯇꯥ꯫ ꯏꯃꯥꯅ ꯍꯤꯡꯂꯤꯉꯩꯗ ꯍꯥꯏꯕꯤꯔꯝꯕ ꯋꯥꯐꯝꯒꯤ ꯃꯇꯨꯡ ꯏꯟꯅ ꯍꯧꯖꯤꯛꯇꯤ ꯄꯥꯕꯨꯡꯅꯁꯨ ꯑꯩꯅ ꯄꯥꯝꯖꯕ ꯄꯨꯟꯁꯤꯗ ꯍꯤꯡꯅꯅꯕ ꯑꯌꯥꯕ ꯄꯤꯕꯤꯔꯦ꯫ ꯑꯩ ꯅꯨꯡꯉꯥꯏꯕ ꯄꯥꯎ ꯑꯁꯤ ꯇꯝꯒꯦ ꯍꯥꯏꯗꯨꯅ ꯂꯥꯛꯄꯅꯤ꯫ ꯀꯔꯝꯕ ꯄꯥꯎ? ꯇꯥꯗ, ꯑꯩꯕꯨ ꯃꯥꯒ ꯑꯃꯨꯛꯇ ꯎꯅꯍꯟꯕꯤꯌꯨ꯫ ꯉꯁꯤ ꯐꯥꯎꯕꯗ ꯔꯥꯁꯦꯁꯣꯔꯤꯅ ꯊꯃꯣꯏ ꯑꯅꯤ ꯂꯣꯡꯗꯅ ꯍꯤꯡꯂꯤ ꯍꯥꯏꯕꯁꯦ ꯃꯥꯒꯤ ꯃꯐꯝꯗ ꯈꯪꯍꯟꯖꯒꯦ꯫ ꯇꯥꯗ, ꯑꯩꯕꯨ ꯃꯥꯒ ꯑꯃꯨꯛꯇ ꯎꯅꯍꯟꯕꯤꯌꯨ꯫ ꯀꯩꯅꯣ ꯑꯩꯈꯣꯏꯅ ꯍꯧꯖꯤꯛ ꯇꯝꯒꯗꯧꯔꯤꯕꯁꯤꯕꯣ? ꯇꯥ ꯊꯅꯤꯜ! ꯏꯇꯥꯅ ꯅꯪꯕꯨ ꯊꯤꯔꯛꯂꯦ, ꯑꯩꯈꯣꯏꯕꯨ ꯀꯔꯤ ꯍꯥꯏꯅ ꯈꯨꯝꯃꯨ ꯍꯥꯏꯕꯅꯣ, ꯇꯥ ꯊꯅꯤꯜ? ꯃꯥꯕꯨ ꯀꯩꯗꯧꯔꯕꯒꯦ? ꯑꯁꯦꯡꯕ ꯑꯩꯉꯣꯟꯗ ꯑꯃꯨꯛ ꯍꯥꯏꯕꯤꯌꯨ, ꯏꯇꯥ꯫ ꯔꯥꯁꯦꯁꯣꯔꯤ꯫ ꯃꯥꯕꯨ ꯀꯩꯗꯧꯔꯕꯒꯦ? ꯅꯍꯥꯛꯀ ꯏꯇꯥꯎꯒ ꯍꯟꯗꯛꯀꯤ ꯃꯄꯣꯛꯁꯤꯃꯒꯤꯗꯤ ꯑꯩ ꯑꯃꯨꯛ ꯍꯟꯅ ꯎꯅꯕ ꯉꯝꯂꯣꯏ, ꯔꯥꯁꯦꯁꯣꯔꯤ꯫ ꯅꯪ ꯏꯕꯨꯡꯕꯨ ꯋꯥꯔꯧꯒꯅꯨ, ꯔꯥꯁꯦꯁꯣꯔꯤ꯫ ꯑꯩꯒꯤ ꯁꯤꯡꯅꯕꯁꯦ ꯑꯃꯨꯛꯇ ꯀꯣꯛꯍꯟꯕꯤꯌꯨ, ꯇꯥꯗ꯫ ꯑꯁꯦꯡꯕꯗꯣ ꯑꯃꯨꯛꯇ ꯍꯥꯏꯕꯤꯌꯨ, ꯀꯩꯗꯧꯕꯒꯦ, ꯇꯥꯗ? ꯇꯥ ꯊꯅꯤꯜꯗꯣ ꯑꯩꯈꯣꯏꯅ ꯁꯤꯜꯂꯒ ꯅꯍꯥꯛꯄꯨ ꯎꯅꯕ ꯉꯝꯃꯔꯣꯏ꯫ ꯏꯇꯥ꯫ ꯅꯍꯥꯛꯄꯨ ꯋꯥꯔꯧꯕ ꯔꯥꯁꯦꯁꯣꯔꯤ꯫ ꯑꯩꯒꯤ ꯂꯥꯛꯇꯅꯕ ꯁꯔꯨꯛꯇꯤ ꯀꯣꯛꯍꯟꯕꯤꯌꯨ, ꯀꯩꯗꯧꯕꯒꯦ ꯏꯇꯥ? ꯔꯥꯁꯦꯁꯣꯔꯤ꯫ ꯄ꯭ꯔꯇꯥꯞꯁꯦ꯫ ꯅꯍꯥꯛꯀ ꯎꯅꯒꯅꯤ ꯍꯥꯏꯕꯒꯤ ꯅꯨꯡꯉꯥꯏꯕ ꯑꯁꯥꯗ ꯊꯣꯛꯆꯔꯛꯄ ꯑꯩꯒꯤ ꯏꯇꯥꯎꯗꯣ, ꯀꯩꯗꯧꯔꯕ ꯇꯥꯗ? ꯑꯩꯒꯤ ꯏꯇꯥꯎꯗꯣ ꯖꯄꯥꯟꯒꯤ ꯕꯣꯝ ꯊꯥꯕꯗ꯫ ꯅꯠꯇꯦ! ꯅꯠꯇꯦ! ꯍꯦ ꯚꯒꯋꯥꯟ! ꯄꯨꯝꯅꯃꯛꯁꯤꯕꯨ ꯅꯪꯒꯤ ꯀꯔꯤ ꯂꯤꯂꯥꯅꯣ? ꯅꯍꯥꯛꯀꯤ ꯅꯈꯣꯡ ꯊꯝꯕꯥꯜꯗ ꯇꯣꯜꯂꯕꯤ ꯅꯅꯥꯏ ꯔꯥꯁꯦꯁꯣꯔꯤꯅ ꯅꯤꯖꯈꯤꯕ ꯄ꯭ꯔꯂꯣꯏꯒꯤ ꯑꯈꯥꯡ ꯑꯔꯥꯎꯗꯤ ꯅꯨꯡꯁꯤꯕ ꯃꯍꯥꯛꯀ ꯀꯥꯏꯅꯅꯕ ꯅꯠꯇꯦꯅꯦ, ꯚꯒꯋꯥꯟ꯫ ꯃꯍꯥꯛꯄꯨ ꯂꯧꯁꯤꯟꯕꯤꯔꯒ ꯇꯣꯜꯂꯕꯤ ꯅꯅꯥꯏꯅ ꯍꯧꯗꯣꯛꯄꯤꯔꯒ ꯊꯝꯕꯤꯔꯝꯂꯤꯕ ꯀꯔꯤꯒꯤꯅꯣ? ꯂꯥꯟ ꯍꯥꯏꯕꯁꯤꯒꯤ ꯃꯩꯈꯨ, ꯂꯥꯟꯒꯤ ꯃꯩꯈꯨ ꯂꯣꯏꯈ꯭ꯔꯕꯁꯨ ꯑꯋꯥꯕꯒꯤ ꯃꯩꯆꯥꯛ ꯑꯁꯤꯗꯤ ꯀꯔꯤꯒꯤ ꯂꯣꯏꯁꯤꯟꯕꯤꯔꯝꯗꯕꯒꯦ? ꯍꯥꯏꯕꯤꯌꯨ ꯏꯇꯥ꯫ ꯂꯥꯟꯒꯤ ꯃꯩꯈꯨ ꯂꯣꯏꯈ꯭ꯔꯕꯁꯨ ꯑꯋꯥꯕꯒꯤ ꯃꯩꯆꯥꯛ ꯑꯁꯤꯗꯤ ꯀꯔꯤꯒꯤ ꯂꯣꯏꯁꯤꯟꯕꯤꯔꯝꯗꯕꯒꯦ? ꯂꯥꯟ ꯍꯥꯏꯕꯁꯤꯒꯤ ꯃꯇꯨꯡꯗ, ꯂꯥꯟ ꯍꯥꯏꯕꯁꯤꯒꯤ ꯃꯇꯨꯡꯗ ꯂꯣꯏꯁꯤꯟꯕ ꯅꯥꯏꯔꯔꯣꯏꯗꯕ ꯃꯤꯀꯞ ꯃꯤꯔꯥꯎꯈꯣꯜ ꯊꯝꯕꯤꯔꯝꯂꯤꯕꯁꯤꯕꯨ꯫ ꯇꯥꯊꯥꯅꯦ!